ꯈꯨꯔꯨꯝꯖꯔꯤ꯫ ISTVꯅ ꯁꯟꯗꯣꯛꯆꯔꯤꯕ ꯈꯨꯟꯅꯥꯏꯁꯤꯒꯤ ꯃꯅꯤ ꯍꯥꯏꯔꯤꯕ ꯊꯧꯔꯝ ꯑꯁꯤꯕꯨ ꯃꯤꯠꯌꯦꯡ ꯇꯥꯕꯤꯔꯤꯕ ꯄꯨꯝꯅꯃꯛꯄꯨ ꯑꯍꯥꯟꯕꯃꯛꯇꯗ ꯆꯧꯙꯨꯔꯤꯃꯌꯨꯝ ꯍꯔꯤꯀꯦꯟ ꯁꯔꯃꯅ ꯇꯔꯥꯝꯅ ꯑꯣꯛꯆꯔꯤ꯫ ꯉꯁꯤꯒꯤ ꯒꯦꯁ ꯑꯣꯏꯅ ꯄꯨꯗꯨꯅ ꯂꯥꯛꯆꯔꯤꯕ ꯃꯤꯁꯛ ꯑꯁꯤ mix martial arts, MMA fighter, ꯑꯩꯍꯥꯛꯅ ꯃꯤꯡ ꯑꯣꯏꯅ ꯄꯟꯗ꯭ꯔꯒꯁꯨ ꯃꯤꯌꯥꯝꯅ ꯍꯦꯟꯅ ꯁꯛ ꯈꯪꯕꯤꯔꯝꯂꯒꯅꯤ ꯍꯥꯏꯅ ꯈꯟꯖꯩ꯫ ꯑꯩꯈꯣꯏꯒꯤ ISTVꯒꯤ ꯁ꯭ꯇꯨꯗꯤꯑꯣꯗ ꯂꯦꯡꯁꯤꯟꯗꯨꯅ ꯂꯩꯕꯤꯔꯦ ꯃꯤꯛꯁ ꯃꯥꯔꯁꯦꯜ ꯑꯥꯔꯠꯀꯤ ꯐꯥꯏꯇꯔ ꯕꯝꯕꯝ ꯊꯧꯅꯥꯎꯖꯝ꯫ ꯕꯝꯕꯝ ꯊꯧꯅꯥꯎꯖꯝꯕꯨ ꯑꯍꯥꯟꯕꯗ ꯇꯔꯥꯝꯅ ꯑꯣꯛꯆꯔꯤ꯫ ꯕꯝꯕꯝ, ꯀꯝꯗꯧꯕꯤꯔꯤ? ꯅꯨꯡꯉꯥꯏꯕꯤꯔꯤꯕ? ꯑꯗꯨꯝ ꯅꯨꯡꯉꯥꯏꯔꯤ꯫ ꯑꯣꯀꯦ, ꯑꯣꯀꯦ꯫ ꯑꯍꯥꯟꯕ ꯑꯩꯈꯣꯏꯒꯤ ꯄ꯭ꯔꯣꯒ꯭ꯔꯥꯝꯁꯦ ꯍꯧꯗꯣꯛꯄꯒꯤ ꯃꯥꯡꯑꯣꯏꯅꯅ ꯑꯩꯈꯣꯏꯒꯤ ꯕꯝꯕꯝꯒꯤ ꯁꯥꯏꯠꯇꯒꯤ ꯁꯦꯜꯐ ꯏꯟꯇ꯭ꯔꯣ ꯃꯆꯥ ꯑꯃꯇꯪ ꯍꯥꯟꯅ ꯊꯝꯕꯤꯌꯨ꯫ ꯑꯩꯒꯤ ꯃꯤꯡ ꯊꯧꯅꯥꯎꯖꯝ ꯕꯝꯕꯝ, ꯑꯩꯒꯤ ꯕꯕꯥꯒꯤ ꯃꯤꯡꯅ ꯊꯧꯅꯥꯎꯖꯝ ꯕꯣꯏ, ꯑꯩꯒꯤ ꯃꯃꯥꯒꯤ ꯃꯤꯡꯅ ꯊꯧꯅꯥꯎꯖꯝ ꯏꯕꯦꯝꯆꯥ꯫ ꯑꯩꯒꯤ ꯏꯆꯤꯜ ꯏꯅꯥꯎ ꯑꯍꯨꯝ ꯁꯨꯏ꯫ ꯑꯩꯅ ꯑꯍꯟꯅꯤ꯫ ꯑꯩꯒꯤ ꯃꯈꯥꯗ ꯏꯅꯥꯎꯄꯥ ꯊꯧꯅꯥꯎꯖꯝ ꯕꯤꯀ꯭ꯔꯝꯖꯤꯠ ꯑꯃꯗꯤ ꯑꯗꯨꯒꯤ ꯃꯈꯥꯗ ꯏꯇꯣꯟꯇꯣꯟꯕꯤꯗ ꯊꯧꯅꯥꯎꯖꯝ ꯁꯣꯐꯤꯌꯥ꯫ ꯑꯣꯀꯦ꯫ ꯑꯩꯒꯤ ꯂꯩꯐꯝꯅ ꯇꯣꯞ ꯃꯈꯥ ꯂꯩꯀꯥꯏ꯫ ꯑꯣꯀꯦ, ꯑꯣꯀꯦ, ꯌꯥꯝ ꯅꯨꯡꯉꯥꯏꯖꯩ꯫ ꯕꯝꯕꯝ, ꯑꯍꯥꯟꯕꯁꯤꯗꯤ ꯑꯩꯈꯣꯏꯒꯤ ꯄꯔꯁꯅꯦꯜ ꯖꯔꯅꯤ ꯑꯗꯨꯒ ꯕꯦꯛꯒ꯭ꯔꯥꯎꯟꯒꯤ ꯃꯇꯥꯡꯗ ꯂꯥꯛꯆꯒꯦꯀꯣ꯫ ꯍꯣꯏ꯫ ꯑꯩꯈꯣꯏꯒꯤ ꯕꯝꯕꯝꯁꯤꯅ ꯀꯔꯤꯗꯒꯤ, ꯀꯔꯝꯅ, ꯀꯃꯥꯏꯅ ꯏꯟꯁꯄꯥꯌꯔ ꯇꯧꯔꯒ ꯑꯩꯈꯣꯏꯒꯤ MMAꯁꯤꯗ ꯆꯪꯉꯛꯈꯤꯕꯅꯣ ꯍꯥꯏꯕꯗꯣ ꯁꯤ ꯍꯥꯟꯅ ꯊꯝꯕꯤꯌꯨ꯫ MMAꯁꯦ ꯍꯥꯟꯅꯗꯒꯤ ꯑꯗꯨꯝ ꯄꯥꯝꯖꯩ꯫ ꯄꯥꯝꯖꯕꯁꯦ ꯀꯃꯥꯏꯅ ꯄꯥꯝꯖꯒꯦꯗ, ꯑꯩꯒꯤ ꯕꯕꯥꯁꯦ ꯊꯥꯡ ꯇꯥꯒꯤ ꯁꯥꯟꯅꯔꯣꯏ ꯑꯃꯅꯦ꯫ ꯑꯗꯣ ꯕꯕꯥ ꯂꯩꯔꯤꯉꯩꯗꯒꯤꯁꯨ ꯍꯧꯅ ꯑꯗꯨꯝ TVꯗ ꯀꯩꯗ ꯑꯗꯨꯝ ꯀꯩꯅꯣ ꯇꯧꯕꯗ ꯑꯗꯨꯝ ꯐꯨꯅꯕꯒꯤ ꯑꯗꯨꯝ ꯐꯤꯂꯝ ꯑꯗꯨꯝ ꯀꯥꯞꯄꯦ ꯍꯥꯏꯇꯥꯔꯦ꯫ ꯑꯩꯈꯣꯏ ꯕꯥ ꯑꯗꯨꯝ ꯌꯦꯡꯉꯦ꯫ ꯑꯗꯣ ꯑꯩꯈꯣꯏ ꯕꯥꯗꯣ ꯑꯐꯥꯎꯕ ꯑꯃꯗꯤ ꯑꯣꯏꯕ ꯉꯝꯈꯤꯗꯦ꯫ ꯑꯗꯣ ꯑꯩꯒꯤ ꯐꯥꯏꯠꯀ ꯊꯣꯛꯄꯁꯤꯗꯤ ꯕꯕꯥ ꯂꯩꯈꯤꯗ꯭ꯔꯕ ꯃꯇꯨꯡꯗ ꯁꯥꯟꯅꯔꯛꯄꯅꯦ꯫ ꯑꯗꯣ ꯇ꯭ꯔꯦꯅꯤꯡꯕꯨꯗꯤ ꯑꯗꯨꯝ ꯇꯧꯋꯦ, ꯑꯗꯨꯝ ꯇꯧꯔꯦ, ꯑꯗꯨꯃꯥꯏꯅ ꯕꯕꯥꯗꯒꯤ ꯂꯥꯛꯄꯅꯦ ꯍꯥꯏꯇꯥꯔꯦ꯫ ꯑꯣꯀꯦ, ꯑꯣꯀꯦ, ꯌꯥꯝ ꯅꯨꯡꯉꯥꯏꯖꯩ꯫ ꯑꯗꯨꯝ ꯊꯥꯏꯅꯗꯒꯤ ꯍꯧꯅ ꯑꯗꯨꯝ ꯄꯥꯝꯖꯔꯒ ꯂꯥꯛꯆꯕ꯫ ꯑꯣꯀꯦ, ꯌꯥꯝ ꯅꯨꯡꯉꯥꯏꯖꯩ꯫ ꯑꯗꯨꯒ ꯕꯝꯕꯝꯅ ꯑꯩꯈꯣꯏꯒꯤ MMA ꯃꯁꯥꯟꯅ ꯑꯁꯤꯗ ꯆꯪꯁꯤꯜꯂꯛꯄꯁꯤꯗ ꯑꯩꯈꯣꯏꯒꯤ ꯕꯝꯕꯝꯒꯤ ꯐꯦꯃꯤꯂꯤꯁꯤꯅ ꯀꯌꯥꯝ ꯌꯥꯝꯅ ꯁꯞꯄꯣꯔꯠ ꯇꯧꯕꯤꯔꯛꯏ ꯍꯧꯖꯤꯛ ꯐꯥꯎꯕꯗ? ꯁꯤꯁꯨ ꯊꯝꯕꯤꯌꯨ꯫ ꯑꯩꯅ ꯑꯍꯥꯟꯕ ꯆꯪꯉꯛꯄ ꯍꯧꯕꯗ ꯁꯞꯄꯣꯔꯠꯇꯤ ꯐꯪꯉꯛꯇꯦ, ꯑꯗꯣ ꯍꯧꯖꯤꯛꯀꯤ ꯑꯣꯏꯅꯗꯤ ꯍꯧꯖꯤꯛꯄꯨꯗꯤ ꯌꯥꯝ ꯐꯪꯉꯦ꯫ ꯍꯥꯏꯗꯤ ꯃꯇꯝꯗꯣ ꯍꯦꯛ ꯍꯧꯔꯛꯄꯗꯒꯤꯗꯤ ꯐꯪꯉꯛꯇꯦ꯫ ꯇꯁꯦꯡꯅ ꯁꯥꯟꯅꯕ ꯍꯥꯏꯁꯦ ꯁꯤꯒꯤ ꯏꯚꯦꯟꯁꯦ ꯈꯛꯇ ꯅꯠꯇꯅ ꯑꯇꯣꯞꯄ ꯏꯚꯦꯟꯗꯁꯨ, ꯑꯇꯣꯞꯄ ꯏꯚꯦꯟ ꯃꯌꯥꯝ ꯑꯃꯁꯨ ꯑꯩ ꯁꯥꯟꯅꯖꯔꯛꯑꯦ꯫ ꯑꯗꯨꯒ MMAꯁꯦ ꯁꯥꯟꯅꯅꯕ ꯍꯣꯠꯅꯕꯗ ꯑꯇꯣꯞꯄ ꯏꯚꯦꯟ ꯃꯌꯥꯝ ꯑꯃ ꯌꯥꯎꯖꯔꯛꯑꯦ꯫ ꯑꯗꯣ ꯁꯥꯟꯅꯕꯁꯤꯗꯗꯤ ꯑꯩꯈꯣꯏ ꯏꯃꯨꯡꯁꯦ ꯌꯥꯝ ꯅꯪꯕ ꯑꯣꯏꯕꯅꯤꯅ, ꯑꯩꯈꯣꯏꯒꯤ ꯃꯃꯥꯍꯣꯏꯒꯤ ꯀꯩꯅꯣꯒꯤ, ꯑꯩꯈꯣꯏ ꯑꯍꯟ, ꯑꯩꯈꯣꯏ ꯕꯨꯕꯣꯛꯍꯣꯏꯒꯤ ꯑꯍꯜ ꯂꯃꯟꯒꯤ ꯀꯩꯅꯣꯗꯗꯤ, ꯃꯤꯠꯌꯦꯡꯗꯗꯤ ꯂꯥꯏꯔꯤꯛ ꯇꯝꯃꯒ ꯊꯕꯛ ꯃꯆꯥ ꯑꯃ ꯇꯧꯔꯒ ꯏꯃꯨꯡꯁꯦ ꯅꯨꯡꯉꯥꯏꯅꯕ ꯑꯗꯨꯝꯕꯒꯤ ꯋꯥꯈꯜꯗ ꯑꯣꯏꯅ ꯆꯠꯄꯅꯤꯅ, ꯑꯗꯩ ꯁꯥꯟꯅꯕ ꯈꯣꯠꯅꯕꯗ ꯐꯖꯅ ꯁꯞꯄꯣꯔꯠꯇꯤ ꯇꯧꯕꯤꯔꯛꯇꯦ꯫ ꯑꯗꯣ ꯑꯗꯨꯝ ꯍꯥꯏꯇꯥꯔꯦ, ꯀ꯭ꯂꯥꯁꯀ ꯑꯗꯨꯝ ꯂꯩꯊꯣꯛꯑ ꯑꯗꯨꯝ ꯆꯠꯄ, ꯁꯥꯟꯅꯕ ꯆꯠꯄ, ꯑꯗꯨꯝ ꯑꯌꯥꯝꯕ ꯃꯇꯝꯗ ꯍꯥꯏꯇꯥꯔꯦ, ꯑꯗꯨꯝ ꯑꯩꯅ ꯉꯝꯅꯕ ꯑꯗꯨꯝ ꯅꯝ ꯅꯝꯗꯅ ꯌꯥꯝ ꯆꯠꯂꯤ ꯍꯥꯏꯇꯥꯔꯦ꯫ ꯍꯨꯔꯥꯜ ꯍꯨꯔꯥꯜꯂꯒ ꯑꯗꯨꯝ ꯆꯠꯂꯛꯄ, ꯁꯥꯟꯅꯕ ꯑꯗꯨꯝ ꯂꯣꯟ ꯂꯣꯟꯅ, ꯑꯗꯩ ꯁꯦꯅꯤꯌꯔ ꯃꯌꯨꯝꯗ ꯈꯔ ꯆꯠ, ꯇꯁꯦꯡꯅ ꯑꯩꯅ ꯄꯥꯝꯃꯤꯕ ꯂꯝꯕꯤꯗꯨꯗꯒꯤ ꯍꯦꯟꯅ ꯑꯇꯣꯞꯄ ꯍꯥꯏꯗꯦ ꯍꯥꯏ, ꯂꯥꯏꯔꯤꯛꯁꯨ ꯇꯝ, ꯁ꯭ꯀꯨꯜ ꯆꯠꯂꯒꯁꯨ ꯍꯥꯏꯇꯥꯔꯦ, ꯁ꯭ꯀꯨꯜꯗꯒꯤ ꯂꯩꯊꯣꯛꯑ ꯂꯩꯊꯣꯛꯑ ꯆꯠꯄꯅ ꯑꯅꯝꯕ ꯑꯣꯏ ꯍꯥꯏꯇꯥꯔꯦ꯫ ꯑꯗꯨꯃꯥꯏꯅ ꯍꯧꯖꯤꯛꯄꯨꯗꯤ ꯐꯦꯃꯤꯂꯤ ꯁꯞꯄꯣꯔꯠ ꯐꯖꯅ ꯇꯧꯕꯤꯔꯦ꯫ ꯑꯣꯀꯦ꯫ ꯕꯝꯕꯝꯅ ꯊꯋꯥꯏ ꯌꯥꯎꯖꯕꯗꯨꯅ ꯉꯁꯤ ꯁꯤꯒꯤ ꯐꯤꯕꯝꯁꯤꯗ ꯌꯧꯔꯛꯏꯅꯦꯕ꯫ ꯌꯥꯝ ꯅꯨꯡꯉꯥꯏꯖꯩ꯫ ꯏꯁꯥꯅ ꯑꯄꯥꯝꯕꯗꯨꯒꯤ ꯃꯇꯨꯡ ꯏꯟꯅ ꯆꯠꯂꯒꯗꯤ ꯑꯩꯈꯣꯏ ꯄꯨꯟꯁꯤꯗ ꯑꯗꯨꯝ ꯃꯥꯏ ꯄꯥꯛꯄ ꯍꯥꯏꯕꯁꯦ ꯃꯍꯧꯁꯥꯅꯤꯀꯣ, ꯕꯝꯕꯝ꯫ ꯃꯊꯪ ꯁꯨꯝ ꯑꯩꯈꯣꯏ ꯀꯣꯏꯁꯟ ꯂꯥꯛꯇ꯭ꯔꯤꯉꯩꯁꯤꯗ ꯑꯩꯈꯣꯏꯒꯤ ꯃꯁꯥꯟꯅ, ꯑꯩꯈꯣꯏꯒꯤ ꯕꯝꯕꯝꯅ ꯑꯩꯈꯣꯏꯒꯤ MMA ꯃꯁꯥꯟꯅ ꯑꯁꯤꯗ ꯁꯤꯒꯤ ꯁꯥꯡꯂꯕ ꯖꯔꯅꯤꯁꯤꯗ ꯆꯦꯂꯦꯟꯖꯦꯁ ꯃꯌꯥꯝ ꯑꯃꯗꯤ ꯊꯦꯡꯅꯕꯤꯔꯝꯒꯅꯤ ꯈꯟꯖꯩꯀꯣ꯫ ꯑꯩꯈꯣꯏꯒꯤ ꯃꯔꯛꯁꯤꯗ ꯇꯐꯦꯁ, ꯈ꯭ꯋꯥꯏꯗꯒꯤ ꯌꯥꯝꯅ ꯂꯨꯕ ꯆꯦꯂꯦꯟꯖꯦꯁ ꯑꯗꯨꯒꯤ ꯃꯇꯥꯡꯗꯁꯨ ꯁꯤꯌꯔ ꯇꯧꯕꯤꯌꯨ꯫ ꯌꯥꯝꯅ ꯋꯥꯏ ꯍꯥꯏ ꯖꯔꯅꯤꯁꯦ꯫ ꯑꯩꯅ ꯊꯦꯡꯅꯕꯗ ꯌꯥꯝ ꯋꯥꯕ ꯖꯔꯅꯤ ꯌꯥꯝ ꯌꯥꯎꯔꯦ꯫ ꯇꯁꯦꯡꯅ ꯍꯧꯕꯗꯒꯤ ꯍꯥꯏꯖꯔꯕꯗ MMAꯗꯤ ꯄꯥꯝꯖꯕ, ꯑꯗꯨꯒ ꯑꯩꯒꯤ ꯄꯨꯟꯁꯤꯗ ꯀꯅꯥꯗꯒꯤ ꯇꯧꯔꯒ ꯀꯅꯥꯅ ꯒꯥꯏꯗ ꯇꯧꯕꯤꯅꯤ, ꯁꯤꯃꯁꯨ ꯌꯥꯝꯅ ꯗꯔꯀꯥꯔ ꯑꯣꯏꯕ꯫ ꯑꯗꯩ ꯃꯔꯨꯑꯣꯏꯅ ꯑꯩ ꯂꯦꯡꯒ꯭ꯋꯦꯖ ꯄ꯭ꯔꯣꯕ꯭ꯂꯦꯝꯁꯨ ꯂꯩ꯫ ꯑꯩ ꯂꯣꯟ ꯍꯤꯟꯗꯤ, ꯏꯪꯂꯤꯁ ꯑꯃꯠꯇ ꯈꯪꯗꯦ꯫ ꯑꯗꯨꯃꯥꯏꯅ ꯑꯗꯨꯝꯕ ꯂꯣꯟꯁꯨ ꯄ꯭ꯔꯣꯕ꯭ꯂꯦꯝ ꯂꯩ꯫ ꯑꯗꯨꯒ ꯀꯗꯥꯏꯗ ꯁꯥꯟꯅꯔꯒ ꯑꯩ ꯀꯗꯥꯏ ꯌꯧꯕ ꯆꯠꯇꯣꯏꯅꯣ ꯍꯥꯏꯕꯁꯨ ꯑꯩ ꯈꯪꯖꯗꯦ꯫ ꯇꯁꯦꯡꯅ MMAꯁꯦ, ꯍꯣꯏ, MMAꯗꯤ ꯈꯪꯕ, ꯑꯗꯨꯒ MMA ꯍꯥꯏꯁꯦ, MMA ꯍꯥꯏꯁꯦ ꯑꯩ ꯐꯣꯟꯗ ꯀꯩꯗꯁꯨ ꯌꯦꯡꯉꯦ, ꯃꯤꯛꯁꯅꯦ, ꯏꯚꯦꯟ ꯂꯣꯏꯅꯃꯛ ꯃꯤꯛꯁꯅꯦ ꯍꯥꯏꯕꯗꯤ ꯑꯩ ꯈꯪꯖꯩ꯫ ꯑꯗꯣ ꯀꯗꯥꯏꯗ, ꯍꯣꯏ, ꯃꯅꯤꯄꯨꯔꯗ ꯁꯥꯟꯅꯕ ꯑꯃꯗꯤ ꯂꯩ, ꯑꯗꯣ ꯀꯗꯥꯏꯗ, ꯀꯅꯥꯒꯤ ꯃꯇꯦꯡ ꯂꯧꯔꯒ ꯁꯥꯟꯅꯕ ꯆꯪꯗꯣꯏꯅꯣ ꯍꯥꯏꯕꯁꯨ ꯈꯪꯖꯗꯕ꯫ ꯑꯗꯨꯅ ꯑꯗꯨꯝ ꯑꯗꯨꯗꯒꯤ ꯍꯧꯔꯦ ꯑꯩꯒꯤ ꯌꯥꯝꯅ ꯋꯥꯕ ꯇꯥꯏꯃꯤꯡ ꯍꯥꯏꯗ꯭ꯔꯥ, ꯑꯗꯨꯗꯒꯤ ꯍꯧꯔꯦ꯫ ꯑꯗꯣ ꯑꯋꯥꯕꯗꯤ ꯃꯌꯥꯝ ꯑꯃ ꯂꯩꯈ꯭ꯔꯦ꯫ ꯑꯗꯨꯝ ꯇ꯭ꯔꯦꯅꯤꯡꯒꯤ ꯃꯇꯥꯡꯗꯒꯤ ꯋꯥꯕ, ꯑꯗꯒꯤ ꯗꯥꯏꯠꯀꯤ ꯃꯇꯥꯡꯗ ꯇ꯭ꯔꯦꯅꯤꯡꯁꯦ ꯍꯧꯖꯤꯛꯇꯤ ꯃꯅꯤꯄꯨꯔꯗꯗꯤ, ꯃꯅꯤꯄꯨꯔꯗ ꯍꯧꯖꯤꯛ ꯑꯗꯨꯝ ꯆꯥꯎꯔꯥꯛꯄ ꯆꯠꯂꯤꯁꯦ 1500, 2000, 2500, ꯐ꯭ꯔꯤꯁꯦ ꯁꯨꯃꯥꯏꯅ ꯆꯠꯂꯦ꯫ ꯁꯤꯐꯧ ꯊꯤꯕ ꯉꯝꯃꯛꯇꯕꯒꯤ ꯑꯩꯉꯣꯟꯗ ꯌꯥꯝ ꯋꯥꯕ ꯄ꯭ꯔꯣꯕ꯭ꯂꯦꯝ ꯂꯩꯌꯦꯕ, ꯑꯗꯨꯝ ꯃꯌꯥꯝ ꯌꯥꯎꯋꯦ꯫ ꯑꯗꯒꯤ ꯐꯥꯏꯠ ꯀꯥꯔꯗꯀ ꯊꯣꯛꯑꯒ ꯐꯨꯅꯕ ꯆꯠꯄꯒꯤ ꯐ꯭ꯂꯥꯏꯠ ꯇꯤꯀꯦꯠ ꯀꯛꯅꯤꯡꯉꯥꯏ ꯂꯩꯇꯕꯒꯤ ꯆꯠꯍꯧꯗꯕ, ꯑꯗꯨꯒꯨꯝꯕ ꯃꯌꯥꯝꯁꯨ ꯌꯥꯎꯈ꯭ꯔꯦ꯫ ꯇꯁꯦꯡꯅ ꯑꯩꯅꯒ ꯇꯁꯦꯡꯅ ꯋꯥꯔꯜ ꯆꯦꯝꯄꯤꯌꯟꯁꯤꯞ ꯍꯟꯗꯛ ꯃꯃꯥꯡꯗ ꯔꯁꯤꯌꯥꯗꯒ ꯆꯠꯂꯝꯗꯥꯏꯗꯒ ꯑꯩꯅ ꯋꯥꯈꯤꯕ, ꯀꯀꯥ ꯔꯟꯖꯟ ꯍꯣꯏ, ISTV ꯀꯀꯥ ꯔꯟꯖꯟ ꯍꯣꯏ ꯇꯧꯔꯒ ꯃꯣꯏ ꯃꯌꯥꯝ ꯇꯧꯔꯒ ꯑꯩꯒꯤ ꯁꯞꯄꯣꯔꯠ ꯇꯧꯕꯤꯔꯒ, ꯑꯗꯩ ꯑꯇꯣꯞ ꯑꯇꯣꯞꯄ ꯃꯌꯥꯝꯅ ꯄꯩꯁꯥꯒ ꯈꯥꯏꯕꯤꯔꯒ ꯑꯩꯒꯤ ꯇꯧꯔꯒ ꯊꯥꯕꯤꯈꯤꯕ꯫ ꯑꯋꯥꯕꯗꯤ ꯑꯋꯥꯕ ꯉꯥꯛꯇꯅꯦ ꯍꯥꯏꯗꯤ, ꯅꯨꯡꯉꯥꯏꯕꯗꯒꯤ ꯅꯨꯡꯉꯥꯏꯕꯁꯦ ꯀꯩꯁꯨ ꯌꯥꯎꯗꯦ ꯍꯥꯏꯇꯥꯔꯦ, ꯑꯋꯥꯕ ꯉꯥꯛꯇꯅ ꯑꯣꯏ ꯍꯥꯏꯇꯥꯔꯦ꯫ ꯑꯗꯨꯒꯨꯝꯕ꯫ ꯑꯗꯨ ꯀꯃꯥꯏꯅ ꯍꯦꯟꯗꯜ ꯇꯧꯈꯤ ꯑꯗꯨꯁꯨ? ꯑꯗꯨꯝ ꯍꯦꯟꯗꯜ ꯇꯧꯕꯁꯦ ꯑꯗꯨꯝ ꯑꯩ ꯍꯥꯟꯅꯗꯒꯤ ꯍꯧꯅ ꯑꯅꯝ ꯌꯥꯝ ꯀꯜꯂꯦ ꯍꯥꯏꯇꯥꯔꯦ꯫ ꯑꯩꯅ ꯐꯪꯒꯦ ꯈꯜꯂꯤꯕ ꯄꯣꯠꯁꯦ ꯃꯇꯝ ꯆꯪꯉꯁꯨ ꯆꯪꯅ ꯑꯗꯨꯝ ꯑꯩ ꯇꯥꯟꯅꯕꯗꯤ ꯌꯥꯝ ꯀꯜꯂꯦ ꯍꯥꯏꯇꯥꯔꯦ꯫ ꯏꯁꯥꯅ ꯑꯣꯏꯅ ꯍꯣꯠꯅꯖꯕ ꯍꯥꯏꯇꯥꯔꯦ꯫ ꯑꯗ ꯍꯟꯖꯟ ꯍꯟꯖꯟ ꯃꯥꯏꯊꯤꯔꯁꯨ ꯑꯩꯒꯤ ꯋꯥꯈꯜꯗ ꯑꯩꯒꯤ ꯀꯟꯁꯦꯞ ꯑꯃ ꯂꯩ, ꯍꯥꯏꯗꯤ 10ꯔꯛ ꯃꯥꯏꯊꯤꯔꯁꯨ 11 ꯁꯨꯕꯗ ꯑꯩꯅ ꯆꯦꯝꯄꯤꯌꯟ ꯑꯣꯏꯅꯤ ꯍꯥꯏꯕꯒꯤ ꯑꯩꯉꯣꯟꯗ ꯊꯥꯖꯕ ꯑꯃ ꯂꯩꯌꯦꯕ꯫ ꯑꯗꯨꯅ ꯁꯤꯒꯤ ꯊꯥꯖꯕꯁꯤꯒ ꯂꯣꯏꯅꯅ ꯑꯗꯨꯝ ꯆꯠꯂꯦ꯫ ꯑꯗ ꯃꯃꯥꯡ ꯍꯟꯖꯟ ꯍꯟꯖꯟ ꯄꯣꯕ, ꯑꯁ ꯑꯩ ꯀꯅꯥꯒꯨꯝꯕ ꯑꯃ ꯑꯣꯏꯇꯥꯔꯗꯤ ꯑꯁ ꯑꯩ ꯌꯥꯝ ꯄꯣꯔꯦ, ꯑꯩ ꯑꯣꯏꯔꯣꯏꯗꯣꯏ ꯃꯥꯜꯂꯦ, ꯁꯤ ꯂꯝꯕꯤ ꯆꯥꯟꯅꯔꯣꯏꯗꯣꯏ ꯃꯥꯜꯂꯦ, ꯇꯣꯛꯈꯤꯕꯁꯨ ꯌꯥꯏ꯫ ꯑꯗꯣ ꯑꯩꯗꯤ ꯒꯤꯚ ꯑꯞ ꯇꯧꯊꯣꯛꯑꯒꯦ꯫ ꯑꯩꯗꯤ ꯇꯣꯛꯇꯦ, ꯑꯩꯗꯤ ꯇꯣꯛꯇꯦ꯫ ꯍꯥꯏꯗꯤ ꯑꯩꯗꯤ 10 ꯁꯨꯕꯗꯨꯃ, 10 ꯋꯤꯅꯔ ꯑꯣꯏꯔꯁꯨ ꯂꯣꯁ ꯑꯣꯏꯇꯥꯔꯁꯨ 11 ꯁꯨꯕꯗ ꯑꯩꯒꯤ ꯆꯦꯝꯄꯤꯌꯟ ꯑꯣꯏꯅꯕ ꯑꯩ ꯉꯥꯏ ꯂꯩꯔꯝꯒꯅꯤ ꯍꯥꯏꯕ ꯁꯤꯒꯤ ꯊꯥꯖꯕ ꯑꯃ ꯑꯗꯨꯝ ꯆꯠꯂꯦ꯫ ꯑꯗꯨꯃꯥꯏꯅ ꯏꯁꯥꯅ ꯏꯁꯥꯁꯦ ꯑꯗꯨꯝ ꯀꯩꯅꯣ ꯇꯧꯔꯒ ꯍꯥꯏꯇꯥꯔꯦ, ꯊꯧꯒꯠꯆꯔꯒ ꯑꯗꯨꯝ ꯆꯠꯆꯩ ꯍꯥꯏꯇꯥꯔꯦ꯫ ꯑꯗꯨꯒ ꯌꯥꯝ ꯅꯨꯡꯉꯥꯏꯕ ꯑꯃꯅ, ꯑꯩꯒꯤ ꯍꯧꯖꯤꯛꯇꯤ ꯃꯌꯥꯝꯁꯨ ꯁꯞꯄꯣꯔꯠ ꯇꯧꯕꯤꯔꯤ, ꯑꯗꯨ ꯃꯌꯥꯝꯒꯤ ꯃꯇꯦꯡꯅ ꯆꯠꯄꯁꯨ ꯉꯝꯖꯕꯅꯦ꯫ ꯑꯗꯨꯅ ꯇꯁꯦꯡꯅ ꯃꯌꯥꯝꯁꯨ ꯁꯞꯄꯣꯔꯠ ꯇꯧꯕꯤꯕꯅꯤ, ꯀꯩꯁꯨ ꯑꯗꯨꯝ ꯑꯩ ꯑꯋꯥꯕꯁꯦ ꯑꯗꯨꯝ ꯑꯋꯥ ꯅꯨꯡꯉꯥꯏ ꯑꯗꯨꯝ ꯀꯩꯅꯣ ꯇꯧꯔꯒ ꯑꯗꯨꯝ ꯆꯠꯂꯦ ꯍꯥꯏꯇꯥꯔꯦ ꯁꯨꯃꯥꯏꯅ꯫ ꯑꯣꯀꯦ꯫ ꯏꯁꯥꯅ ꯑꯗꯨꯝ ꯊꯧꯒꯠꯆꯔꯒ ꯃꯌꯥꯝꯒꯤ ꯃꯇꯦꯡꯅꯁꯨ꯫ ꯃꯇꯦꯡꯅ ꯑꯗꯨꯝ ꯆꯠꯂꯦ꯫ ꯑꯣꯀꯦ, ꯌꯥꯝ ꯅꯨꯡꯉꯥꯏꯖꯩ꯫ ꯑꯩꯈꯣꯏ ꯕꯝꯕꯝꯅ ꯑꯩꯈꯣꯏꯒꯤ MMA ꯃꯁꯥꯟꯅ ꯑꯁꯤꯗ ꯑꯩꯈꯣꯏꯒꯤ ꯈ꯭ꯋꯥꯏꯗꯒꯤ ꯄꯥꯝꯖꯕ ꯑꯥꯏꯗꯣꯜ ꯍꯥꯏꯕ ꯇꯥꯔꯦꯀꯣ, ꯕꯤꯒꯦꯁ ꯏꯟꯐ꯭ꯂꯨꯌꯦꯟꯁꯦꯁ ꯁꯤ ꯀꯅꯥꯅꯣ? ꯑꯗꯨꯗꯤ ꯀꯅꯥꯝꯇ ꯑꯩ ꯊꯝꯖꯗꯦ꯫ ꯍꯥꯏꯗꯤ ꯃꯔꯝꯗꯤ ꯑꯩꯁꯨ MMA ꯐꯥꯏꯇꯔꯅꯤ, ꯑꯗꯣ ꯑꯇꯣꯞꯄꯗꯗꯤ ꯑꯩ ꯊꯝꯖꯗ꯭ꯔꯦ ꯍꯥꯏꯕꯗꯤ ꯇꯁꯦꯡꯅ ꯑꯩ ꯏꯁꯥꯅ ꯏꯁꯥꯁꯦ ꯑꯩ ꯌꯥꯝ ꯊꯤ ꯄꯥꯝꯖꯩ ꯍꯥꯏꯇꯥꯔꯦ꯫ ꯑꯩ ꯄꯥꯝꯖꯩ ꯍꯥꯏꯗꯤ ꯑꯩ ꯏꯁꯥꯅ ꯏꯁꯥꯁꯦ ꯌꯥꯝ ꯔꯦꯁꯄꯦꯛ ꯇꯧꯖꯩ꯫ ꯑꯗꯨꯅ ꯑꯩꯅ ꯈꯟꯖꯩ ꯈ꯭ꯋꯥꯏꯗꯒꯤ ꯐꯥꯎꯕꯗꯣ ꯑꯩ ꯑꯣꯏꯗꯣꯏꯅꯦ꯫ ꯑꯗꯨꯒꯤ ꯀꯣꯛꯇꯨꯗ ꯑꯗꯨꯝ ꯂꯩꯖꯩ꯫ ꯑꯗꯨꯅ ꯑꯇꯣꯞꯄ ꯑꯃꯠꯇ ꯑꯩ ꯊꯝꯖꯗꯦ꯫ ꯌꯥꯝ ꯊꯥꯒꯠꯅꯤꯡꯉꯥꯏꯅꯤ ꯕꯝꯕꯝꯒꯤ ꯋꯥꯈꯜꯂꯣꯟꯁꯦ꯫ ꯌꯥꯝ ꯅꯨꯡꯉꯥꯏꯖꯩ꯫ ꯃꯊꯪꯁꯦ ꯑꯩꯈꯣꯏꯒꯤ ꯀꯔꯤꯌꯔ ꯑꯦꯟ ꯑꯦꯆꯤꯞꯃꯦꯟꯒꯤ ꯃꯇꯥꯡꯗ ꯂꯥꯛꯆꯒꯦꯀꯣ꯫ ꯑꯩꯈꯣꯏꯒꯤ ꯁꯥꯡꯂꯕ ꯖꯔꯅꯤꯁꯤꯗ ꯑꯩꯈꯣꯏꯒꯤ ꯕꯝꯕꯝꯒꯤ ꯑꯦꯆꯤꯞꯃꯦꯟ ꯃꯌꯥꯝ ꯑꯃ ꯂꯩꯕꯤꯔꯝꯒꯅꯤ꯫ ꯑꯗꯨꯒ ꯈ꯭ꯋꯥꯏꯗꯒꯤ ꯐꯥꯔꯁ ꯑꯍꯥꯟꯕ ꯑꯦꯆꯤꯞꯃꯦꯟ ꯑꯗꯨꯒ ꯏꯅꯧ ꯅꯧꯕ ꯂꯦꯇꯦꯁ ꯍꯥꯏꯕ ꯇꯥꯔꯦ, ꯁꯤꯁꯨ ꯁꯤꯌꯔ ꯇꯧꯕꯤꯌꯨ꯫ ꯑꯩꯁꯦ ꯁꯤ ꯃꯇꯥꯡꯁꯤꯗ ꯑꯩꯁꯦ ꯀꯩꯅꯣꯝꯁꯨ ꯁꯦꯡꯗꯣꯛꯆꯍꯧꯒꯦ꯫ ꯃꯌꯥꯝꯗ ꯈꯤꯇꯪ ꯀꯟꯐ꯭ꯌꯨꯁ ꯆꯠꯄ ꯑꯃꯁꯨ ꯂꯩ꯫ ꯑꯩꯒꯤ ꯐꯥꯏꯠꯁꯦ ꯍꯧꯖꯤꯛꯐꯥꯎꯗ ꯑꯩ ꯄ꯭ꯔꯣꯐꯦꯁꯅꯦꯜ ꯐꯥꯏꯠꯁꯦ ꯑꯩ ꯃꯥꯄꯟ ꯁꯨꯔꯦ ꯁꯥꯟꯅꯖꯕ꯫ ꯄ꯭ꯔꯣꯐꯦꯁꯅꯦꯜ ꯐꯥꯏꯠ ꯃꯥꯄꯟ ꯁꯨꯔꯦ ꯁꯥꯟꯅꯖꯕ꯫ ꯑꯗꯨꯗ ꯑꯍꯨꯝ ꯂꯣꯁ ꯑꯣꯏꯔꯦ꯫ ꯑꯗꯨꯒ ꯀꯩꯅꯣ ꯑꯃꯗꯤ, ꯇꯔꯨꯛ ꯑꯃꯗꯤ ꯑꯩ ꯋꯤꯅꯔꯅꯦ꯫ ꯑꯗꯨ ꯑꯩꯒꯤ ꯂꯥꯏꯕꯛ ꯌꯥꯝ ꯊꯤꯕ ꯍꯥꯏꯒꯗ꯭ꯔꯥ, ꯑꯩꯒꯤ ꯔꯦꯀꯣꯔꯠꯁꯤꯡꯁꯦ, ꯋꯤꯅꯔ ꯑꯣꯏꯕꯒꯤ ꯔꯦꯀꯣꯔꯠꯁꯤꯡꯁꯦ ꯑꯃꯠꯇ ꯑꯞꯂꯣꯗ ꯇꯧꯕꯤꯔꯛꯇꯦ꯫ ꯑꯩꯈꯣꯏꯒꯤꯁꯨ ꯇ꯭ꯔꯦꯄꯣꯂꯣꯖꯤ ꯁꯦꯔꯗꯣꯛꯅ ꯍꯥꯏꯗꯅ ꯔꯦꯀꯣꯔꯠ ꯆꯟꯐꯝ ꯀꯩꯅꯣ ꯑꯃ, ꯔꯦꯀꯣꯔꯠ ꯕꯣꯛꯁ ꯑꯃ ꯂꯩ꯫ ꯃꯁꯤꯗ ꯑꯩ ꯑꯞꯂꯣꯗ ꯇꯧꯕꯤꯔꯛꯇꯕ, ꯑꯞꯂꯣꯗ ꯇꯧꯕꯤꯔꯛꯇꯕꯒꯤ ꯃꯔꯝꯁꯤꯅ ꯑꯩꯁꯦ ꯂꯣꯟ ꯂꯦꯡꯒ꯭ꯋꯦꯖ ꯄ꯭ꯔꯣꯕ꯭ꯂꯦꯝ ꯂꯩꯕꯒꯤ꯫ ꯑꯩꯗꯤ ꯑꯩ ꯐꯥꯏꯠ ꯆꯠꯄꯁꯦ ꯀꯅꯥꯒꯨꯝꯕ ꯑꯝꯇꯅ ꯒꯥꯏꯗ ꯇꯧꯗꯦ꯫ ꯍꯥꯏ ꯇꯁꯦꯡꯅ ꯑꯩ ꯏꯁꯥꯅ ꯍꯥꯏꯇꯥꯔꯦ꯫ ꯍꯧꯖꯤꯛꯄꯨꯗꯤ ꯑꯩ ꯃꯦꯅꯦꯖꯔ ꯂꯩꯔꯦ꯫ ꯍꯥꯏꯗꯤ ꯍꯧꯖꯤꯛꯇꯤ ꯏꯟꯇꯔꯅꯦꯁꯅꯦꯜ ꯐꯥꯏꯠꯇꯗꯤ ꯃꯦꯅꯦꯖꯔ ꯊꯝꯃꯦ꯫ ꯑꯩꯒꯤ ꯃꯦꯅꯦꯖꯔ ꯂꯩꯕꯤꯔꯦ꯫ ꯑꯗꯨ ꯃꯃꯥꯡꯗꯗꯤ ꯑꯩꯅ ꯐꯥꯏꯠ ꯆꯠꯄꯁꯦ ꯏꯁꯥꯅ ꯐꯥꯏꯠ ꯂꯧꯖꯔꯒ ꯏꯁꯥꯅ ꯐꯥꯏꯠ ꯆꯠꯆꯕ꯫ ꯑꯗꯨꯅ ꯑꯩ ꯐꯥꯏꯠꯀꯤ ꯃꯔꯝꯗ ꯍꯥꯏꯗꯤ ꯀꯅꯥꯝꯇꯅ ꯒꯥꯏꯗ ꯇꯧꯕꯤꯅꯕ ꯂꯩꯇꯕ꯫ ꯑꯗꯨꯅ ꯐꯥꯏꯠꯅꯦꯕꯨ ꯍꯥꯏꯔꯦ ꯑꯗꯨꯝ ꯐꯨꯅꯕ꯫ ꯑꯗ ꯑꯗꯨꯒꯤ ꯔꯤꯖꯜꯗꯤ ꯋꯤꯅꯔ ꯑꯣꯏꯕ, ꯂꯣꯁ ꯑꯣꯏꯕ ꯑꯅꯤꯁꯤꯗꯒꯤ ꯍꯦꯟꯕ ꯑꯩ ꯑꯇꯣꯞꯄ ꯈꯪꯗꯦ꯫ ꯑꯗꯨꯅ ꯑꯗꯨꯃꯥꯏꯅ ꯁꯨꯝ ꯆꯠꯂꯛꯄꯅꯤꯅ, ꯂꯣꯟꯂꯤ, ꯑꯗꯨꯗꯒꯤ ꯑꯩꯅ ꯆꯠꯂꯨꯏ ꯐꯥꯏꯠꯁꯤꯅ ꯍꯣꯏ ꯆꯠꯂꯨꯔꯒ ꯔꯦꯀꯣꯔꯠ ꯍꯥꯞꯄꯤꯔꯛꯇꯕꯒꯨꯝꯕ, ꯑꯩꯅ ꯐꯨꯔꯒ ꯑꯗꯨ ꯑꯗꯨꯝ ꯃꯌꯥꯝ ꯄ꯭ꯔꯣꯕ꯭ꯂꯦꯝ ꯃꯌꯥꯝ ꯊꯣꯛꯄꯗꯒꯤ ꯑꯩꯁꯦ ꯍꯧꯖꯤꯛ ꯔꯦꯀꯣꯔꯠꯁꯦ ꯇ꯭ꯔꯦꯄꯣꯂꯣꯖꯤꯗ 1 ꯋꯤꯟ 3 ꯂꯣꯁ ꯂꯩ꯫ ꯑꯗꯨꯒ ꯁꯦꯔꯗꯣꯛꯇꯅ 2 ꯋꯤꯟ 3 ꯂꯣꯁ ꯂꯩ꯫ ꯑꯗꯨꯒ ꯑꯇꯩꯒꯤ ꯑꯃꯠꯇ ꯍꯥꯞꯄꯤꯔꯛꯇ꯭ꯔꯤ ꯍꯧꯖꯤꯛ ꯐꯥꯎꯒꯤꯗꯤ꯫ ꯑꯗꯣ ꯍꯥꯄꯛꯇꯧꯕꯁꯨ ꯃꯥꯟꯗ꯭ꯔꯦ꯫ ꯑꯗꯨꯅ ꯃꯈꯥ ꯇꯥꯕ ꯀꯦꯔꯤꯌꯔꯁꯦ ꯀꯩꯅꯣ ꯇꯧꯔꯒ ꯁꯦꯝꯒꯦꯅ ꯈꯟꯖꯩ꯫ ꯑꯗꯨꯒ ꯑꯩꯒꯤ ꯍꯧꯖꯤꯛ ꯑꯅꯧꯕꯗ ꯑꯩꯅ ꯍꯧꯖꯤꯛ ꯍꯧꯖꯤꯛ ꯑꯩꯒꯤ ꯑꯦꯆꯤꯞꯃꯦꯟ ꯑꯅꯧꯕꯁꯦ, TFC, Thailand fighting ꯆꯦꯝꯄꯤꯌꯟꯁꯤꯞꯀꯤ 10ꯒꯤ ꯑꯩ ꯆꯦꯝꯄꯤꯌꯟ ꯑꯣꯏꯔꯒ, ꯏꯟꯇꯔꯅꯦꯁꯅꯦꯜ ꯆꯦꯝꯄꯤꯌꯟ ꯑꯣꯏꯔꯒ ꯂꯩ꯫ ꯑꯗꯨꯒ ꯑꯩꯒꯤ ꯑꯍꯧꯕꯗꯅ ꯐꯥꯏꯠ ꯑꯍꯥꯟꯕ ꯁꯥꯟꯅꯕꯁꯦ ꯂꯣꯁꯇꯤ ꯑꯣꯏ, ꯑꯗꯨꯕꯨ ꯑꯩ ꯍꯥꯏꯖꯔꯝꯒꯦ, ꯑꯩ KMCꯅ ꯁꯤꯟꯕ, ꯀꯪꯂꯩꯄꯥꯛ ꯃꯤꯛꯁ ꯃꯥꯔꯁꯦꯜ ꯁꯤꯟꯕ ꯆꯥꯏꯅꯕ ꯁꯤꯖꯟ 2ꯗ ꯑꯩꯁꯦ ꯐꯥꯏꯠ ꯑꯍꯥꯟꯕ ꯑꯣꯏꯅ ꯈꯣꯡꯗꯥꯔꯦ꯫ ꯑꯣꯀꯦ, ꯑꯗꯨꯒ ꯉꯁꯥꯏꯒꯤ ꯑꯩꯈꯣꯏꯒꯤ ꯔꯦꯀꯣꯔꯠꯁꯦ ꯍꯥꯞꯈꯤꯗꯕꯒꯤ ꯃꯔꯝꯁꯤ ꯀꯩꯒꯤ ꯑꯣꯏꯗꯣꯏꯅꯣ? ꯑꯗꯨꯒ ꯃꯥꯁꯦ ꯍꯥꯞꯄꯁꯦ ꯁꯨꯡꯌꯥꯃꯛ ꯌꯥꯔꯔꯣꯏꯗꯕ꯭ꯔꯥ? ꯀꯃꯥꯏꯅ ꯇꯧꯕ? ꯍꯥꯞꯄꯁꯦ ꯌꯥꯔꯔꯣꯏ, ꯍꯥꯏꯗꯤ ꯃꯇꯝꯗꯨꯗ ꯑꯩ ꯍꯥꯞꯍꯧꯗꯕꯅꯤꯅ꯫ ꯑꯗꯣ ꯍꯥꯞꯍꯧꯗꯕꯒꯤ ꯃꯔꯝꯁꯦ ꯌꯥꯝ ꯂꯩꯌꯦ, ꯃꯣꯏꯒꯤ ꯔꯨꯜ ꯌꯥꯝ ꯂꯩꯌꯦ꯫ ꯑꯗꯣ ꯐꯥꯏꯠꯁꯦ ꯀꯩ ꯍꯥꯏꯇꯥꯔꯦ, ꯁꯦꯡꯁꯟ ꯇꯧꯕ ꯇꯧꯗꯕ ꯂꯩꯌꯦ꯫ ꯍꯥꯏꯗꯤ ꯑꯦꯁꯣꯁꯤꯌꯦꯁꯟ ꯃꯌꯥꯝ ꯑꯃ ꯂꯩ, ꯍꯥꯏꯗꯤ ꯒꯃꯥ, ꯒꯃꯥꯐ, ꯑꯗꯩ ꯑꯥꯏꯃꯥ, ꯃꯥꯐꯤ, MMA India ꯀꯥꯏꯅ ꯂꯩ꯫ ꯑꯗꯨ ꯃꯈꯣꯏꯒꯨꯝꯕ ꯃꯌꯥꯝꯁꯤꯅ ꯁꯦꯡꯁꯟ ꯇꯧꯗꯕ ꯐꯥꯏꯠ ꯑꯣꯏꯕ ꯍꯥꯏꯇꯥꯔꯦ꯫ ꯑꯗꯣ ꯃꯇꯝꯗꯨꯗꯗꯤ ꯑꯩꯁꯨ ꯑꯗꯨꯒꯤ ꯅꯣꯂꯦꯖꯁꯨ ꯂꯩꯇꯕ, ꯍꯥꯏꯗꯤ ꯑꯩ ꯏꯊꯟꯇ ꯑꯗꯨꯝ ꯆꯠꯄꯅꯤꯅ ꯐꯥꯏꯠꯄꯨ ꯑꯩꯒꯤ ꯋꯥꯈꯜꯗ ꯂꯩ, ꯑꯦꯕ꯭ꯔꯤ ꯃꯟ ꯈꯨꯗꯤꯡꯒꯤ ꯑꯩ ꯐꯥꯏꯠ ꯐꯨꯅꯒꯦ ꯍꯥꯏꯕꯒꯤ, ꯑꯩꯗꯤ ꯑꯗꯨꯝ ꯑꯩ ꯐꯨꯅꯕꯁꯦ ꯌꯥꯝ ꯄꯥꯝꯖꯕ꯫ ꯑꯩ ꯍꯥꯟꯅ ꯄꯤꯛꯏꯉꯩꯗꯁꯨ ꯑꯗꯨꯝ ꯐꯨꯅ ꯆꯩꯅꯕꯗ ꯑꯗꯨꯝ ꯂꯣꯏꯅꯔꯒ ꯑꯗꯨꯝ ꯍꯧꯔꯛꯑꯦꯕ꯫ ꯑꯗꯨꯗꯨꯅ ꯐꯨꯅꯕꯕꯨ ꯐꯪꯉꯗꯤ ꯌꯥꯔꯦ ꯍꯥꯏꯕꯒꯤ ꯀꯣꯛꯇꯨꯗ ꯂꯩꯕꯅꯤꯅ ꯑꯗꯨꯝꯕ ꯔꯦꯀꯣꯔꯠꯀꯤ ꯊꯣꯏꯗꯣꯛꯅꯁꯨ ꯑꯩ ꯍꯥꯟꯅ ꯈꯟꯖꯜꯂꯨꯗꯦ꯫ ꯈꯜꯂꯨꯗꯕ꯫ ꯑꯗꯨꯕꯨ ꯍꯧꯖꯤꯛꯇꯤ ꯑꯗꯨ ꯌꯥꯝ ꯃꯔꯨ ꯑꯣꯏꯔꯛꯄ ꯍꯥꯏꯇꯥꯔꯦ꯫ ꯑꯗꯨꯝꯕ ꯑꯆꯧ ꯑꯆꯧꯕ ꯏꯟꯇꯔꯅꯦꯁꯅꯦꯜ ꯐꯥꯏꯠ ꯂꯧꯔꯛꯄꯗꯗꯤ ꯑꯗꯨ ꯌꯥꯝ ꯃꯊꯧ ꯇꯥꯔꯛꯄꯗꯒꯤ ꯑꯗꯨꯃꯥꯏꯅ ꯈꯔ ꯑꯗꯨꯝꯕꯗ ꯈꯔ ꯂꯩꯒꯦ ꯍꯥꯏꯇꯥꯔꯦ꯫ ꯑꯣꯀꯦ꯫ ꯑꯗꯨꯅ ꯍꯧꯖꯤꯛ ꯈꯔ ꯑꯗꯨꯒꯤ ꯋꯥꯏ꯫ ꯑꯣꯀꯦ, ꯑꯗꯨꯗꯨꯅ ꯑꯩꯈꯣꯏꯒꯤ ꯃꯤꯁꯇꯦꯛꯇꯨꯗꯒꯤ ꯂꯔꯟ ꯇꯧꯔꯒꯀꯣ, ꯃꯊꯪ ꯇꯥꯔꯛꯄꯗꯗꯤ ꯑꯗꯨꯝ ꯍꯥꯏꯗꯤ ꯌꯥꯝ ꯆꯦꯛꯁꯤꯟꯅ ꯃꯁꯤꯒꯤ ꯔꯦꯀꯣꯔꯠꯁꯦ ꯃꯥꯡꯍꯟꯗꯕꯤꯗ ꯊꯝꯕꯤꯅꯕꯁꯨ ꯑꯩꯈꯣꯏꯒꯤ ꯁꯥꯏꯠꯇꯒꯤꯁꯨ ꯍꯥꯏꯖꯔꯤ꯫ ꯍꯣꯏ꯫ ꯌꯥꯝ ꯅꯨꯡꯉꯥꯏꯖꯩ꯫ ꯑꯩꯈꯣꯏ ꯕꯝꯕꯝꯒꯤ ꯍꯧꯖꯤꯛ ꯐꯥꯎꯕꯒꯤ ꯖꯔꯅꯤꯁꯤꯗ ꯈ꯭ꯋꯥꯏꯗꯒꯤ ꯌꯥꯝꯅ ꯄ꯭ꯔꯥꯎꯗ ꯑꯣꯏꯕ ꯃꯣꯃꯦꯟꯠ, ꯌꯥꯝ ꯃꯦꯃꯣꯔꯦꯕꯜ ꯑꯣꯏꯕ ꯃꯣꯃꯦꯟꯠꯁꯤꯅ ꯀꯔꯤꯅꯣ? ꯑꯗꯨꯁꯨ ꯁꯤꯌꯔ ꯇꯧꯕꯤꯌꯨ꯫ ꯑꯩꯁꯦ ꯀꯩ ꯍꯥꯏꯗꯣꯏꯅꯣ ꯈꯪꯗꯦ ꯁꯤꯒꯤ ꯃꯇꯥꯡꯁꯤꯗꯤ꯫ ꯑꯩ ꯇꯁꯦꯡꯅ ꯑꯩꯅ ꯌꯥꯝ ꯅꯨꯡꯉꯥꯏꯕ ꯑꯃꯅ ꯊꯨꯅ ꯀꯩꯅꯣ ꯑꯣꯏꯕꯁꯦ ꯍꯟꯗꯛꯀꯤ TFC ꯐꯥꯏꯠꯁꯦ꯫ ꯁꯤꯒꯤ ꯃꯇꯥꯡꯁꯦ ꯑꯩ ꯌꯥꯝ ꯊꯤꯅ ꯅꯨꯡꯉꯥꯏ꯫ ꯍꯥꯏꯗꯤ TFC ꯐꯥꯏꯠꯁꯦ ꯑꯩꯁꯦ ꯆꯍꯤ 1ꯒ ꯊꯥ 3 ꯑꯩ ꯇꯥꯟꯅꯖꯔꯛꯄꯅꯦ꯫ ꯑꯩ ꯐꯪꯉꯔꯣꯏꯕꯨ ꯑꯩ ꯈꯟꯖꯔꯨꯕꯅꯦ꯫ TFC ꯐꯥꯏꯠꯁꯦ ꯌꯥꯝ ꯆꯥꯎꯕ ꯐꯥꯏꯠꯇꯤ ꯑꯣꯏꯗꯦ, ꯑꯗꯨꯕꯨ ꯏꯟꯇꯔꯅꯦꯁꯅꯦꯜ ꯐꯥꯏꯠꯅꯦ꯫ ꯑꯗꯨ ꯃꯥꯁꯦ ꯀꯃꯥꯏꯅ ꯇꯧꯒꯦꯗ, ꯋꯥꯟ ꯆꯦꯝꯄꯤꯌꯟ ꯔꯨꯜꯗ ꯁꯥꯟꯅꯩ꯫ ꯃꯥꯁꯦ ꯆꯍꯤ 1ꯒ ꯊꯥ 3ꯁꯦ ꯑꯩꯅ ꯐꯥꯏꯠ ꯄꯤꯕꯤꯅꯕ ꯑꯩꯅ ꯔꯤꯀ꯭ꯋꯦꯁ ꯇꯧꯔꯛꯄꯁꯦ, ꯍꯟꯖꯤꯟ ꯍꯟꯖꯤꯟ ꯔꯤꯀ꯭ꯋꯦꯁ ꯇꯧꯋꯦ꯫ ꯑꯩ ꯈꯛꯇ ꯅꯠꯇꯅ ꯑꯩꯒꯤ ꯃꯦꯅꯦꯖꯔꯅꯁꯨ ꯔꯤꯀ꯭ꯋꯦꯁ ꯇꯧꯋꯦ꯫ ꯑꯗꯨ ꯐꯥꯏꯠꯁꯦ ꯄꯤꯔꯛꯇꯦ꯫ ꯑꯗꯨ ꯄꯤꯔꯛꯇꯦ꯫ ꯑꯗꯨ ꯑꯩꯒꯤ ꯑꯁꯣꯟꯕ ꯑꯣꯏꯒꯗ꯭ꯔꯥ, ꯑꯩꯒꯤ ꯑꯋꯥꯠꯄ ꯑꯣꯏꯒꯗ꯭ꯔꯥ, ꯑꯩ ꯑꯗꯨꯝ ꯈꯟꯖꯩ꯫ ꯑꯗꯨ ꯍꯟꯗꯛꯁꯤ ꯌꯥꯝ ꯑꯩꯅ ꯇꯥꯟꯅꯕꯗꯤ ꯇꯥꯏꯇꯜ ꯐꯥꯏꯠ ꯇꯥꯟꯅꯕꯅꯦ, ꯕꯦꯜꯒꯤ ꯇꯥꯟꯅꯕꯅꯦ꯫ ꯑꯗꯨ ꯍꯟꯗꯛ ꯃꯦꯟ ꯀꯥꯔꯠꯇ ꯀꯩꯅꯣ ꯇꯧꯔꯒ ꯑꯩ ꯐꯥꯏꯠꯁꯦ ꯄꯤꯕꯤꯔꯛꯄꯅꯦ꯫ ꯑꯗꯣ ꯇꯁꯦꯡꯅ ꯑꯩ ꯁꯤ ꯐꯥꯏꯠꯁꯤꯃ ꯉꯝꯕꯁꯦ, ꯑꯩꯅ ꯌꯥꯝ ꯋꯥꯅ ꯇꯥꯟꯅꯖꯔꯨꯔꯒ ꯐꯪꯉꯒ ꯐꯥꯏꯠꯁꯦ ꯑꯃ ꯁꯥꯟꯅꯔꯒ ꯃꯥꯏ ꯄꯥꯛꯆꯔꯛꯄꯁꯦ, ꯂꯦꯝꯅ ꯃꯥꯡꯗꯕꯁꯦ꯫ ꯂꯦꯝ ꯃꯥꯡꯗꯕꯁꯦ, ꯁꯤ ꯇꯁꯦꯡꯅ ꯑꯩ ꯀꯩꯅꯣ ꯇꯧꯋꯦ ꯍꯥꯏꯇꯥꯔꯦ꯫ ꯌꯥꯝꯅ ꯄ꯭ꯔꯥꯎꯗ ꯃꯣꯃꯦꯟ ꯑꯣꯏꯗꯣꯏꯅꯤ꯫ ꯑꯣꯏꯗꯣꯏꯅꯤ꯫ ꯑꯣꯀꯦ, ꯑꯩꯈꯣꯏꯁꯨ ꯌꯥꯝ ꯆꯥꯎꯊꯣꯛꯆꯩ꯫ ꯍꯣꯏ꯫ ꯑꯩꯈꯣꯏꯒꯤ ꯀꯪꯂꯩꯄꯥꯛꯁꯤꯗ ꯕꯝꯕꯝꯒꯨꯝꯕ ꯑꯃ ꯑꯩꯈꯣꯏꯒꯤ ꯃꯅꯤ ꯑꯣꯏꯅ ꯐꯪꯖꯕꯁꯤꯁꯨ ꯑꯩꯈꯣꯏꯁꯨ ꯌꯥꯝ ꯆꯥꯎꯊꯣꯛꯆꯩ꯫ ꯕꯝꯕꯝ, ꯑꯩꯈꯣꯏꯒꯤ ꯑꯍꯥꯟꯕꯁꯤꯗ ꯑꯩꯈꯣꯏꯒꯤ ꯕꯝꯕꯝꯅ ꯔꯤꯡꯗꯀꯣ ꯐꯥꯏꯠ ꯇꯧꯕ ꯃꯇꯝꯁꯤꯗ, ꯃꯗꯨꯒꯤ ꯃꯇꯥꯡꯗꯨꯗ ꯑꯩꯈꯣꯏ ꯕꯝꯕꯝꯗ ꯊꯃꯣꯏꯗ ꯀꯩ ꯐꯥꯎꯈꯤ? ꯍꯥꯏꯗꯤ ꯀꯃꯥꯏꯅ ꯐꯤꯜ ꯇꯧꯈꯤ? ꯑꯍꯥꯟꯕ ꯐꯥꯏꯠꯇꯨ ꯑꯣꯏꯗꯣꯏꯅꯦ꯫ ꯑꯍꯥꯟꯕ ꯐꯥꯏꯠꯇꯗꯤ, ꯑꯍꯥꯟꯕ ꯐꯥꯏꯠꯁꯦ ꯌꯥꯝ ꯅꯣꯛꯅꯤꯡꯉꯥꯏ, ꯑꯩꯁꯦ MMAꯁꯨ ꯑꯗꯨꯝ ꯇꯝꯗꯕꯤꯗ ꯑꯩ ꯑꯗꯨꯝ ꯌꯨꯝꯗꯕꯨꯗꯤ ꯇ꯭ꯔꯦꯅꯤꯡ ꯇꯧꯕ, ꯑꯗꯨꯒ MMA ꯀꯩꯅꯣ ꯈꯪꯗꯕꯤꯗ ꯑꯩ ꯐꯥꯏꯠꯁꯦ ꯑꯍꯥꯟꯕ ꯊꯣꯛꯈꯤꯕꯀꯣ꯫ ꯍꯧꯖꯤꯛꯀꯤ ꯆꯥꯏꯅꯕ ꯍꯥꯏꯔꯤꯗ ꯌꯥꯝ ꯊꯤꯅ ꯅꯣꯛꯅꯤꯡꯕ ꯍꯥꯏꯇꯥꯔꯦ꯫ ꯑꯗꯣ MMAꯁꯦ ꯀꯩꯅꯣ ꯈꯪꯗꯦ, ꯑꯗꯣ ꯑꯩꯒꯤꯗꯤ ꯇꯁꯦꯡꯅ ꯔꯦꯁꯂꯤꯡ ꯕꯦꯛꯒ꯭ꯔꯥꯎꯟ ꯑꯣꯏꯌꯦ꯫ ꯑꯗꯨꯒ MMAꯁꯦ ꯁꯥꯟꯅꯀꯥꯟꯗ ꯑꯩꯅ ꯀꯩꯅꯣ ꯇꯧꯕꯗꯗꯤ, ꯑꯩꯈꯣꯏ ꯍꯧꯖꯤꯛꯀꯤ ꯁꯤꯜꯂꯤꯕ ꯀꯥꯡꯕꯨꯁꯤꯗ ꯀꯣꯜ ꯇꯧꯕꯗꯗꯤ ꯀꯩ ꯍꯥꯏꯔꯛꯀꯦꯗ, ꯐꯥꯏꯠꯀꯁꯦ ꯑꯣꯚꯔ ꯑꯣꯏꯔꯦ, ꯐꯨꯜ ꯑꯣꯏꯔꯦ ꯍꯥꯏꯔꯦ꯫ ꯑꯗ ꯑꯩꯅ ꯐꯥꯏꯠ ꯑꯃꯇꯪꯗꯤ ꯁꯤꯟꯕꯤꯌꯣ꯫ ꯑꯗ ꯑꯩꯅ ꯄꯥꯝꯖꯔꯤꯁꯤꯅ ꯀꯦꯖ ꯃꯅꯨꯡꯗ, ꯖꯥꯂꯤ ꯃꯅꯨꯡꯗ ꯆꯪꯕꯁꯦ ꯐꯪꯉꯗꯤ ꯌꯥꯔꯦ ꯍꯥꯏꯁꯦ ꯋꯥꯈꯜꯁꯤꯗ ꯂꯩꯕꯅꯤꯅ, ꯑꯃꯇꯪꯗꯤ ꯋꯦꯠꯀꯤ ꯈꯟꯗꯦ, ꯑꯩ ꯑꯝꯇ ꯄꯤꯕꯤꯌꯣ ꯍꯥꯏꯕꯗꯨꯗ ꯑꯩ ꯋꯦꯠ ꯑꯣꯟꯗꯕꯤꯗ ꯐꯥꯏꯇꯔ ꯑꯃ ꯋꯥꯠꯂꯦ ꯍꯥꯏꯗꯅ ꯑꯗꯨ ꯇꯧꯔꯒ ꯑꯍꯥꯡꯕ ꯑꯝꯗ ꯃꯦꯟꯁꯤꯜꯂꯒ ꯑꯩ ꯁꯥꯟꯅꯈꯤ꯫ ꯑꯗꯣ ꯇꯁꯦꯡꯅ ꯆꯪꯗ꯭ꯔꯤꯀꯥꯟꯗꯗꯤ ꯗꯔꯀꯥꯔ ꯇꯥꯗꯦ, ꯊꯣꯛꯂꯛ ꯊꯣꯛꯂꯛꯄ ꯐꯨꯔꯗꯝꯃꯤ ꯍꯥꯏꯕꯒꯤ, ꯂꯩꯀꯥꯏꯗ ꯃꯣꯏ ꯄꯨꯡ ꯐꯨꯅꯕ, ꯏꯃꯥꯟꯅꯕꯁꯤꯡ ꯐꯨꯅꯕ, ꯑꯗꯨꯒꯤ ꯋꯥꯈꯜꯗ ꯑꯗꯨꯝ ꯂꯩꯕ ꯍꯥꯏꯇꯥꯔꯦ꯫ ꯑꯗꯨꯒ ꯄꯨꯔꯥ ꯀꯦꯖ ꯃꯅꯨꯡ ꯆꯪꯉꯀꯥꯟꯗꯗꯤ ꯇꯥꯏꯑꯣꯟꯅꯕ ꯑꯃ ꯑꯣꯏꯔꯝꯕꯗꯣ, ꯍꯥꯏꯗꯤ ꯀꯦꯖꯀ ꯃꯅꯨꯡꯗꯒ ꯆꯪꯉꯀꯥꯟꯗ ꯒꯦꯠꯀ ꯀꯦꯖꯀ ꯂꯣꯟꯁꯤꯟꯈ꯭ꯔꯀꯥꯟꯗ ꯋꯥꯈꯜꯁꯦ ꯌꯥꯝ ꯁꯨꯝ ꯁꯣꯟꯊꯔꯛꯄ, ꯁꯨꯝ ꯁꯣꯟꯊꯔꯛꯄ, ꯃꯊꯟꯇ ꯑꯗꯨꯝ ꯑꯍꯥꯟꯕꯗ ꯑꯗꯨꯝ ꯍꯥꯏꯗꯤ ꯃꯊꯟꯇ ꯁꯤꯊꯔꯛꯄꯒꯤ ꯇꯥꯏꯞꯇ ꯇꯧꯕꯗꯣ, ꯑꯗꯨꯝꯕ ꯌꯥꯝ ꯇꯧꯈꯤ꯫ ꯑꯗꯣ ꯍꯧꯖꯤꯛꯄꯨꯗꯤ ꯀꯩꯁꯨ ꯇꯧꯗ꯭ꯔꯦ꯫ ꯍꯧꯖꯤꯛꯇꯤ ꯑꯗꯨꯝ ꯑꯣꯀꯦ, ꯑꯗꯨꯒꯤ ꯃꯦꯟꯇꯦꯜꯂꯤꯗꯣ ꯀꯃꯥꯏꯅ ꯄ꯭ꯔꯤꯄꯦꯌꯔ ꯇꯧꯕꯤ ꯑꯗꯨꯒꯤ ꯃꯇꯥꯡꯗꯨꯗꯗꯤ? ꯑꯗꯨꯗꯗꯤ ꯑꯗꯨꯝ ꯀꯤꯅ ꯀꯤꯅ ꯑꯗꯨꯝ ꯐꯨꯅꯈ꯭ꯔꯦ ꯍꯥꯏꯇꯥꯔꯦ꯫ ꯑꯗꯨꯒꯤ ꯐꯥꯏꯠꯇꯨꯃꯗꯤ ꯑꯗꯨ ꯅꯣꯛꯁꯨ ꯆꯠꯈꯤ꯫ ꯑꯩ ꯑꯗꯨꯝ ꯌꯥꯝ ꯀꯨꯏꯅꯁꯨ ꯁꯥꯟꯅꯈꯤꯗꯦ, 43 ꯁꯦꯀꯦꯟꯗ ꯑꯩꯁꯦ ꯅꯣꯛ ꯇꯧ ꯆꯠꯂꯦ꯫ ꯑꯗꯨꯃꯥꯏꯅ ꯇꯧꯔꯒ ꯐꯖꯅ ꯐꯨꯔꯝꯃꯦ꯫ ꯑꯗꯨꯒ ꯊꯣꯛꯂꯛꯑꯒ ꯑꯗꯒꯤꯗꯤ ꯑꯗꯨꯝ ꯃꯊꯪꯗꯒꯤꯗꯤ ꯑꯗꯨꯝ ꯀꯦꯖ ꯆꯪꯕꯁꯦ ꯑꯀꯤꯕ ꯐꯥꯎꯗ꯭ꯔꯦ꯫ ꯑꯩꯒꯤ ꯌꯨꯝꯅꯦꯅꯀꯣ, ꯑꯗꯨꯝ ꯑꯗꯨꯒꯤ ꯃꯑꯣꯡꯗ ꯑꯗꯨꯝ ꯏꯃꯨꯡꯗ ꯂꯩꯕꯧꯗꯧꯅ ꯑꯗꯨꯝ ꯈꯜꯂꯦ ꯍꯥꯏꯇꯥꯔꯦ꯫ ꯀꯦꯖꯁꯦ ꯍꯧꯖꯤꯛꯇꯤ ꯀꯩꯝ ꯈꯟꯗ꯭ꯔꯦ꯫ ꯑꯣꯀꯦ, ꯑꯍꯥꯟꯕꯗꯗꯤ ꯌꯥꯝꯅ ꯂꯥꯏꯕꯣꯏ ꯃꯥꯜꯂꯝꯃꯤꯅꯦꯕ ꯃꯥꯜꯂꯝꯃꯤ꯫ ꯕꯝꯕꯝꯅꯗꯤ, ꯑꯗꯨꯒ ꯃꯅꯨꯡ ꯆꯪꯁꯤꯜꯂꯨꯔꯀꯥꯟꯗꯗꯤ ꯌꯥꯝ ꯂꯨꯕꯗꯣ꯫ ꯊꯕꯛ ꯈꯨꯗꯤꯡꯃꯛ ꯑꯔꯨꯕ ꯑꯝꯇ ꯂꯩꯇꯦ ꯍꯥꯏꯕꯁꯦ, ꯍꯣꯏ꯫ ꯍꯥꯏꯗꯤ ꯑꯔꯥꯏꯕ ꯑꯝꯇ ꯂꯩꯇꯦ ꯍꯥꯏꯕꯁꯦ꯫ ꯑꯣꯀꯦ, ꯌꯥꯝ ꯅꯨꯡꯉꯥꯏꯖꯩ ꯕꯝꯕꯝ꯫ ꯑꯩꯈꯣꯏꯒꯤ ꯃꯁꯥꯟꯅ ꯈꯨꯗꯤꯡꯃꯛꯇ ꯅꯥꯀꯟ ꯑꯃꯃꯝꯁꯦ ꯑꯩꯈꯣꯏꯒꯤ ꯋꯤꯅꯔ ꯑꯃꯗꯤ ꯋꯤꯅꯔ ꯑꯣꯏꯗꯣꯏꯅꯦ, ꯑꯃꯅꯗꯤ ꯄꯣꯗꯣꯏꯅꯦ꯫ ꯃꯁꯤꯗꯤ ꯃꯍꯧꯁꯥꯅꯤ, ꯃꯁꯤꯗꯤ ꯑꯃꯗꯤ ꯊꯣꯏꯗ ꯌꯥꯗ꯭ꯔꯕ ꯃꯇꯥꯡ ꯑꯣꯏꯗꯣꯏꯅꯦ꯫ ꯑꯗꯨꯅ ꯕꯝꯕꯝꯒꯤꯁꯨ ꯋꯤꯅꯔ ꯑꯣꯏꯕ ꯃꯇꯥꯡꯁꯨ ꯌꯥꯝ ꯌꯥꯎꯈ꯭ꯔꯦ, ꯂꯣꯁ ꯑꯣꯏꯕ ꯃꯇꯥꯡꯁꯨ ꯌꯥꯝ ꯌꯥꯎꯈ꯭ꯔꯦ꯫ ꯃꯁꯤ ꯃꯇꯥꯡꯗ ꯀꯩ ꯐꯥꯎꯕꯤ? ꯑꯗꯨꯒ ꯀꯃꯥꯏꯅ ꯃꯁꯤꯒꯤ, ꯍꯥꯏꯗꯤ, ꯑꯩꯗꯣ ꯂꯣꯁ ꯑꯣꯏꯔꯦ, ꯑꯩ ꯒꯤꯞ ꯑꯞ ꯇꯧꯔꯒꯦ ꯀꯥꯏꯅꯒ ꯈꯟꯈꯤꯕ ꯃꯇꯥꯡꯒ ꯌꯥꯎꯕꯤꯕ꯭ꯔꯥ? ꯌꯥꯎꯔꯒꯅ ꯀꯃꯥꯏꯅ ꯃꯦꯟꯇꯦꯜꯂꯤ ꯄ꯭ꯔꯤꯄꯦꯌꯔ ꯇꯧꯕꯤ? ꯑꯗꯨꯁꯨ ꯁꯦꯌꯔ ꯇꯧꯕꯤꯌꯨ꯫ ꯁꯤꯒꯤ ꯃꯇꯥꯡꯁꯦ ꯇꯁꯦꯡꯅ ꯑꯩ ꯋꯤꯅꯔ ꯑꯣꯏꯕꯒ ꯂꯣꯁ ꯑꯣꯏꯕꯒꯁꯦ, ꯂꯣꯁ ꯑꯣꯏꯕꯅ ꯍꯦꯜꯂꯦ ꯑꯩꯒꯤꯗꯤ꯫ ꯇꯁꯦꯡꯅ ꯍꯥꯏꯒꯤꯗꯤ, ꯁꯨꯝ ꯀꯩꯅꯣ ꯄꯤꯒꯦ, ꯑꯦꯛꯖꯥꯝꯄꯜ ꯄꯤꯒꯦ꯫ ꯑꯩꯗꯤ ꯇ꯭ꯔꯦꯅꯤꯡ ꯇꯧꯕꯁꯦ ꯏꯁꯥ ꯏꯊꯟꯗ ꯏꯟꯗꯤꯕꯤꯖꯨꯋꯦꯜ ꯇ꯭ꯔꯦꯅꯤꯡ ꯇꯧꯖꯩ꯫ ꯑꯩ ꯃꯄꯥꯟꯗ ꯆꯠꯂꯒ, ꯑꯥꯎꯠꯁꯥꯏꯠ ꯆꯠꯂꯒ ꯑꯩ ꯇ꯭ꯔꯦꯅꯤꯡ ꯇꯧꯕꯒꯤ ꯄꯩꯁꯥ ꯅꯨꯡꯁꯥ ꯑꯩ ꯂꯩꯖꯗꯦ꯫ ꯃꯅꯤꯄꯨꯔꯗꯐꯥꯎꯗ ꯂꯨꯄꯥ 2000 ꯐꯤꯁ ꯊꯤꯔꯒ ꯇ꯭ꯔꯦꯅꯤꯡ ꯇꯧꯕ ꯉꯝꯗꯕ ꯑꯩꯅ ꯑꯥꯎꯠꯁꯥꯏꯠꯇ 7800 ꯊꯤꯗꯣꯛꯑꯒ, ꯃꯌꯥꯝ 30000 ꯂꯩꯕ ꯆꯥꯕ ꯇꯧꯔꯒ ꯑꯩꯅ ꯁꯥꯟꯅꯕꯒꯤ ꯑꯩꯒꯤ ꯏꯇꯤ ꯑꯣꯏꯖꯗꯦꯕ꯫ ꯑꯗꯨꯅ ꯍꯣꯏ, ꯑꯩꯗꯤ MMAꯁꯦ ꯄꯥꯝꯖꯕꯒꯤ, ꯏꯚꯦꯟꯠꯁꯦ ꯄꯥꯝꯖꯔꯨꯕꯒꯤ, ꯉꯥꯎꯖꯔꯨꯕꯒꯤ, ꯁꯤꯗ ꯑꯩ ꯂꯩꯖꯒꯦ ꯈꯟꯕꯒꯤ, ꯍꯤꯡꯖꯒꯦ ꯈꯟꯖꯕꯒꯤ ꯑꯩ ꯁꯥꯟꯅꯖꯕꯅꯦ꯫ ꯍꯣꯏ, ꯑꯩ ꯏꯊꯟꯗ ꯇ꯭ꯔꯦꯅꯤꯡ ꯇꯧꯋꯤ꯫ ꯍꯣꯏ, ꯑꯩꯅ ꯗꯔꯀꯥꯔ ꯂꯩꯔꯕ ꯀꯥꯟꯗ ꯁꯦꯅꯤꯌꯔꯁꯤꯡ, ꯑꯣꯖꯥꯁꯤꯡ, ꯑꯇꯩ ꯃꯅꯤꯄꯨꯔꯗ ꯂꯩꯔꯤꯕ ꯑꯇꯣꯞꯄ ꯏꯚꯦꯟꯠꯒꯤ ꯑꯣꯖꯥꯁꯤꯡꯁꯤꯗ ꯇꯥꯟꯅꯔꯒ ꯌꯨꯝꯗ ꯆꯠꯂꯒ ꯇꯥꯛꯄꯤꯌꯨ ꯑꯣꯖꯥ, ꯁꯤ ꯃꯇꯥꯡ ꯑꯗꯨꯝ ꯍꯪꯖꯩ꯫ ꯑꯗꯨꯃꯥꯏꯅ ꯇꯧꯔꯒ ꯑꯩꯗꯤ ꯍꯣꯠꯅꯖꯕꯅꯤꯅ꯫ ꯑꯗꯨꯒ ꯑꯃꯨꯛ ꯑꯩ ꯂꯣꯁ ꯑꯣꯏꯕꯗ ꯃꯤ ꯑꯅꯤ ꯁꯥꯟꯅꯕ ꯍꯥꯏꯁꯦ ꯑꯃ ꯄꯣꯕ ꯑꯃ ꯀꯥꯕ ꯍꯥꯏꯁꯦ ꯃꯍꯧꯁꯥꯅꯦ꯫ ꯑꯗꯣ ꯑꯩꯅ ꯀꯥꯔꯁꯨ ꯃꯥ ꯄꯣꯗꯣꯏꯅꯤ, ꯃꯥꯅ ꯄꯣꯔꯁꯨ ꯑꯩꯅ ꯀꯥꯗꯣꯏꯅꯤ꯫ ꯑꯗꯨꯅ ꯑꯩ ꯂꯣꯁ ꯑꯣꯏꯕꯗ ꯑꯩ ꯀꯩꯁꯨ, ꯑꯩꯒꯤꯗꯤ ꯐꯥꯏꯠꯇꯣ ꯁꯥꯟꯅ ꯐꯪꯕ ꯁꯤ ꯈꯛꯇꯅꯤ꯫ ꯋꯤꯟ ꯑꯣꯏꯕ ꯂꯣꯁ ꯑꯣꯏꯕꯁꯤꯗꯤ ꯂꯛꯇꯁꯨ ꯂꯩꯔꯦ꯫ ꯑꯩꯅ ꯍꯥꯏꯗꯤ ꯐꯅ ꯀꯟꯅ ꯍꯣꯠꯅꯔꯒꯁꯨ, ꯐꯅ ꯍꯩꯕ ꯃꯤ ꯑꯣꯏꯇꯥꯔꯁꯨ ꯀꯩꯁꯨ ꯍꯩꯇꯕ ꯃꯤ ꯂꯩ꯫ ꯑꯗꯨꯅ ꯑꯩꯉꯣꯟꯗꯗꯤ ꯀꯩꯁꯨ ꯃꯅꯤꯡ ꯍꯟꯕꯗꯤ ꯍꯟꯗꯦ꯫ ꯑꯗꯨꯒ ꯑꯩꯒꯤ ꯋꯥꯈꯜꯗ ꯉꯁꯥꯏꯒꯤ ꯑꯩꯅ ꯍꯥꯏꯖꯦ, 10ꯔꯛ ꯄꯣꯔꯁꯨ 11 ꯁꯨꯕꯗ ꯑꯩꯅ ꯆꯦꯝꯄꯤꯌꯟ ꯑꯣꯏꯅꯤ ꯍꯥꯏꯕ ꯑꯗꯨꯒꯤ ꯈꯟꯁꯦ ꯂꯩꯕꯅꯤꯅ, ꯄꯣꯔꯁꯨ ꯑꯗꯨꯝ ꯑꯩꯉꯣꯟꯗꯗꯤ ꯌꯥꯝꯅ ꯑꯗꯨꯝꯕꯗꯤ ꯌꯥꯝ ꯂꯥꯛꯑꯦ꯫ ꯍꯥꯏꯗꯤ ꯐ꯭ꯔꯦꯟꯁꯤꯡꯅ, ꯑꯗꯨꯗꯒꯤ ꯑꯍꯟꯁꯤꯡꯅ, ꯑꯗꯒꯤ ꯑꯩꯈꯣꯏ MMAꯒꯤ ꯀꯥꯡꯕꯨꯗꯐꯥꯎꯗ ꯍꯥꯏꯕ ꯌꯥꯎꯋꯦ, "ꯅꯪ ꯆꯠꯂꯤ, ꯅꯪ ꯄꯣꯏꯟ ꯀꯣꯛꯇꯥꯅꯦꯒ" ꯍꯥꯏꯕꯁꯨ ꯌꯥꯎꯋꯦꯕ꯫ ꯍꯥꯏꯗꯤ ꯍꯟꯖꯤꯟ ꯍꯟꯖꯤꯟ ꯄꯣꯔꯛꯑꯕꯅꯤꯅ꯫ ꯑꯗꯩ ꯌꯨꯝꯗꯐꯥꯎꯗ ꯑꯩꯈꯣꯏ ꯃꯥ ꯍꯣꯏꯅ ꯍꯥꯏꯕ ꯌꯥꯎꯋꯦ, ꯑꯩꯈꯣꯏ ꯏꯅꯥꯎꯄꯥꯅꯕꯨ ꯍꯥꯏ, "ꯄꯩꯁꯥ ꯑꯗꯨꯝ ꯍꯨꯟꯗꯣꯛꯄ ꯆꯠꯂꯦꯅ, ꯑꯃꯨꯛꯇꯗꯤ ꯀꯥꯔꯛꯎꯗꯒ" ꯍꯥꯏꯕ ꯌꯥꯎꯋꯦꯕ꯫ ꯑꯗꯨ ꯑꯩ ꯀꯩꯁꯨ, ꯑꯩꯅꯗꯤ ꯀꯩꯁꯨ ꯗꯥꯎꯟ ꯆꯠꯇꯦ꯫ ꯑꯩ ꯅꯣꯡꯃꯗꯤ ꯑꯩ ꯀꯥꯅꯤꯗ, ꯑꯩ ꯆꯦꯝꯄꯤꯌꯟ ꯑꯣꯏꯅꯤꯗ, ꯑꯗꯨꯒꯤ ꯋꯥꯈꯜꯗꯨꯗ ꯑꯗꯨꯝ ꯂꯥꯛꯑꯦ꯫ ꯑꯗꯨꯃꯥꯏꯅ ꯑꯗꯨꯝ ꯍꯣꯠꯅꯔꯦ꯫ ꯗꯥꯎꯟꯗꯤ ꯁꯨꯡꯆꯠ ꯆꯠꯇꯦ ꯑꯩꯒꯤ ꯄꯨꯟꯁꯤꯗ, ꯗꯥꯎꯟ ꯆꯠꯄꯗꯤ ꯁꯨꯡꯆꯠ ꯆꯠꯇꯦ꯫ ꯑꯗꯨꯒ ꯑꯗꯨꯝ ꯑꯩꯅꯁꯨ ꯑꯗꯨꯝ ꯈꯟꯖꯩ ꯋꯥꯈꯜꯗ, 10ꯔꯛ ꯄꯣꯔꯁꯨ 11ꯁꯨꯕ ꯀꯥꯕꯗꯨꯅ ꯑꯩꯅ ꯐꯥꯎꯗꯣꯏꯅꯦ, ꯃꯌꯥꯝꯗꯒꯤ ꯑꯩꯅ ꯐꯥꯎꯗꯣꯏꯅꯦ꯫ ꯑꯗꯨꯒꯤ ꯀꯣꯛꯇꯨꯗ ꯑꯗꯨꯝ ꯑꯩ ꯑꯗꯨꯃꯥꯏꯅ ꯑꯗꯨꯝ ꯂꯩ ꯍꯥꯏꯇꯥꯔꯦ꯫ ꯑꯗꯨꯃꯥꯏꯅ ꯍꯣꯠꯅꯔꯛꯑꯦ꯫ ꯑꯗꯨꯝ ꯕ꯭ꯔꯦꯛꯇꯤ ꯆꯠꯇꯦ꯫ ꯏꯁꯥꯅ ꯏꯁꯥꯕꯨ ꯑꯗꯨꯝ ꯄꯨꯛꯅꯤꯡ ꯊꯧꯒꯠꯆꯔꯒ ꯑꯗꯨꯝ ꯂꯩꯕ ꯑꯁꯤ ꯃꯍꯧꯁꯥꯅꯤꯀꯣ꯫ ꯁꯤꯁꯨ ꯃꯌꯥꯝꯒꯤ ꯁꯄꯣꯔꯠ ꯐꯪꯕ ꯐꯪꯗꯕ, ꯏꯁꯥꯁꯦ ꯊꯥꯖꯕ ꯑꯃ ꯆꯪꯉꯦꯕ ꯍꯥꯟꯅ꯫ ꯏꯁꯥꯅ ꯇꯧꯒꯗꯧꯔꯤꯕ ꯊꯕꯛꯁꯦ, ꯑꯩꯅ ꯇꯧꯗꯣꯔꯤꯕ ꯊꯕꯛꯁꯦ ꯉꯝꯒꯅꯤ ꯍꯥꯏꯕ ꯄꯣꯏꯟꯠꯇꯨꯗꯅꯦꯕ ꯆꯪꯁꯤꯟꯗꯣꯏꯁꯦ꯫ ꯌꯥꯝ ꯅꯨꯡꯉꯥꯏꯖꯩ꯫ ꯑꯗꯣ ꯃꯊꯪꯁꯦ ꯑꯩꯈꯣꯏꯒꯤ ꯅꯦꯛꯁ ꯐꯥꯏꯠꯁꯦ, ꯃꯁꯤꯒꯤ ꯀꯗꯥꯏꯗ ꯇꯧꯒꯅꯤ, ꯑꯗꯨꯒ ꯃꯁꯤꯒꯤ ꯄ꯭ꯔꯤꯄꯦꯌꯔꯁꯤꯅ ꯀꯃꯥꯏꯅ ꯇꯧꯕꯤꯔꯤ ꯍꯥꯏꯕꯗꯨꯁꯨ꯫ ꯅꯦꯛꯁ ꯐꯥꯏꯠꯁꯦ ꯑꯩꯒꯤꯁꯦ ꯂꯟꯗꯟꯗ ꯇꯥꯏ꯫ ꯑꯦꯄ꯭ꯔꯤꯜ 12ꯇꯅꯦ꯫ ꯑꯗꯣ ꯑꯦꯄ꯭ꯔꯤꯜ 7ꯗꯒꯤ ꯑꯩ ꯊꯣꯛꯀꯅꯤ ꯁꯤꯗꯒꯤ꯫ ꯑꯗꯨꯒꯤ ꯍꯧꯖꯤꯛꯁꯦ ꯄ꯭ꯔꯣꯕ꯭ꯂꯦꯝꯕꯨꯗꯤ ꯈꯔ ꯂꯩ꯫ ꯄ꯭ꯔꯣꯕ꯭ꯂꯦꯝ ꯈꯔ ꯂꯩꯔꯤꯁꯤꯅ ꯑꯇꯩꯒꯤ ꯅꯠꯇꯕ ꯚꯤꯖꯥꯒꯤ ꯀꯩꯒꯤ ꯄ꯭ꯔꯣꯕ꯭ꯂꯦꯝ ꯈꯔ ꯂꯩ꯫ ꯑꯗꯣ ꯑꯩꯁꯨ ꯈꯪꯗꯦ, ꯑꯍꯥꯟꯕ ꯆꯠꯄ ꯑꯣꯏꯗꯣꯏꯅꯤꯅ꯫ ꯑꯗꯣ ꯃꯤꯅ ꯁꯨꯝ ꯍꯥꯏꯕꯗ ꯑꯩꯈꯣꯏꯒꯤ ꯚꯤꯖꯥ ꯀꯩꯀꯩ ꯆꯦꯜꯂꯤ ꯃꯤꯅ ꯍꯥꯏꯕꯗ, ꯑꯗꯨ ꯑꯩꯒꯤ ꯑꯦꯀꯥꯎꯟꯗ ꯄꯩꯁꯥ ꯁꯦꯚꯤꯡ ꯌꯥꯎꯗ꯭ꯔꯒꯗꯤ ꯚꯤꯖꯥꯗꯨ ꯀꯩꯅꯣ ꯇꯧꯕ ꯌꯥꯗꯦ ꯈꯣꯠꯇꯦ, ꯑꯗꯨꯝ ꯈꯔ ꯄ꯭ꯔꯣꯕ꯭ꯂꯦꯝ ꯂꯩ꯫ ꯑꯗꯣ ꯑꯩ ꯃꯦꯅꯦꯖꯔꯅ ꯌꯥꯝ ꯀꯟꯅ ꯆꯦꯜꯂꯤ꯫ ꯑꯗꯣ ꯑꯩ ꯑꯗꯨꯗꯨꯒꯤ ꯄ꯭ꯔꯤꯄꯦꯔꯦꯁꯟ ꯇꯧꯔꯤ꯫ ꯇꯧꯕꯁꯦ ꯑꯩ ꯍꯧꯖꯤꯛ ꯑꯦꯁꯇꯦꯛ ꯐꯥꯏꯠ ꯁ꯭ꯇꯨꯗꯤꯑꯣꯗ ꯑꯩ ꯇ꯭ꯔꯦꯅꯤꯡ ꯇꯧꯖꯔꯤ꯫ ꯇ꯭ꯔꯦꯅꯤꯡ ꯇꯧꯕ ꯍꯥꯏꯁꯦ ꯑꯩꯅ ꯇ꯭ꯔꯦꯅꯔ ꯑꯣꯏꯕꯅꯦ꯫ ꯑꯗꯣ ꯇ꯭ꯔꯦꯅꯔ ꯑꯣꯏꯅ ꯑꯣꯏꯅ ꯑꯉꯥꯡꯈꯩꯒ ꯑꯗꯨꯝ ꯅꯝꯅꯔꯒ ꯑꯗꯨꯝ ꯑꯩ ꯑꯗꯨꯝ ꯇ꯭ꯔꯦꯅꯤꯡ ꯑꯗꯨꯝ ꯇꯧꯋꯦ꯫ ꯑꯗꯣ ꯑꯉꯥꯡꯈꯩꯁꯨ ꯑꯀꯟ ꯑꯀꯟ ꯌꯥꯎꯕꯅꯤꯅ ꯃꯣꯏ ꯑꯉꯥꯡꯈꯩ ꯋꯦꯠ ꯑꯍꯦꯟ ꯑꯍꯦꯟ ꯃꯌꯥꯝꯗꯨꯒ ꯃꯣꯏꯒ ꯅꯝꯅꯔꯒ ꯑꯗꯨꯝ ꯑꯩ ꯑꯦꯁꯇꯦꯛꯇ ꯑꯗꯨꯝ ꯁꯥꯟꯅꯔꯤ꯫ ꯑꯗꯨꯒ ꯗꯔꯀꯥꯔ ꯂꯩꯔꯛꯄ, ꯑꯩꯒꯤ ꯗꯔꯀꯥꯔ ꯂꯩꯔꯛꯄ ꯃꯇꯝꯗ ꯑꯍꯟꯁꯤꯡ ꯍꯥꯏꯇꯥꯔꯦ, ꯑꯩꯒꯤ ꯑꯣꯖꯥꯁꯤꯡ, ꯁꯦꯅꯤꯌꯔꯁꯤꯡ ꯑꯗꯨꯝ ꯃꯅꯥꯛꯇ ꯆꯠꯂ ꯆꯠꯂꯒ ꯑꯗꯨꯝ ꯑꯇꯣꯞ ꯑꯇꯣꯞꯄ ꯑꯗꯨꯝ ꯆꯪꯉ ꯑꯗꯨꯝ ꯇ꯭ꯔꯦꯅꯤꯡ ꯀꯟꯅ ꯇꯧꯔꯤ꯫ ꯑꯩꯈꯣꯏꯒꯤ ꯂꯟꯗꯟꯗ ꯇꯥꯏ ꯍꯥꯏꯕꯅꯤꯅ ꯇꯤꯀꯦꯠꯀꯁꯤꯁꯨ ꯑꯗꯨꯝ ꯇꯥꯡꯗꯣꯏꯅꯦ꯫ ꯇꯥꯡꯗꯣꯏꯅꯦ꯫ ꯁꯤꯒꯤ ꯃꯇꯥꯡꯁꯤꯗꯤ ꯀꯃꯥꯏꯅ ꯇꯧꯏ? ꯇꯤꯀꯦꯠ ꯀꯩꯀꯩꯁꯤꯗꯤ ꯑꯩꯈꯣꯏ ꯏꯁꯥꯅꯗꯤ ꯀꯛꯆꯔꯅꯤ꯫ ꯑꯗꯨꯒ ꯑꯗꯨꯝ ꯀꯛꯆꯔꯅꯤ, ꯑꯗꯨꯒ ꯃꯣꯏ ꯑꯗꯨꯗꯒꯤ ꯐꯪꯉꯛꯄ ꯄꯩꯁꯥꯗꯨꯅ ꯑꯗꯨꯝ ꯃꯦꯅꯦꯖ ꯇꯧꯒꯦꯅꯁꯨ ꯑꯩꯅ ꯈꯟꯖꯔꯤ꯫ ꯑꯗꯣ ꯃꯦꯅꯦꯖ ꯇꯧꯕꯁꯦ ꯍꯦꯟꯅ ꯆꯪꯗꯣꯏꯔꯥ ꯄꯩꯁꯥꯁꯦ, ꯇꯥꯅ ꯆꯪꯗꯣꯏꯔꯥ, ꯑꯗꯨꯒꯨꯝꯕꯗꯤ ꯑꯩ ꯀꯩꯅꯣ ꯇꯧꯗꯣꯏꯔꯥ, ꯑꯩꯉꯣꯟꯗ ꯑꯣꯏꯅ ꯃꯥꯡꯗꯣꯏꯔꯥ, ꯅꯠꯇ꯭ꯔꯒꯅ ꯀꯩꯅꯣ ꯇꯧꯗꯣꯏꯔꯥ ꯍꯥꯏꯕꯗꯨꯗꯤ ꯈꯪꯗ꯭ꯔꯦ꯫ ꯑꯩ ꯃꯣꯏꯅ ꯄꯤꯔꯛꯏꯕ, ꯃꯣꯏꯅ ꯑꯩꯒꯤ ꯃꯥꯏ ꯄꯥꯛꯑꯀꯥꯟꯗ ꯀꯩꯅꯣ ꯇꯧꯔꯒ ꯁꯥꯟꯅꯔꯀꯥꯟꯗ ꯄꯤꯔꯛꯏꯕ ꯄꯩꯁꯥꯗꯨꯅ ꯑꯩꯒꯤ ꯄꯩꯁꯥꯗꯣ ꯍꯟꯖꯤꯟꯕ ꯀꯣꯟꯅꯗꯣꯏꯔꯥ ꯀꯣꯟꯅꯔꯣꯏꯗꯣꯏꯔꯥ ꯍꯥꯏꯕꯗꯤ ꯈꯪꯗꯦ꯫ ꯑꯗꯨꯕꯨ ꯑꯩ ꯆꯠꯀꯦ ꯈꯟꯈ꯭ꯔꯕꯅꯤꯅ ꯆꯠꯀꯅꯤ ꯑꯩ ꯄ꯭ꯂꯥꯟ ꯇꯧꯔꯦ꯫ ꯑꯗꯨ ꯄꯩꯁꯥꯗꯤ ꯌꯥꯝ ꯆꯥꯎꯋꯦ ꯃꯣꯏꯁꯦ꯫ ꯑꯗꯨ ꯉꯝꯅꯕꯗꯤ ꯍꯣꯠꯅꯔꯤ꯫ ꯄꯩꯁꯥꯁꯦ ꯑꯗꯨꯝ ꯏꯟꯇꯔꯅꯦꯁꯅꯦꯜ ꯐ꯭ꯂꯥꯏꯠꯀꯤꯗꯤ ꯄꯩꯁꯥꯁꯦ ꯇꯤꯀꯦꯠ ꯃꯃꯜꯁꯦ ꯌꯥꯝꯗꯤ ꯇꯥꯡꯗꯤ ꯇꯥꯡꯕꯅꯦ ꯑꯗꯣ꯫ ꯑꯗꯨ ꯑꯩꯅ ꯌꯦꯡꯕ ꯀꯥꯟꯗ, ꯑꯩ ꯈꯛꯇꯁꯨ ꯅꯠꯇꯅ ꯑꯩ ꯃꯦꯅꯦꯖꯔꯒ ꯆꯠꯀꯗꯣꯏꯅꯤꯅ ꯑꯗꯨꯝ 1,60,000 ꯃꯨꯛꯇꯤ ꯍꯪꯒꯠ ꯍꯟꯗꯥꯗ ꯑꯗꯨꯃꯥꯏꯅ ꯆꯪꯉꯦ ꯑꯩꯈꯣꯏꯅꯤꯒꯤ ꯄꯥꯔꯒ꯫ ꯑꯗꯨꯗ ꯂꯩꯕ ꯆꯥꯕ ꯋꯥꯠꯂꯤ꯫ ꯑꯗꯨ ꯄꯩꯁꯥꯗꯤ ꯈꯔꯗꯤ ꯆꯪꯉꯅꯤ꯫ ꯑꯗꯨ ꯑꯩꯅ ꯄ꯭ꯂꯥꯟ ꯁ꯭ꯄꯣꯟꯁꯔ ꯇꯧꯕꯤꯅꯕ ꯑꯗꯨꯒꯨꯝꯕꯗꯤ? ꯍꯧꯖꯤꯛ ꯐꯥꯎꯒꯤꯗꯤ ꯑꯩ ꯁ꯭ꯄꯣꯟꯁꯔꯁꯦ ꯂꯩꯇꯦ꯫ ꯑꯗꯨꯒ ꯁꯤꯒꯤ ꯃꯇꯥꯡꯗ ꯑꯩꯅ ꯍꯥꯏꯖꯅꯤꯡꯕ, ꯑꯩꯉꯣꯟꯗ ꯃꯃꯥꯡꯗꯁꯨ ꯃꯌꯥꯝ ꯑꯃ ꯌꯥꯎꯈ꯭ꯔꯦ, ꯁ꯭ꯄꯣꯟꯁꯔ ꯇꯧꯕꯤꯅꯤ ꯇꯧꯕꯤꯅꯤ ꯍꯥꯏꯔꯒ ꯇꯧꯕꯤꯈꯤꯗꯕ ꯃꯌꯥꯝ ꯑꯃꯁꯨ ꯌꯥꯎꯈ꯭ꯔꯦ꯫ ꯇꯁꯦꯡꯅ ꯑꯩ ꯗꯦꯔꯥꯗꯨꯟꯗ ꯑꯩ ꯇ꯭ꯔꯦꯅꯤꯡꯒꯤ ꯍꯥꯏꯇꯥꯔꯦ, ꯐꯥꯏꯠ ꯃꯌꯥꯒꯤ ꯑꯩ ꯊꯥ ꯑꯃꯒꯤ ꯇ꯭ꯔꯦꯅꯤꯡ ꯀꯦꯝ ꯇꯧꯕ ꯌꯥꯎꯋꯦ꯫ ꯑꯗꯨ ꯌꯥꯎꯕ ꯀꯥꯟꯗ ꯃꯅꯤꯄꯨꯔꯗꯒꯤ ꯗꯥꯏꯠ ꯊꯥꯕꯤꯔꯛꯀꯗꯣꯏꯅꯦꯒ ꯍꯥꯏꯔꯒ ꯗꯥꯏꯠ ꯊꯥꯕꯤꯔꯛꯈꯤꯗꯕ꯫ ꯑꯗꯩ ꯅꯪ ꯍꯥꯟꯅ ꯆꯠꯂꯣ, ꯑꯩ ꯖꯤꯄꯦꯗ ꯄꯩꯁꯥ ꯀꯥꯞꯄꯛꯑꯒꯦ, ꯑꯗꯨꯒ ꯅꯪ ꯑꯥ ꯌꯧꯔ ꯂꯩꯔꯣ ꯍꯥꯏꯔꯒ ꯑꯥꯗ ꯑꯩꯒꯤ ꯇ꯭ꯔꯦꯅꯤꯡ ꯇꯧꯔꯦ꯫ ꯑꯗꯨꯒ ꯇ꯭ꯔꯦꯅꯤꯡ ꯇꯧꯕ ꯍꯥꯏꯁꯦ ꯑꯩꯈꯣꯏ ꯗꯥꯏꯠ ꯌꯥꯎꯗ꯭ꯔꯒꯗꯤ ꯍꯥꯏꯗꯤ ꯍꯛꯆꯥꯡ ꯌꯥꯝ ꯁꯣꯛꯅꯤꯡꯉꯥꯏꯅꯦ꯫ ꯃꯥꯅꯦ꯫ ꯑꯗꯨꯒ ꯇ꯭ꯔꯦꯅꯤꯡꯗꯨꯗꯤ ꯁꯣꯝ ꯅꯥꯀꯟꯗ ꯍꯦꯚꯤ ꯇꯧꯔꯦ, ꯗꯥꯏꯠꯅ ꯁꯣꯝ ꯅꯥꯀꯟꯗ ꯊꯥꯕꯤꯔꯛꯇ꯭ꯔꯦ꯫ ꯑꯗꯨꯃꯥꯏꯅ ꯋꯥꯔꯒ ꯑꯗꯨꯝ ꯇ꯭ꯔꯦꯅꯤꯡꯗꯣ ꯊꯥ ꯐꯥꯗꯕꯤꯗ 9 ꯗꯦꯖꯇ ꯑꯩ ꯊꯣꯛꯂꯛꯈꯤ꯫ ꯑꯗꯨꯃꯥꯏꯅ ꯇꯧꯕ꯫ ꯑꯗꯨ ꯇꯁꯦꯡꯅ ꯑꯩ ꯁꯤ ꯃꯇꯥꯡꯗ ꯍꯥꯏꯖꯅꯤꯡꯉꯤꯁꯦ, ꯇꯁꯦꯡꯅ ꯇꯧꯕꯤꯒꯗꯕ ꯑꯣꯏꯇꯥꯔꯗꯤ ꯁꯦꯡꯅ, ꯊꯃꯣꯏ ꯁꯦꯡꯅ ꯑꯩꯉꯣꯟꯗ ꯍꯥꯏꯕꯤꯔꯗꯤ, ꯍꯣꯏ, ꯑꯩꯒꯤ ꯀꯩꯅꯣꯗ ꯊꯃꯣꯏ ꯁꯥꯟꯅꯕꯤꯕ ꯑꯣꯏꯅ ꯊꯣꯛꯄꯗꯧꯅ ꯇꯧꯋꯦ꯫ ꯑꯩ ꯇꯁꯦꯡꯅ, ꯍꯣꯏ, ꯂꯩꯖꯗꯦ, ꯑꯩ ꯇꯁꯦꯡꯅ ꯂꯩꯖꯗꯦ꯫ ꯑꯗꯨ ꯍꯣꯏ, ꯑꯩꯗꯤ ꯌꯥꯝ ꯗꯔꯀꯥꯔ ꯑꯣꯏꯌꯦ꯫ ꯑꯩ ꯁ꯭ꯄꯣꯟꯁꯔꯁꯨ ꯍꯧꯖꯤꯛ ꯌꯥꯝ ꯊꯤꯔꯤ꯫ ꯑꯗꯨꯅ ꯇꯁꯦꯡꯅ ꯑꯩꯒꯤ ꯗꯔꯀꯥꯔ ꯑꯣꯏꯕ ꯄꯣꯠꯇꯣ ꯄꯤꯕꯤꯔꯒꯗꯤ ꯌꯥꯝ ꯐꯩꯌꯦ꯫ ꯑꯗꯨ ꯄꯤꯁꯨ ꯄꯤꯕꯤꯔꯣꯏꯗꯕꯗ ꯑꯩꯉꯣꯟꯗ ꯂꯛꯅꯕꯣꯏ ꯀꯩꯕꯣꯏ ꯀꯔꯦꯝꯅꯕꯣꯏ ꯇꯥꯏꯞ ꯇꯧꯕꯤꯕꯗꯣ, ꯑꯗꯨ ꯇꯁꯦꯡꯅ ꯑꯩ ꯇꯁꯦꯡꯅ ꯅꯨꯡꯉꯥꯏꯇꯦ꯫ ꯁꯤꯃꯇꯪꯗꯤ ꯑꯩ ꯃꯌꯥꯝꯗꯁꯨ ꯑꯩ ꯇꯁꯦꯡꯅ ꯑꯩ ꯍꯥꯏꯖꯔꯦ꯫ ꯇꯁꯦꯡꯅ ꯁꯤꯒꯤ ꯃꯇꯥꯡꯁꯤꯗꯤ ꯑꯩꯉꯣꯟꯗ ꯌꯥꯝ ꯊꯦꯡꯅꯕ ꯋꯥꯕꯅꯤꯅ, ꯑꯩ ꯇꯁꯦꯡꯅ ꯗꯥꯏꯠ ꯆꯥꯅꯤꯡꯉꯥꯏ ꯂꯩꯇꯕꯒꯤ ꯇ꯭ꯔꯦꯅꯤꯡ ꯍꯦꯟꯖꯟꯃꯟꯕꯒꯤ ꯏ ꯑꯅꯤꯔꯛꯀ ꯑꯣꯈ꯭ꯔꯦ꯫ ꯑꯗꯨꯃꯥꯏꯅ ꯇꯧꯔꯒ ꯁꯥꯟꯅꯕ, ꯗꯣꯛꯇꯔꯗ ꯌꯦꯡꯉꯨꯔꯒ ꯁꯥꯟꯅꯕ ꯂꯦꯞꯄꯣ ꯃꯇꯝ ꯈꯔ ꯍꯥꯏꯕ ꯑꯗꯨꯝꯕꯁꯨ ꯌꯥꯝ ꯌꯥꯎꯔꯦ꯫ ꯑꯗꯨꯅ ꯇꯁꯦꯡꯅ ꯑꯩꯉꯣꯟꯗꯗꯤ ꯁꯥꯟꯅꯕꯤꯒꯅꯨ꯫ ꯑꯩꯅ ꯍꯥꯏꯖꯅꯤꯡꯕ ꯊꯃꯣꯏ ꯁꯦꯡꯅ ꯑꯩꯕꯨ ꯅꯨꯡꯁꯤꯕꯤꯔꯗꯤ ꯑꯩꯕꯨ ꯃꯇꯦꯡ ꯄꯥꯡꯕꯤꯌꯣ, ꯑꯩ ꯍꯥꯏꯁꯦ꯫ ꯑꯗꯨꯒ ꯑꯗꯨꯒꯤ ꯑꯣꯟꯅ ꯇꯩꯅꯕꯗ ꯑꯩꯕꯨ ꯀꯔꯦꯝꯅꯕꯤꯕ ꯑꯣꯏꯅ ꯊꯣꯛꯄ ꯑꯗꯨ ꯑꯩ ꯇꯁꯦꯡꯅ ꯁꯤꯃꯗꯤ ꯑꯩ ꯅꯨꯡꯉꯥꯏꯖꯗꯦ꯫ ꯁꯤꯃꯗꯤ ꯃꯌꯥꯝꯗꯁꯨ ꯑꯩꯅ ꯍꯥꯏꯖꯅꯤꯡꯉꯤ꯫ ꯇꯥꯕꯗꯁꯨ ꯅꯨꯡꯉꯥꯏꯖꯗꯦ, ꯕꯝꯕꯝ꯫ ꯑꯩꯈꯣꯏꯅꯁꯨ ꯇꯥꯕꯗ ꯕꯝꯕꯝꯒꯤ ꯉꯥꯏꯍꯥꯛꯀꯤ ꯋꯥꯔꯤꯁꯤꯗꯀꯣ ꯄꯤꯊꯣꯛꯈꯤꯕ ꯀꯃꯤꯠꯃꯦꯟꯗꯣ ꯑꯩꯈꯣꯏꯒꯤ ꯃꯄꯨꯡ ꯐꯥꯍꯟꯕꯤꯔꯒꯗꯤ ꯕꯝꯕꯝ ꯍꯥꯏꯗꯤ ꯃꯥꯏ ꯄꯥꯛꯄ ꯑꯣꯏꯔꯝꯕꯁꯨ ꯌꯥꯏꯑꯕ꯫ ꯍꯣꯏ, ꯏꯁꯣꯔꯅ ꯆꯥꯟꯕꯤꯗꯨꯅ ꯍꯥꯏꯗꯤ ꯕꯝꯕꯝꯕꯨ ꯃꯇꯦꯡ ꯄꯥꯡꯕꯤꯒꯦ ꯍꯥꯏꯕ ꯃꯤ ꯊꯣꯔꯛꯄ ꯑꯣꯏꯔꯒꯗꯤ ꯌꯥꯝ ꯂꯥꯏꯕꯛ ꯐꯒꯅꯤꯀꯣ ꯕꯝꯕꯝ꯫ ꯌꯥꯝ ꯅꯨꯡꯉꯥꯏꯖꯩ ꯕꯝꯕꯝ꯫ ꯃꯊꯪꯁꯦ ꯑꯩꯈꯣꯏꯒꯤ ꯕꯝꯕꯝꯒꯤ ꯐꯥꯏꯇꯤꯡ ꯁ꯭ꯇꯥꯏꯜ ꯑꯗꯨꯒ ꯁ꯭ꯇ꯭ꯔꯦꯇꯦꯖꯤ ꯁꯤꯒꯤ ꯃꯇꯥꯡꯗ ꯂꯥꯛꯆꯒꯦꯀꯣ꯫ ꯑꯩꯈꯣꯏꯒꯤ ꯕꯝꯕꯝꯅ ꯑꯩꯈꯣꯏꯒꯤ ꯐꯥꯏꯠꯁꯦ ꯑꯩꯈꯣꯏꯒꯤ ꯀꯃꯥꯏꯅ, ꯃꯥꯒꯤ ꯁ꯭ꯇꯥꯏꯜꯁꯦ ꯀꯃꯥꯏꯅ ꯇꯧꯏ, ꯑꯗꯨꯒ ꯀꯃꯥꯏꯅ ꯗꯤꯁꯀ꯭ꯔꯥꯏꯕ ꯇꯧꯒꯅꯤ, ꯂꯥꯏꯛ ꯐꯥꯏꯇꯤꯡ ꯁ꯭ꯇꯥꯏꯜꯁꯦ? ꯑꯩꯗꯤ ꯑꯁꯦꯡꯕ ꯏꯚꯦꯟꯠꯇꯤ ꯂꯣꯏꯅꯃꯛ ꯑꯩ ꯇꯆ ꯇꯧꯖꯔꯛꯑꯦ꯫ ꯇꯆ ꯇꯧꯖꯔꯛꯑꯦ ꯍꯥꯏꯗꯤ MMAꯁꯦ ꯌꯧꯅꯕ ꯍꯣꯠꯅꯕꯗ MMA ꯁꯥꯟꯅꯐꯝ ꯂꯩꯇꯕꯒꯤ, ꯂꯩꯇꯕꯗꯤ ꯅꯠꯇꯦ, ꯂꯩ꯫ ꯑꯗꯨꯒ ꯂꯩꯔꯒꯁꯨ ꯑꯩ ꯑꯗꯨ ꯄꯨꯁꯟꯕꯤꯅꯕ ꯂꯩꯇꯕꯗꯒꯤ ꯑꯇꯣꯞꯄ ꯏꯚꯦꯟꯠ ꯃꯌꯥꯝ ꯁꯥꯟꯅꯔꯛꯑꯦ, ꯋꯨꯁꯨ ꯁꯥꯟꯅꯔꯛꯑꯦ, ꯕꯣꯛꯁꯤꯡ ꯁꯥꯟꯅꯔꯛꯑꯦ, ꯑꯩ ꯁꯥꯟꯅꯔꯛꯑꯦ꯫ ꯑꯗꯨꯕꯨ ꯑꯩꯒꯤ ꯐꯥꯏꯇꯤꯡ ꯁ꯭ꯇꯥꯏꯜꯗꯤ ꯔꯦꯁꯂꯤꯡ ꯁ꯭ꯇꯥꯏꯜ꯫ ꯑꯗꯨꯅ ꯔꯦꯁꯂꯤꯡꯗ ꯑꯌꯥꯝꯕꯅ ꯑꯩꯗꯤ ꯁ꯭ꯇ꯭ꯔꯥꯏꯀꯤꯡ ꯍꯣꯏ ꯍꯩꯁꯨ ꯍꯩꯖꯗꯦ, ꯍꯣꯏ ꯇ꯭ꯔꯦꯅꯤꯡꯕꯨꯗꯤ ꯇꯧꯋꯦ, ꯑꯗꯨ ꯑꯣꯏꯇꯥꯔꯁꯨ ꯑꯩꯒꯤ ꯍꯩꯅꯕꯗꯤ ꯑꯩꯗꯤ ꯃꯈꯥꯗ ꯄꯨꯊꯔꯒ, ꯃꯈꯥꯗ ꯒ꯭ꯔꯥꯎꯟ ꯑꯦꯟ ꯄꯥꯎꯟ ꯇꯧꯔꯒ, ꯍꯥꯏꯗꯤ ꯀꯤꯟ ꯊꯣꯝꯃ ꯈꯣꯠꯂꯒ ꯆꯞꯈꯥꯏꯔꯒ ꯑꯗꯨꯃꯥꯏꯅ ꯂꯣꯏꯁꯤꯟꯕꯒꯤ ꯑꯗꯨꯝꯕꯒꯤ ꯀꯩꯅꯣꯗ ꯑꯣꯏꯅ ꯆꯠꯂꯦ꯫ ꯑꯗꯨꯅ ꯑꯩꯒꯤ ꯁ꯭ꯇꯥꯏꯜꯗꯤ ꯔꯦꯁꯂꯤꯡ ꯁ꯭ꯇꯥꯏꯜ ꯑꯣꯏ꯫ ꯕꯝꯕꯝꯒꯤ ꯐꯦꯚꯣꯔꯥꯏꯠ ꯃꯨꯚꯁꯦ ꯑꯩꯈꯣꯏꯒꯤ ꯔꯤꯡ ꯃꯅꯨꯡꯗ, ꯑꯗꯨꯒ ꯑꯣꯄꯣꯅꯦꯟ ꯊꯦꯡꯅꯔꯤꯉꯩꯗ ꯈ꯭ꯋꯥꯏꯗꯒꯤ ꯄꯥꯝꯖꯕ ꯃꯨꯚꯁꯦ ꯁꯤ ꯀꯔꯤꯅꯣ? ꯑꯩꯅ ꯈ꯭ꯋꯥꯏꯗꯩ ꯄꯥꯝꯖꯕꯁꯦ ꯑꯣꯄꯣꯅꯦꯟꯗꯨꯒ ꯑꯩꯒꯕꯨ ꯀ꯭ꯂꯣꯁ ꯑꯣꯏꯁꯟꯅꯔꯕ, ꯅꯛꯄꯨ ꯅꯛꯁꯟꯅꯔꯕ, ꯑꯗꯣ ꯂꯪꯒꯦ ꯍꯥꯏꯕꯒꯤ ꯋꯥꯈꯜꯁꯦ ꯁꯤꯗ ꯑꯗꯨꯝ ꯂꯩꯌꯦ꯫ ꯑꯣꯀꯦ꯫ ꯍꯥꯏꯗꯤ ꯐꯪꯕꯨ ꯐꯪꯉꯗꯤ ꯂꯪꯉꯒꯦ ꯁꯤꯅꯦꯕ꯫ ꯂꯪꯉꯒꯦ ꯁꯤꯗ ꯂꯩꯌꯦ꯫ ꯑꯗꯣ ꯇꯁꯦꯡꯅ ꯑꯩꯒꯤꯗꯤ ꯑꯣꯏꯅꯗꯤ ꯌꯥꯝ ꯀꯨꯏꯅ ꯁꯥꯟꯅꯕ ꯉꯝꯕꯒꯤ ꯊꯧꯅꯥꯁꯨ ꯂꯩꯖꯗꯦ꯫ ꯍꯥꯏꯗꯤ ꯇ꯭ꯔꯦꯅꯤꯡꯁꯨ ꯋꯥꯠꯂꯦ, ꯇ꯭ꯔꯦꯅꯤꯡꯁꯨ ꯋꯥꯠꯂꯦ ꯍꯥꯏꯕꯗꯤ ꯏꯟꯇꯔꯅꯦꯁꯅꯦꯜ ꯂꯦꯚꯦꯜꯗ ꯁꯥꯟꯅꯔꯛꯄ ꯍꯥꯏꯁꯦ ꯑꯩ ꯁꯤꯗ ꯑꯩ ꯏꯊꯟꯗ ꯇ꯭ꯔꯦꯅꯤꯡ ꯇꯧꯔꯒ ꯀꯩꯁꯨ ꯌꯥꯔꯣꯏ, ꯑꯩꯁꯨ ꯈꯪꯖꯩ꯫ ꯂꯩꯇꯕꯒꯤꯅꯦ ꯑꯩꯅ ꯇꯧꯔꯤꯁꯦ꯫ ꯑꯗꯨꯕꯨ ꯍꯣꯏ, ꯑꯗꯨꯃꯥꯏꯅ ꯇꯧꯔꯛꯄ ꯃꯇꯝꯗ, ꯑꯗꯨꯅ ꯇ꯭ꯔꯦꯅꯤꯡꯁꯨ ꯋꯥꯠꯆꯕꯅꯤꯅ, ꯗꯥꯏꯠꯁꯨ ꯋꯥꯠꯄꯅꯤꯅ, ꯃꯌꯥꯝꯒꯨꯝꯅ ꯔꯥꯎꯟ ꯃꯔꯤ ꯃꯉꯥ ꯁꯥꯟꯅꯕ ꯀꯥꯏꯗꯨꯗꯤ ꯑꯩꯉꯣꯟꯗꯁꯨ ꯑꯣꯏꯊꯣꯛꯇꯦ꯫ ꯑꯗꯨꯅ ꯑꯩꯅ ꯉꯝꯖꯔꯒꯗꯤ ꯔꯥꯎꯟ ꯑꯃꯗ ꯂꯣꯏꯁꯤꯟꯒꯦ ꯍꯥꯏꯕꯒꯤ ꯋꯥꯈꯜꯗ ꯂꯩꯖꯩ꯫ ꯑꯗꯨꯅ ꯑꯩ ꯉꯝꯖꯕꯒꯤ ꯃꯑꯣꯡꯗ ꯑꯗꯨꯃꯥꯏꯅ ꯁꯥꯟꯅꯒꯦꯅ ꯑꯩ ꯈꯟꯖꯩ꯫ ꯕꯝꯕꯝꯅ ꯇꯧꯔꯨꯕ ꯈꯨꯗꯤꯡꯃꯛꯇꯁꯨ ꯃꯥꯏ ꯄꯥꯛꯄ ꯑꯣꯏꯕꯤꯌꯨ꯫ ꯑꯗꯨꯒ ꯕꯝꯕꯝꯅ ꯑꯩꯈꯣꯏꯒꯤ ꯑꯣꯄꯣꯅꯦꯟꯁꯦ ꯑꯩꯈꯣꯏꯒꯤ ꯑꯦꯄ꯭ꯔꯣꯆ ꯇꯧꯕ ꯃꯇꯝꯗꯀꯣ, ꯃꯥꯁꯦ ꯑꯩꯈꯣꯏꯒꯤ ꯗꯤꯐꯦꯟꯁꯤꯞ ꯑꯣꯏꯕ ꯃꯑꯣꯡꯗ ꯇꯧꯕ꯭ꯔꯥ ꯅꯠꯇ꯭ꯔꯒꯅ ꯑꯣꯐꯦꯟꯁꯤꯞ ꯑꯣꯏꯕ ꯃꯑꯣꯡꯗ ꯇꯧꯕ꯭ꯔꯥ, ꯀꯃꯥꯏꯅ ꯑꯩꯗꯤ ꯇꯧꯕꯅꯣ? ꯑꯌꯥꯝꯕꯅ ꯀꯩꯅꯣ ꯇꯧꯗꯦ, ꯃꯤꯅ ꯇꯧꯔꯛꯄ ꯉꯥꯏꯗꯦ꯫ ꯉꯥꯏꯗꯦꯕ꯫ ꯉꯥꯏ ꯉꯝꯗꯕꯗꯣ꯫ ꯑꯣꯀꯦ꯫ ꯑꯗꯨꯝ ꯄꯥꯏꯁꯟꯕꯤ ꯑꯗꯨꯝ ꯇꯧꯋꯦ, ꯑꯗꯨꯝ ꯅꯛꯄꯨ ꯅꯛꯁꯜꯂꯦ ꯑꯗꯨꯝ ꯅꯝꯖꯜꯂ ꯑꯗꯨꯝ ꯇꯧꯋꯦ꯫ ꯑꯩꯈꯣꯏꯒꯤ ꯌꯥꯝ ꯅꯨꯡꯉꯥꯏꯖꯩ꯫ ꯉꯥꯏ ꯉꯝꯗꯕ ꯍꯥꯟꯅ ꯍꯥꯏꯁꯦ꯫ ꯃꯤꯅ ꯐꯨꯕ ꯉꯥꯏꯗꯕ, ꯑꯩꯅ ꯍꯥꯟꯅ ꯐꯨꯖꯜꯂꯒꯦꯅ꯫ ꯑꯗꯨꯃꯥꯏꯅ ꯉꯥꯏ ꯉꯝꯗꯦ꯫ ꯌꯥꯝ ꯅꯨꯡꯉꯥꯏꯖꯩ꯫ ꯁꯤꯒꯤ ꯀꯩꯅꯣꯁꯦ ꯂꯩꯔꯤꯈꯩ ꯑꯩꯈꯣꯏ ꯑꯗꯨꯝ ꯃꯥꯏ ꯄꯥꯛꯄꯁꯨ ꯑꯗꯨꯝ ꯑꯣꯏꯒꯅꯤ ꯍꯥꯏꯅꯁꯨ ꯈꯟꯖꯩ꯫ ꯕꯝꯕꯝꯅ ꯔꯤꯡ ꯃꯅꯨꯡꯗ ꯁꯥꯟꯅꯔꯤꯉꯩꯗ ꯑꯩꯈꯣꯏꯒꯤ ꯕꯝꯕꯝꯒꯤ ꯈ꯭ꯋꯥꯏꯗꯒꯤ ꯁ꯭ꯇꯔꯦꯡꯊ ꯍꯥꯏꯇꯥꯔꯦ, ꯁꯤ ꯀꯩ ꯑꯣꯏ? ꯔꯤꯡ ꯃꯅꯨꯡꯗ ꯁꯥꯟꯅꯔꯤꯉꯩꯗ ꯑꯩꯒꯤ ꯀꯩꯅꯣꯁꯦ, ꯁ꯭ꯇ꯭ꯔꯦꯡꯁꯦ ꯀꯩ ꯍꯥꯏꯇꯥꯔꯦ, ꯌꯥꯝꯅ ꯑꯩꯒꯤ ꯀꯩꯅꯣ ꯇꯧꯕꯁꯦ, ꯃꯤꯒꯤ ꯃꯊꯛꯇ ꯇꯣꯡꯉꯒꯀꯣ ꯍꯥꯏꯇꯥꯔꯦ꯫ ꯑꯗꯨ ꯑꯌꯥꯝꯕꯗꯤ ꯑꯩꯈꯣꯏꯗꯤ, ꯑꯩꯗꯤ ꯒ꯭ꯔꯥꯎꯟ ꯐꯥꯏꯇꯔꯅꯤꯅ, ꯒ꯭ꯔꯥꯎꯟ ꯄꯥꯎꯟ ꯐꯥꯏꯇꯔꯅꯤꯅ, ꯃꯊꯛꯇ, ꯃꯤ ꯃꯊꯛꯁꯤꯗ ꯇꯣꯡꯉꯒ ꯀꯩꯅꯣ ꯇꯧꯕꯁꯦ, ꯊꯥꯕꯁꯦ, ꯍꯣꯏ꯫ ꯒ꯭ꯔꯥꯎꯟ ꯑꯦꯟ ꯄꯥꯎꯟ ꯇꯧꯕꯁꯦ, ꯁꯤꯁꯤꯅ ꯑꯩꯒꯤꯗꯤ ꯈ꯭ꯋꯥꯏ ꯀꯩꯅꯣ ꯑꯣꯏ꯫ ꯑꯣꯀꯦ, ꯌꯥꯝ ꯅꯨꯡꯉꯥꯏꯖꯩ꯫ ꯑꯩꯈꯣꯏ ꯃꯊꯪꯁꯤꯗꯤ ꯇ꯭ꯔꯦꯅꯤꯡ ꯑꯗꯨꯒ ꯄ꯭ꯔꯤꯄꯦꯔꯦꯁꯟꯒꯤ ꯃꯇꯥꯡꯗ ꯂꯥꯛꯆꯒꯦ꯫ ꯕꯝꯕꯝꯒꯤ ꯅꯨꯡꯇꯤꯒꯤ ꯑꯣꯏꯔꯤꯕ ꯗꯦꯂꯤ ꯔꯨꯇꯤꯟ ꯁꯤ ꯀꯃꯥꯏꯅ ꯇꯧꯕꯤ? ꯁꯤꯁꯨ ꯊꯝꯕꯤꯌꯨ꯫ ꯑꯩꯁꯦ ꯅꯣꯡꯃꯗ ꯄꯨꯡ 5 ꯁꯥꯟꯅꯕꯁꯦ ꯑꯩꯒꯤꯗꯤ ꯁꯨꯡꯁꯣꯏ ꯁꯣꯏꯗꯕꯤꯅꯦ꯫ ꯄꯨꯡ 5ꯁꯦ ꯑꯩ ꯃꯇꯝꯗꯤ ꯐꯤꯛꯁ ꯇꯧꯗꯦ꯫ ꯍꯥꯏꯗꯤ ꯑꯩꯁꯦ ꯑꯌꯨꯛꯇꯁꯨ ꯇ꯭ꯔꯦꯅꯤꯡ ꯑꯉꯥꯡꯈꯩ ꯇꯥꯛꯄ ꯆꯠꯂꯦ, ꯑꯗꯩ ꯏꯚꯤꯅꯤꯡꯗꯁꯨ ꯑꯉꯥꯡꯈꯩ ꯇꯥꯛꯄ ꯆꯠꯂꯦ꯫ ꯑꯩ ꯑꯦꯁꯇꯦꯛ ꯐꯥꯏꯠ ꯁ꯭ꯇꯨꯗꯤꯑꯣꯗ ꯑꯩ ꯇ꯭ꯔꯦꯅꯔꯁꯨ ꯑꯣꯏꯔꯤ, ꯁꯥꯟꯁꯨ ꯁꯥꯟꯅꯔꯤ꯫ ꯑꯗꯨꯅ ꯅꯣꯡꯃ ꯃꯣꯔꯅꯤꯡꯗ ꯄꯨꯡ 2 ꯁꯥꯟꯅꯕ, ꯏꯚꯤꯅꯤꯡꯗ ꯄꯨꯡ 2 ꯁꯥꯟꯅꯕꯁꯦ ꯄꯨꯡ 4, ꯑꯗꯨꯒ ꯅꯨꯡꯊꯤꯟ ꯇꯥꯂꯛꯁꯦ ꯄꯨꯡ 11ꯗꯒꯤꯅ ꯄꯨꯡ 1 ꯐꯥꯎꯁꯤꯗ ꯄꯨꯡ 1 ꯂꯝꯖꯦꯟ ꯆꯦꯟꯕ꯫ ꯑꯗꯨ ꯑꯌꯨꯛ ꯅꯨꯡꯊꯤꯟꯁꯤꯗ ꯂꯝꯖꯦꯟ ꯆꯦꯟꯕꯩ ꯃꯇꯝ ꯐꯪꯍꯧꯗ꯭ꯔꯒꯗꯤ ꯑꯍꯤꯡꯗ ꯆꯦꯜꯂꯦ꯫ ꯑꯍꯤꯡꯗ ꯄꯨꯡ 11ꯗꯒꯤꯅ ꯄꯨꯡ 1 ꯐꯥꯎ ꯁꯤ ꯃꯅꯨꯡꯁꯤꯗ ꯆꯦꯜꯂꯦ꯫ ꯁꯤ ꯑꯩ ꯂꯝꯖꯦꯟ ꯆꯦꯟꯕ ꯃꯇꯝꯗ ꯂꯝꯖꯦꯟꯗꯤ ꯑꯗꯨꯝ ꯄꯨꯡ 1ꯗꯤ ꯑꯗꯨꯝ ꯆꯦꯜꯂꯦ꯫ ꯑꯗꯨꯒ ꯄꯨꯡ 2, ꯃꯣꯔꯅꯤꯡꯗ 2, ꯏꯚꯤꯅꯤꯡꯗ ꯄꯨꯡ 2, ꯑꯗꯨꯃꯥꯏꯅ ꯄꯨꯡ 4, ꯑꯗꯨꯃꯥꯏꯅ ꯄꯨꯡ 5 ꯁꯥꯟꯅꯩ ꯄꯨꯂꯞ ꯂꯝꯖꯦꯟꯒ꯫ ꯄꯨꯡ 5ꯗꯤ ꯅꯣꯡꯃꯗ ꯁꯣꯏꯗꯕꯤ ꯇ꯭ꯔꯦꯅꯤꯡ ꯇꯧꯋꯦ꯫ ꯑꯣꯀꯦ꯫ ꯑꯗꯨꯒ ꯕꯝꯕꯝꯒꯤ ꯑꯩꯈꯣꯏꯒꯤ ꯇ꯭ꯔꯦꯅꯤꯡꯁꯤꯒꯤ ꯈ꯭ꯋꯥꯏꯗꯒꯤ ꯄꯥꯝꯖꯕ, ꯇ꯭ꯔꯦꯅꯤꯡ ꯃꯅꯨꯡꯁꯤꯗꯀꯣ, ꯈ꯭ꯋꯥꯏꯗꯒꯤ ꯄꯥꯝꯖꯕ ꯄꯥꯔꯠꯁꯦ ꯀꯃꯥꯏꯅꯅꯣ, ꯀꯃꯥꯏꯅ ꯊꯝꯕꯤꯅꯤꯡꯉꯤ? ꯑꯩꯁꯦ ꯇ꯭ꯔꯦꯅꯤꯡ ꯃꯅꯨꯡꯗꯗꯤ ꯑꯗꯨꯝ ꯁꯥꯟꯅꯕꯗ ꯑꯣꯏꯔꯒꯗꯤ ꯑꯗꯨꯝ ꯑꯌꯥꯝꯕꯅ ꯒ꯭ꯔꯥꯎꯟ ꯑꯌꯥꯝꯕ ꯑꯣꯏꯅ ꯁꯥꯟꯅꯩ꯫ ꯑꯩꯗꯤ ꯁ꯭ꯇ꯭ꯔꯥꯏꯀꯤꯡꯁꯦ ꯌꯥꯝ ꯁꯥꯟꯅꯗꯦ꯫ ꯑꯗꯨ ꯁ꯭ꯇ꯭ꯔꯥꯏꯀꯤꯡꯁꯦ MMAꯗꯗꯤ ꯒ꯭ꯔꯥꯎꯟ ꯈꯛꯇꯪꯅ ꯁꯥꯟꯅ ꯌꯥꯗꯕꯅꯤꯅ, ꯑꯗꯨꯅ ꯑꯗꯨꯝ ꯇ꯭ꯔꯦꯅꯤꯡꯕꯨꯗꯤ ꯄꯨꯂꯞ ꯇꯧꯋꯦ꯫ ꯑꯗꯨ ꯑꯩꯅ ꯈ꯭ꯋꯥꯏꯗꯒꯤ ꯄꯥꯝꯖꯕꯗꯤ ꯑꯗꯨꯝ ꯒ꯭ꯔꯥꯎꯟ ꯔꯦꯁꯂꯤꯡ ꯑꯣꯏ ꯀꯩ ꯑꯣꯏ ꯑꯗꯨꯝ ꯑꯗꯨꯃꯥꯏꯅ ꯑꯗꯨꯝ ꯁꯥꯟꯅꯩ꯫ ꯊ꯭ꯔꯣꯌꯤꯡꯒꯨꯝꯕ ꯑꯗꯨꯝ ꯇ꯭ꯔꯦꯅꯤꯡ ꯇꯧꯔ ꯂꯩ꯫ ꯌꯥꯝ ꯅꯨꯡꯉꯥꯏꯖꯩ꯫ ꯑꯗꯨꯒ ꯕꯝꯕꯝꯅ ꯑꯩꯈꯣꯏꯒꯤ ꯐꯥꯏꯠ ꯑꯃꯒꯤ ꯄ꯭ꯔꯤꯄꯦꯌꯔ ꯇꯧꯕ ꯃꯇꯝꯗ ꯃꯁꯤ ꯍꯥꯏꯗꯤ ꯀꯃꯥꯏꯅ, ꯃꯥꯒꯤ ꯄ꯭ꯔꯤꯄꯦꯔꯦꯁꯟꯁꯦ ꯀꯃꯥꯏꯅ ꯇꯧꯏ? ꯑꯗꯨꯒ ꯑꯩꯒꯤ ꯀꯣꯛꯁꯤꯁꯨ ꯈꯤꯇꯪ ꯏꯪꯊꯍꯟꯕ ꯑꯃꯗꯤ ꯗꯔꯀꯥꯔ ꯇꯥꯏꯗꯅꯀꯣ, ꯁꯤꯒꯤ ꯃꯦꯟꯇꯦꯜꯂꯤ ꯄ꯭ꯔꯤꯄꯦꯌꯔꯁꯤꯅ ꯀꯃꯥꯏꯅ ꯇꯧꯏ? ꯑꯩꯁꯦ ꯇ꯭ꯔꯦꯅꯤꯡꯁꯦ, ꯐꯥꯏꯠ ꯑꯃꯒꯤ ꯇ꯭ꯔꯦꯅꯤꯡ ꯇꯧꯕꯁꯦ, ꯄ꯭ꯔꯤꯄꯦꯔꯦꯁꯟ ꯇꯧꯕꯁꯦ, 100ꯇ 25% ꯈꯛꯇꯅꯦ ꯑꯩꯅ ꯀꯩꯅꯣ ꯇꯧꯔꯤꯁꯦ, ꯇ꯭ꯔꯦꯅꯤꯡ ꯇꯧꯔꯤꯁꯦ꯫ ꯑꯩ ꯌꯥꯝ ꯇ꯭ꯔꯦꯅꯤꯡ ꯇꯧꯔꯝ ꯇꯧꯗꯦ꯫ ꯑꯗꯨꯒ ꯋꯥꯈꯜ ꯊꯥꯗꯕꯅ ꯍꯦꯜꯂꯦ ꯑꯩ ꯇ꯭ꯔꯦꯅꯤꯡ ꯇꯧꯕꯁꯦ꯫ ꯑꯩ ꯇ꯭ꯔꯦꯅꯤꯡ ꯌꯥꯝ 100ꯗ 100 ꯇꯧ ꯇꯥꯔꯁꯨ ꯋꯥꯈꯜ ꯍꯥꯏꯁꯦ ꯌꯥꯎꯗ꯭ꯔꯗꯤ ꯁꯥꯟꯅꯕ ꯉꯝꯗꯦ ꯍꯥꯏꯇꯥꯔꯦ꯫ ꯑꯗꯨꯗ ꯁꯤꯅ ꯋꯥꯈꯜ ꯈꯟꯊꯕ ꯌꯥꯝ ꯃꯊꯧ ꯇꯥꯏ꯫ ꯑꯗꯨꯅ ꯋꯥꯈꯜꯁꯤ ꯃꯈꯥ ꯄꯣꯜꯂꯦ꯫ ꯇ꯭ꯔꯦꯅꯤꯡ ꯀꯟꯅ ꯇꯧꯔꯁꯨ ꯑꯩꯈꯣꯏꯗꯤ ꯂꯥꯏꯔ ꯃꯆꯥ ꯉꯥꯛꯇꯅꯤꯅ, ꯍꯥꯏꯗꯤ ꯐ꯭ꯂꯥꯏꯠ ꯇꯤꯀꯦꯠ ꯀꯛꯑꯝꯗꯥꯏꯗ ꯑꯃꯨꯛ ꯄꯩꯁꯥꯒꯤ ꯃꯊꯥ ꯄ꯭ꯔꯣꯕ꯭ꯂꯦꯝ ꯁꯥꯕ ꯂꯥꯛꯄꯗ ꯑꯗꯨꯝ ꯀꯣꯛꯁꯦ ꯑꯗꯨꯝ ꯀꯩꯅꯣ ꯇꯧꯒꯗꯧꯔꯝꯃꯦꯕ꯫ ꯍꯣꯏ꯫ ꯐꯅꯌꯥꯝ ꯇ꯭ꯔꯦꯅꯤꯡ ꯇꯧꯔꯁꯨ ꯑꯗꯨꯝ ꯏꯁꯥ ꯑꯗꯨꯝ ꯃꯥꯡꯒꯅꯦꯕ꯫ ꯃꯥꯅꯦ꯫ ꯑꯗꯨꯝ ꯋꯥꯈꯜꯗꯨ, ꯋꯥꯈꯜꯅꯕꯨ ꯁꯣꯟꯂꯗꯤ ꯑꯗꯨꯝ ꯐꯅ ꯐꯥꯎꯕ, ꯐꯅ ꯍꯩꯕ ꯐꯥꯏꯇꯔ ꯑꯣꯏꯁꯅꯨ, ꯑꯗꯨꯝ ꯀꯩꯅꯣ ꯐꯥꯏꯠꯇꯨ ꯀꯩꯅꯣ ꯑꯣꯏꯔꯛꯀꯅꯦꯕꯀꯣ꯫ ꯑꯗꯨꯅ ꯑꯩꯗꯤ ꯇ꯭ꯔꯦꯅꯤꯡꯗꯒꯤꯗꯤ ꯀꯩꯅꯣꯅ ꯍꯦꯟꯅ, ꯋꯥꯈꯜ ꯈꯟꯕꯁꯤꯅꯀꯣ ꯍꯦꯟꯅ ꯈꯜꯂꯦ꯫ ꯑꯗꯨꯒ ꯇ꯭ꯔꯦꯅꯤꯡꯗꯤ 25% ꯈꯛꯇꯪ ꯇꯧꯋꯦ꯫ ꯑꯗꯨꯒ 75 ꯑꯃꯗꯤ ꯑꯩ ꯀꯩꯅꯣꯗ ꯊꯥꯗꯩ꯫ ꯑꯗꯨꯃꯥꯏꯅ ꯇꯧꯋꯦ꯫ ꯌꯥꯝ ꯅꯨꯡꯉꯥꯏꯖꯩ꯫ ꯃꯊꯪꯁꯦ ꯑꯩꯈꯣꯏꯒꯤ ꯂꯥꯏꯐ ꯁ꯭ꯇꯥꯏꯜ ꯑꯗꯨꯒ ꯗꯤꯁꯤꯄ꯭ꯂꯤꯟꯒꯤ ꯃꯇꯥꯡꯗ ꯂꯥꯛꯆꯒꯦ꯫ ꯑꯍꯥꯟꯕꯁꯦ ꯑꯩꯈꯣꯏꯒꯤ ꯕꯝꯕꯝꯒꯤ ꯗꯥꯏꯠ ꯑꯃꯁꯨꯡ ꯅ꯭ꯌꯨꯇ꯭ꯔꯤꯁꯟꯁꯦ ꯀꯃꯥꯏꯅ ꯃꯦꯅꯦꯖ ꯇꯧꯕꯤ, ꯑꯗꯨꯒ ꯑꯩꯈꯣꯏꯒꯤ ꯈꯨꯗꯣꯡꯆꯥꯗꯕꯁꯨ ꯑꯗꯨꯝ ꯊꯦꯡꯅꯕꯤꯔꯝꯒꯅꯤ ꯍꯥꯏꯅ ꯈꯟꯖꯩ꯫ ꯁꯤꯁꯨ ꯈꯤꯇꯪ ꯁꯟꯗꯣꯛꯅ ꯇꯥꯛꯄꯤꯌꯨ꯫ ꯑꯩꯒꯤ ꯗꯥꯏꯠꯁꯦ ꯌꯥꯝ ꯅꯨꯡꯁꯤ꯫ ꯗꯥꯏꯠꯁꯦ ꯂꯩꯇꯦ, ꯆꯥꯗꯦ ꯇꯁꯦꯡꯅ꯫ ꯑꯩ ꯗꯥꯏꯠ ꯆꯥꯗꯦ꯫ ꯑꯗꯨꯝ ꯑꯩ ꯇꯁꯦꯡꯅ ꯑꯩ ꯅ꯭ꯌꯨꯇ꯭ꯔꯤꯁꯟ ꯁ꯭ꯇꯣꯔꯁꯤꯡꯗꯗꯤ ꯑꯩ ꯃꯦꯁꯦꯖ ꯌꯥꯝ ꯊꯥꯖꯩ꯫ ꯑꯩ ꯍꯧꯖꯤꯛꯁꯨ ꯃꯌꯥꯝ ꯊꯥꯏ, ꯃꯅꯤꯄꯨꯔ ꯈꯛꯇ ꯅꯠꯇꯅ ꯑꯇꯣꯞ ꯑꯇꯣꯞꯄ ꯁ꯭ꯇꯦꯠꯇꯁꯨ ꯃꯌꯥꯝ ꯊꯥꯏ꯫ ꯑꯩ ꯁ꯭ꯄꯣꯟꯁꯔ ꯈꯤꯇ ꯄꯤꯕꯤꯌꯣ, ꯄꯤꯕꯤꯌꯣ ꯑꯗꯨꯝ ꯍꯥꯏ꯫ ꯑꯇꯣꯞꯄ ꯍꯧꯖꯤꯛꯁꯨ ꯃꯅꯤꯄꯨꯔꯗ ꯂꯩꯔꯤ ꯃꯌꯥꯝꯁꯦ ꯑꯩ ꯂꯣꯏ ꯊꯥꯏ꯫ ꯑꯗꯣ ꯑꯩꯒꯤ ꯗꯥꯎ ꯌꯥꯗꯕ ꯍꯥꯏꯒꯗ꯭ꯔꯥ, ꯃꯤ ꯑꯇꯣꯞꯄ ꯂꯩꯈ꯭ꯔꯦ ꯍꯥꯏꯕꯒꯨꯝꯕ, ꯑꯗꯒꯤ ꯍꯧꯖꯤꯛꯁꯦ ꯈꯤꯇꯪ ꯈꯨꯗꯣꯡ ꯆꯥꯗꯦ ꯍꯥꯏꯕꯒꯨꯝꯕ, ꯑꯗꯨꯝ ꯈꯨꯗꯣꯡ ꯆꯥꯗꯦ ꯍꯥꯏꯔꯒꯁꯨ ꯑꯩꯗꯤ ꯑꯗꯨꯝ ꯄꯤꯌꯣꯔ ꯑꯃꯒꯨꯝꯕ ꯑꯗꯨꯝ ꯃꯇꯦꯡ ꯄꯥꯡꯕꯤꯕ ꯑꯗꯨꯝ ꯑꯗꯨꯝꯕꯗꯤ ꯑꯗꯨꯝ ꯌꯥꯎꯋꯦ꯫ ꯑꯗꯨ ꯑꯗꯨꯅꯗꯤ ꯑꯩ ꯃꯦꯟꯈꯠꯄꯗꯤ ꯉꯝꯗꯦ꯫ ꯑꯗꯨꯝ ꯌꯥꯝ ꯊꯤꯅ ꯋꯥꯏ꯫ ꯑꯗꯨꯝ ꯃꯔꯛꯇ ꯄ꯭ꯔꯣꯇꯤꯟ ꯑꯗꯨꯝ ꯀꯦꯖꯤ 1 2ꯒ ꯄꯤꯕꯤꯕꯁꯨ ꯑꯗꯨꯝ ꯌꯥꯎꯋꯦ꯫ ꯑꯗꯨ ꯇꯁꯦꯡꯅ ꯁ꯭ꯄꯣꯟꯁꯔ ꯂꯩꯇꯕꯅꯤꯅ ꯌꯥꯝ ꯋꯥꯏ꯫ ꯑꯗꯨꯝ ꯏꯃꯨꯡꯗ ꯑꯗꯨꯝ ꯌꯨꯝꯗ ꯀꯣꯛꯄ ꯌꯦꯔꯨꯝ ꯆꯥꯕ, ꯌꯦꯔꯨꯝꯁꯤꯁꯨ ꯑꯃꯨꯛ ꯌꯣꯟꯅꯕ ꯑꯃꯨꯛ ꯑꯩꯈꯣꯏ ꯃꯥꯅ ꯁꯥꯒꯠꯄ꯫ ꯍꯣꯏ꯫ ꯍꯥꯏꯗꯤ ꯑꯗꯨꯒꯤꯗꯨꯅ ꯑꯃꯨꯛ ꯌꯦꯔꯨꯝꯗꯨꯒꯤ ꯌꯣꯟꯕꯒꯤ ꯄꯩꯁꯥꯗꯨꯅ ꯑꯃꯨꯛ ꯑꯉꯥꯡꯒꯤ ꯑꯃꯨꯛ ꯁ꯭ꯀꯨꯜ ꯆꯠꯄꯒꯤ ꯑꯃꯨꯛ ꯚꯔꯥ ꯑꯣꯏꯗꯣꯏꯕ꯫ ꯑꯗꯨꯅ ꯑꯃꯨꯛ ꯑꯗꯩ ꯑꯩꯒꯤꯁꯨ ꯑꯃꯨꯛ ꯄꯨꯅꯗꯣꯏꯕ꯫ ꯑꯗꯨꯅ ꯑꯃꯨꯛ ꯑꯗꯨꯃꯥꯏꯅ ꯌꯣꯟꯈ꯭ꯔꯒ ꯂꯦꯝꯃꯛꯄ ꯈꯔꯗꯨꯅ ꯑꯃꯨꯛ ꯆꯥꯕ, ꯂꯦꯝꯃꯛꯇ꯭ꯔꯒꯅ ꯑꯃꯨꯛ ꯆꯥꯗꯕ꯫ ꯑꯗꯨꯃꯥꯏꯅ ꯆꯥꯛ ꯀꯩꯀꯩ ꯈꯔ ꯆꯥꯔꯒ ꯑꯗꯨꯝ ꯁꯥꯟꯅꯩ꯫ ꯗꯥꯏꯠꯀꯤꯗꯤ ꯌꯥꯝ ꯋꯥꯠꯂꯦ, ꯗꯥꯏꯠꯀꯤꯗꯤ ꯆꯥꯕ ꯈꯨꯗꯣꯡꯆꯥꯕꯁꯦ ꯌꯥꯝ ꯂꯩꯇꯦ꯫ ꯑꯗꯨ ꯃꯔꯛꯇ ꯑꯗꯨꯝ ꯃꯌꯥꯝꯅ ꯄꯤꯕꯤꯔꯀꯥꯟꯗꯀꯣ ꯑꯗꯨꯝꯕ ꯆꯥꯕ, ꯑꯗꯨꯝ ꯏꯂꯦꯛꯇ꯭ꯔꯣꯟ ꯄꯥꯎꯗꯔ ꯑꯌꯥꯝꯕ ꯊꯛꯑꯒ ꯑꯗꯨꯝ ꯁꯥꯟꯅꯕ, ORS ꯄꯥꯎꯗꯔꯒ ꯂꯩꯔ ꯑꯗꯨꯝ ꯑꯗꯨꯃꯥꯏꯅ ꯌꯥꯝ ꯇꯧꯋꯦ꯫ ꯑꯇꯣꯞꯄ ꯀꯩꯅꯣꯗꯤ ꯇꯧꯗ꯭ꯔꯦ, ꯗꯥꯏꯠꯀꯤ ꯃꯇꯥꯡꯁꯦ ꯌꯥꯝ ꯋꯥꯏ ꯍꯥꯏꯇꯥꯔꯦ꯫ ꯍꯣꯏ꯫ ꯑꯗꯨꯒ ꯍꯟꯗꯛ ꯏꯟꯇꯔꯅꯦꯁꯅꯦꯜꯗꯁꯨ ꯐꯥꯏꯠ ꯑꯃꯁꯨ ꯄ꯭ꯔꯤꯄꯦꯌꯔ ꯇꯧꯔꯤꯕꯅꯤꯅ, ꯍꯣꯏ꯫ ꯁꯤꯅꯗꯤ ꯀꯩꯁꯨ, ꯍꯥꯏꯕꯗꯤ ꯃꯤꯒꯤ ꯏꯟꯇꯔꯅꯦꯁꯅꯦꯜꯒꯤ ꯐꯥꯏꯇꯔꯗꯨꯗꯤ ꯗꯥꯏꯠꯇꯤ ꯐꯖꯔꯝꯗꯣꯏꯅꯦꯕ꯫ ꯑꯗꯨꯕꯨ ꯑꯩꯈꯣꯏꯒꯤ ꯉꯁꯤ ꯑꯩꯈꯣꯏꯒꯤ ꯏꯟꯇꯔꯚ꯭ꯌꯨꯁꯤꯒꯤ, ꯇꯣꯛ ꯁꯣꯁꯤꯒꯤ ꯃꯇꯦꯡ ꯑꯃ ꯂꯧꯖꯔꯒ, ꯑꯩꯈꯣꯏꯒꯤ ꯕꯝꯕꯝꯒꯨꯝꯕ ꯃꯤꯑꯣꯏ ꯑꯁꯤ ꯂꯦꯝꯅ ꯃꯥꯡꯍꯟꯅꯤꯡꯗꯦ꯫ ꯑꯗꯨꯅ ꯀꯅꯥꯒꯨꯝꯕ ꯃꯤꯑꯣꯏ, ꯊꯃꯣꯏ ꯆꯥꯎꯔꯕ ꯃꯤꯑꯣꯏꯅ ꯁ꯭ꯄꯣꯟꯁꯔ ꯇꯧꯕꯤꯅꯤꯡꯕ ꯂꯩꯔꯒꯗꯤ ꯇꯔꯥꯝꯅ ꯑꯣꯛꯆꯒꯅꯤ꯫ ꯏꯁꯣꯔꯅ ꯆꯥꯟꯕꯤꯗꯨꯅ ꯕꯝꯕꯝꯕꯨꯁꯨ ꯑꯩꯈꯣꯏꯒꯤ ꯃꯇꯦꯡ ꯐꯪꯕ ꯍꯥꯏꯕꯗꯨꯁꯨ ꯑꯣꯏꯕꯤꯌꯨ꯫ ꯑꯣꯏꯖꯒꯅꯤ꯫ ꯑꯗꯣ ꯗꯥꯏꯠ ꯆꯥꯗꯕꯁꯤꯗꯤ ꯐꯠꯇꯦ, ꯉꯁꯥꯏ ꯏ ꯑꯣꯏ ꯀꯥꯏꯅꯒ ꯊꯝꯕꯤꯈꯤꯕꯗꯣ꯫ ꯍꯣꯏ꯫ ꯍꯌꯦꯡ ꯁꯣꯛꯂꯛꯀꯗꯕ, ꯍꯦꯜꯊꯇ ꯄ꯭ꯔꯣꯕ꯭ꯂꯦꯝ ꯂꯥꯛꯀꯗꯕ ꯃꯌꯥꯝ ꯑꯃ ꯂꯥꯛꯀꯅꯤꯕ꯫ ꯑꯗꯨ ꯈꯤꯇꯪ ꯑꯩꯈꯣꯏꯒꯤ ꯂꯩꯔꯤꯕ ꯑꯩꯈꯣꯏꯒꯤ ꯃꯅꯤꯄꯨꯔꯒꯤ ꯄ꯭ꯔꯖꯥ ꯃꯌꯥꯝꯅꯀꯣ ꯅꯨꯡꯁꯤꯕꯤꯔꯒꯗꯤ, ꯕꯝꯕꯝꯕꯨ ꯃꯇꯦꯡ ꯄꯥꯡꯕꯤꯔꯒꯗꯤ ꯍꯦꯟꯅ ꯅꯨꯡꯉꯥꯏꯖꯒꯅꯤ꯫ ꯕꯝꯕꯝ, ꯑꯩꯈꯣꯏꯒꯤ MMAꯒꯤ ꯀꯔꯤꯌꯔꯁꯤꯗꯀꯣ, ꯀꯔꯤꯌꯔꯁꯤꯒꯤꯗꯃꯛꯇ ꯕꯝꯕꯝꯅ ꯀꯔꯤ ꯀꯔꯤ ꯁꯦꯀ꯭ꯔꯤꯐꯥꯏꯁ ꯇꯧꯈꯤ, ꯍꯧꯖꯤꯛ ꯐꯥꯎꯕꯗ ꯇꯧꯕꯤꯔꯤ ꯍꯥꯏꯕꯗꯨꯁꯨ ꯊꯝꯕꯤꯌꯨ꯫ ꯁꯦꯀ꯭ꯔꯤꯐꯥꯏꯁꯀꯤ ꯃꯇꯥꯡꯁꯦ ꯌꯥꯝ ꯇꯧꯋꯦ ꯍꯥꯏꯇꯥꯔꯦ꯫ ꯇꯁꯦꯡꯅ ꯑꯩꯗꯤ ꯏꯁꯥ ꯁꯥꯟꯅ ꯁꯥꯟꯅꯅ ꯑꯉꯥꯡ ꯃꯌꯥꯝꯁꯨ ꯁꯦꯝꯃꯤ꯫ ꯑꯩ MMAꯁꯦ ꯇꯁꯦꯡꯅ ꯅꯨꯡꯁꯤ꯫ ꯍꯣꯏ, ꯑꯩꯗꯤ MMAꯁꯤꯅ ꯍꯤꯡꯗꯣꯏꯅꯦꯅ ꯂꯥꯛꯄꯅꯦ꯫ ꯑꯗꯨꯅ ꯁꯤꯕꯁꯨ MMAꯗ ꯑꯗꯨꯝ ꯁꯤꯗꯣꯏꯅꯦ꯫ ꯑꯗꯨ ꯑꯩ ꯁꯤꯗꯤ ꯌꯥꯝ ꯄꯥꯝꯖꯩ, MMAꯁꯦ, ꯏꯚꯦꯟꯁꯦ꯫ ꯍꯣꯏ, ꯑꯇꯣꯞꯄ ꯑꯍꯦꯟꯕ ꯑꯃꯠꯇ ꯑꯩ ꯁꯤꯗꯒꯤ ꯂꯧꯒꯦ ꯈꯟꯗꯦ꯫ ꯑꯩ, ꯍꯣꯏ, ꯑꯩꯕꯨ ꯆꯦꯝꯄꯤꯌꯟ ꯑꯣꯏꯈꯤꯕ ꯌꯥꯏ, ꯑꯣꯏꯗꯕ ꯌꯥꯏ, ꯍꯣꯏ, ꯌꯥꯝ ꯐꯥꯎꯈꯤꯕꯁꯨ ꯌꯥꯏ, ꯐꯥꯎꯍꯧꯗꯕꯁꯨ ꯌꯥꯏ꯫ ꯑꯗꯨ ꯑꯩꯗꯤ ꯄꯨꯟꯁꯤ ꯆꯨꯞꯄ ꯁꯤꯒꯤ ꯏꯚꯦꯟꯁꯤꯗ ꯑꯗꯨꯝ ꯂꯣꯏꯅꯔꯒ ꯑꯗꯨꯝ ꯂꯩꯖꯒꯦꯅ ꯈꯜꯂꯦ꯫ ꯑꯩꯅ ꯍꯌꯦꯡ ꯐꯥꯏꯠ ꯁꯥꯟꯅꯕ ꯉꯝꯃꯛꯇꯕ ꯃꯇꯝꯗꯁꯨ ꯑꯉꯥꯡ ꯃꯌꯥꯝ ꯑꯃ ꯁꯦꯝꯃꯒ ꯁꯨꯃꯥꯏꯅ ꯂꯩꯒꯦꯅ ꯈꯜꯂꯦ꯫ ꯑꯗꯨꯅ ꯁꯤꯒꯤ ꯃꯇꯥꯡꯁꯤꯗ ꯑꯩꯅ ꯀꯠꯊꯣꯛꯈꯤꯕꯁꯤꯡꯁꯦ, ꯑꯩꯗꯤ ꯑꯗꯨꯝ ꯅꯦꯁꯅꯦꯜ ꯏꯁꯥ ꯊꯣꯛꯅ ꯊꯣꯛꯅ ꯑꯗꯨꯝ ꯑꯉꯥꯡ ꯁꯦꯝꯕ ꯑꯗꯨꯝ ꯍꯧꯖꯔꯦ꯫ ꯍꯧꯖꯤꯛꯐꯥꯎꯗ ꯅꯦꯁꯅꯦꯜ ꯆꯦꯝꯄꯤꯌꯟ ꯑꯣꯏꯕ ꯑꯉꯥꯡ ꯃꯌꯥꯝ ꯑꯃ ꯑꯩ ꯃꯈꯥꯗ ꯃꯌꯥꯝ ꯑꯃ ꯁꯥꯟꯅꯔꯦ, ꯃꯌꯥꯝ ꯑꯃ ꯑꯣꯏꯔꯦ꯫ 20, 25ꯀꯤ ꯃꯊꯛꯇ ꯑꯉꯥꯡ ꯅꯦꯁꯅꯦꯜ ꯆꯦꯝꯄꯤꯌꯟ ꯑꯣꯏꯈ꯭ꯔꯦ꯫ ꯄ꯭ꯔꯣꯐꯦꯁꯅꯦꯜ ꯐꯥꯏꯇꯔ ꯐꯥꯎꯗ ꯁꯦꯝꯕ ꯍꯧꯔꯦ꯫ ꯇꯁꯦꯡꯅ ꯑꯩꯅ ꯀꯠꯊꯣꯛꯄ ꯍꯥꯏꯕꯨ, ꯇꯁꯦꯡꯅ ꯑꯩꯅ ꯁꯤꯗ ꯁꯦꯝꯖꯔꯛꯏꯁꯤꯁꯨ, ꯍꯣꯏ, ꯑꯩ ꯀꯔꯤꯝ ꯍꯩꯇꯦ, ꯑꯩ ꯀꯔꯤꯝꯇ ꯑꯩꯉꯣꯟꯗ ꯑꯣꯖꯥ ꯑꯃ ꯑꯣꯏꯕꯒꯤ ꯀ꯭ꯋꯥꯂꯤꯇꯤ ꯑꯝꯇ ꯆꯦꯟꯖꯗꯦ꯫ ꯑꯗꯨ ꯃꯅꯤꯄꯨꯔꯗ ꯇꯁꯦꯡꯅ MMAꯒꯤ ꯀꯣꯆ ꯂꯩꯇꯦ꯫ ꯁꯤꯅꯤ ꯌꯥꯝꯅ ꯋꯥꯔꯤꯁꯦ꯫ ꯍꯣꯏ, ꯃꯅꯤꯄꯨꯔꯗ ꯑꯐꯥꯎꯕ ꯃꯌꯥꯝꯗꯤ ꯊꯣꯛꯈ꯭ꯔꯦ, ꯃꯌꯥꯝꯗꯤ ꯂꯩ, ꯂꯩꯇꯕ ꯅꯠꯇꯦ꯫ ꯑꯗꯨ ꯑꯩꯉꯣꯟꯗ ꯊꯦꯡꯅꯔꯛꯄꯗꯣ, ꯃꯈꯣꯏ ꯃꯌꯥꯝ ꯑꯃꯅ, ꯑꯐꯥꯎꯕ ꯃꯌꯥꯝꯁꯤꯅ ꯃꯅꯤꯄꯨꯔꯗ ꯂꯩꯕꯤꯔꯝ ꯇꯥꯔꯒꯗꯤ, ꯑꯩꯁꯨ ꯁꯤꯗ ꯏꯅꯤꯡꯇꯝꯅ ꯁꯥꯟꯅꯖꯔꯝꯒꯅꯤ꯫ ꯑꯩ ꯏꯊꯟꯇ ꯅꯨꯡꯉꯥꯏꯖꯗꯕ ꯐꯥꯎꯋꯦ꯫ ꯊꯃꯣꯏ ꯌꯥꯝ ꯀꯞꯆꯩ꯫ ꯑꯗꯨꯝ, ꯍꯥꯏꯗꯤ, ꯑꯃꯠꯇ ꯂꯩꯇꯦ ꯍꯥꯏꯇꯥꯔꯦ꯫ ꯃꯄꯥꯟꯗ ꯍꯣꯏ ꯂꯩꯐꯝꯁꯨ ꯊꯣꯛꯑꯦ, ꯍꯥꯏꯗꯤ ꯍꯧꯖꯤꯛꯇꯤ ꯄꯩꯁꯥ ꯌꯥꯎꯗ꯭ꯔꯗꯤ ꯍꯤꯡꯕꯁꯨ ꯌꯥꯗꯦ꯫ ꯑꯗꯨꯅ ꯃꯅꯤꯄꯨꯔꯗ ꯂꯨꯄꯥ 5000-10,000 ꯄꯤꯕꯗꯒꯤꯗꯤ, ꯇꯣꯂꯣꯞ ꯄꯤꯕꯗꯒꯤꯗꯤ ꯃꯄꯥꯟꯗ 50, 100, ꯀꯥꯏꯗꯩ ꯂꯥꯈ 1 ꯀꯩ 1 ꯂꯧꯈꯤꯕꯗꯨꯅ ꯑꯗꯨꯅ ꯐꯩꯌꯦꯅ ꯑꯍꯦꯟꯕꯗ ꯂꯣꯏ ꯆꯠꯈꯤ꯫ ꯍꯣꯏ, ꯑꯗꯨ ꯆꯠꯐꯝꯁꯨ ꯊꯣꯛꯄꯅꯦ, ꯑꯗꯨꯝ ꯄꯩꯁꯥ ꯌꯥꯎꯗ꯭ꯔꯗꯤ ꯌꯥꯗꯦ꯫ ꯑꯗꯣ ꯑꯗꯨꯃꯥꯏꯅ ꯃꯌꯥꯝ ꯑꯃ ꯊꯣꯛꯈꯤꯕꯗꯨꯅ ꯃꯅꯤꯄꯨꯔꯗꯗꯤ ꯑꯃꯠꯇ ꯂꯩꯍꯧꯗꯦ꯫ ꯂꯩꯍꯧꯗ꯭ꯔꯕꯅꯤꯅ ꯑꯩꯈꯣꯏꯅ ꯁꯥꯟꯅꯖꯅꯤꯡꯕꯗꯣ ꯐꯪꯗꯕ꯫ ꯑꯗꯒꯤ ꯃꯅꯤꯄꯨꯔꯗ ꯂꯩꯔꯤꯕ ꯍꯧꯒꯠꯂꯛꯏꯕ ꯁꯥꯟꯅꯔꯣꯏꯁꯤꯡꯁꯦ ꯂꯥꯏꯔꯕ ꯉꯥꯛꯇꯁꯨ ꯑꯣꯏ꯫ ꯍꯣꯏ꯫ ꯂꯨꯄꯥ 2000 ꯄꯤꯔꯒ ꯐꯤ ꯊꯤꯕ ꯉꯝꯖꯗꯕ ꯑꯉꯥꯡꯗꯨꯅ ꯀꯃꯥꯏꯅ 7,000-8,000 ꯊꯤꯔꯒ ꯀꯃꯥꯏꯅ ꯁꯥꯟꯅꯅꯤ ꯃꯄꯥꯟꯗ? ꯑꯗꯨꯒꯨꯝꯕ ꯑꯋꯥꯕꯁꯨ ꯑꯣꯏꯁꯜꯂꯛꯑꯦ꯫ ꯑꯗꯨꯅ ꯁꯤꯗ ꯑꯩꯗꯤ ꯑꯗꯨꯝ, ꯍꯣꯏ, ꯑꯩꯅ, ꯍꯣꯏ, ꯑꯩꯉꯣꯟꯗ ꯈꯪꯖꯕ ꯈꯔ, ꯑꯩꯒꯤ, ꯍꯣꯏ, ꯑꯩꯗꯤ ꯑꯌꯥꯝꯕ ꯐꯨꯅꯔ ꯐꯨꯅꯔꯒ ꯂꯥꯛꯄ ꯑꯦꯛꯁꯄꯤꯔꯤꯌꯦꯟꯁꯅꯦ ꯑꯩꯒꯤꯗꯤ꯫ ꯇꯁꯦꯡꯅ ꯑꯩꯅ ꯇꯝꯖꯔꯨꯕ ꯅꯠꯇꯦ꯫ ꯑꯗꯨꯅ ꯑꯗꯨꯗ ꯑꯩ ꯐꯪꯖꯔꯛꯄ ꯀꯩꯅꯣꯁꯤꯡꯁꯦ ꯑꯩꯒꯤ ꯖꯨꯅꯤꯌꯔꯁꯤꯡꯗ ꯁꯤꯌꯔ ꯇꯧꯔꯒ ꯃꯈꯣꯏꯒ ꯂꯣꯏꯅꯔꯒ ꯂꯩꯕꯁꯦ, ꯁꯤ ꯀꯩꯅꯣ ꯇꯧꯋꯦ꯫ ꯑꯣꯀꯦ꯫ ꯕꯝꯕꯝꯅ ꯁꯥꯟꯅꯕꯁꯤꯗ ꯑꯩꯈꯣꯏꯒꯤ ꯁꯣꯛꯄ ꯄꯟꯕꯗꯤ ꯑꯗꯨꯝ ꯌꯥꯎꯔꯝꯒꯅꯤ ꯍꯥꯏꯅꯁꯨ ꯁꯣꯛꯄ ꯈꯟꯖꯩ꯫ ꯄꯟꯕꯗꯤ ꯃꯁꯤꯡ ꯊꯤ ꯉꯝꯗ꯭ꯔꯦ꯫ ꯑꯗꯨ ꯃꯁꯤ ꯀꯃꯥꯏꯅ ꯍꯦꯟꯗꯜ ꯇꯧꯕꯤ? ꯑꯗꯨꯒ ꯃꯥꯒꯤ ꯔꯤꯀꯕꯔꯤꯁꯦ ꯁꯤꯅ ꯃꯇꯝ ꯀꯌꯥꯃꯨꯛ ꯌꯥꯝ ꯆꯪꯉꯤ? ꯁꯤꯁꯨ ꯑꯗꯨꯝ ꯊꯝꯕꯤꯌꯨ꯫ ꯁꯤ ꯁꯣꯛꯄꯒꯤ ꯇꯥꯏꯃꯤꯡꯁꯦ ꯌꯨꯝꯗꯗꯤ ꯑꯌꯥꯝꯕ ꯈꯪꯍꯟꯗ꯭ꯔꯦ꯫ ꯈꯪꯍꯟꯗ꯭ꯔꯕ ꯑꯩꯈꯣꯏ ꯃꯥꯁꯦ ꯌꯥꯝ ꯄꯥꯈꯠꯂꯦ꯫ ꯑꯗꯨꯅ ꯑꯩꯅ ꯑꯗꯨꯝ ꯈꯤꯇꯪ ꯁꯣꯛꯑꯦ ꯍꯥꯏꯕꯗ ꯁꯥꯟꯅꯕ ꯂꯦꯞꯄꯣꯅ ꯍꯥꯟꯅ ꯍꯥꯏꯔꯦ꯫ ꯁꯤ ꯍꯥꯏꯔꯛꯀꯅꯤ ꯈꯟꯕꯗ ꯑꯩ ꯌꯥꯔꯤꯈꯩ ꯈꯣꯡ ꯁꯣꯛꯑꯁꯨ ꯁꯣꯛꯆꯟꯅꯗꯕ, ꯁꯤ ꯌꯨꯝꯗꯒꯤ ꯑꯥꯗꯒꯤ ꯁꯥꯟꯅꯐꯝꯗꯒꯤ ꯁꯣꯛꯑꯒ ꯂꯥꯛꯑꯒꯁꯨ ꯊꯣꯡꯒꯥꯟ ꯌꯧꯔꯛꯄꯗ ꯃꯊꯟꯇ ꯐꯩ ꯍꯥꯏꯇꯥꯔꯦ꯫ ꯍꯥꯏꯗꯤ ꯏꯃꯥꯅ ꯎꯔꯒ, ꯏꯕꯣꯛꯅ ꯎꯔꯒ ꯁꯥꯟꯅꯕ ꯇꯣꯛꯑꯣ ꯍꯥꯏꯔꯛꯀꯅꯤ ꯈꯟꯕꯗ, ꯑꯗꯨꯅ ꯑꯗꯨꯝ ꯑꯗꯨꯃꯥꯏꯅ ꯇꯧꯋꯦ꯫ ꯑꯗꯨꯒ ꯌꯦꯡꯕ ꯆꯠꯂ ꯔꯤꯀꯣꯚꯔꯤꯒꯤ ꯇꯥꯏꯃꯤꯡꯁꯦ ꯑꯩꯗꯤ ꯃꯇꯝ ꯁꯥꯡꯅ ꯂꯧꯗꯦ, ꯂꯧꯕꯗꯤ ꯑꯗꯨꯝ ꯍꯥꯏꯔꯦ꯫ ꯑꯗꯨꯒ ꯍꯣꯁꯄꯤꯇꯥꯜꯗ ꯆꯠꯂꯒ ꯈꯣꯡ ꯌꯦꯡꯕ ꯀꯥꯏꯁꯤꯁꯨ ꯄꯥꯛ ꯌꯦꯡꯉꯛꯇꯦ꯫ ꯄꯩꯁꯥ ꯅꯨꯡꯁꯥ ꯑꯗꯨꯒꯤꯁꯨ ꯄ꯭ꯔꯣꯕ꯭ꯂꯦꯝ ꯌꯥꯝ ꯂꯩꯕꯅꯤꯅ꯫ ꯑꯗꯣ ꯃꯣꯏꯗꯤ ꯍꯦꯛ ꯀꯩꯅꯣ ꯇꯧꯕꯒ ꯇꯦꯛꯄꯒ ꯍꯩꯁꯤ ꯈꯣꯠꯁꯤ ꯌꯥꯝ ꯇꯧꯋꯦ꯫ ꯑꯗꯨꯅ ꯂꯩꯀꯥꯏꯒꯤ ꯑꯍꯟꯁꯤꯡ ꯈꯣꯡ ꯁꯝꯕ ꯑꯗꯨꯝꯕꯗ ꯉꯥꯏꯍꯥꯛ ꯆꯠꯂꯒ ꯑꯌꯥꯝꯕ ꯁꯝꯃꯦ꯫ ꯑꯗꯨꯃꯥꯏꯅ ꯑꯌꯥꯝꯕ ꯇꯧꯋꯦ꯫ ꯑꯗꯨꯗ ꯁꯦꯝꯕꯁꯦ ꯑꯗꯨꯝ ꯅꯪ ꯊꯥ 1 ꯁꯥꯟꯅꯕ ꯂꯦꯞꯄꯨ, ꯑꯗꯨ ꯂꯦꯞꯄꯨ ꯍꯥꯏꯕꯁꯦ ꯀꯩꯁꯨ ꯂꯦꯞꯇꯦ꯫ ꯉꯁꯤ ꯁꯦꯝꯃꯨꯔꯅꯤ, ꯍꯌꯦꯡ ꯅꯣꯡꯉꯥꯜꯂ ꯑꯗꯨꯝ ꯁꯥꯟꯅꯁꯟꯕ꯫ ꯑꯗꯣ ꯑꯗꯨꯝ ꯐꯁꯨ ꯑꯗꯨꯝ ꯐꯈꯤ ꯍꯥꯏꯇꯥꯔꯦ, ꯂꯥꯏꯅ ꯆꯥꯟꯕꯤꯕ ꯍꯥꯏꯒꯗ꯭ꯔꯥ, ꯑꯗꯣ ꯀꯨꯏꯅꯁꯨ ꯑꯗꯨꯝ ꯆꯪꯍꯟꯗꯦ ꯍꯥꯏꯇꯥꯔꯦ꯫ ꯑꯗꯨꯃꯥꯏꯅ ꯑꯗꯨꯝ ꯇꯧꯈꯤ ꯏꯅꯧ ꯀꯧꯅ ꯑꯗꯨꯝ꯫ ꯑꯣꯀꯦ, ꯌꯥꯝ ꯅꯨꯡꯉꯥꯏꯖꯩ꯫ ꯑꯩꯈꯣꯏ ꯃꯊꯪꯁꯦ ꯑꯩꯈꯣꯏꯒꯤ ꯐ꯭ꯌꯨꯆꯔ ꯑꯦꯟ ꯑꯦꯗꯚꯥꯏꯁꯀꯤ ꯃꯇꯥꯡꯗ ꯂꯥꯛꯆꯒꯦ꯫ ꯑꯩꯈꯣꯏꯒꯤ ꯕꯝꯕꯝꯁꯦ ꯆꯍꯤ 5ꯒꯤ ꯃꯇꯨꯡꯗ ꯀꯗꯥꯏꯗ ꯎꯕꯤ? ꯑꯩꯗꯤ ꯑꯩꯒꯤ ꯁꯤꯒꯤ ꯂꯝꯕꯤꯁꯤꯗ ꯆꯠꯀꯦꯅ ꯈꯜꯂꯦ꯫ ꯑꯗꯨꯒ ꯑꯩꯒꯤꯗꯤ ꯆꯍꯤ 5ꯒꯤ ꯃꯇꯨꯡꯗ ꯍꯥꯏꯁꯦ, ꯑꯩ ꯆꯍꯤ 5ꯒꯤ ꯃꯇꯨꯡꯗꯗꯤ ꯑꯩꯁꯦ ꯄꯣꯊꯥꯈꯤꯕꯁꯨ ꯌꯥꯏ꯫ ꯍꯥꯏꯗꯤ ꯃꯔꯝꯗꯤ ꯍꯣꯏ, ꯑꯩꯗꯤ ꯌꯥꯝ ꯁꯥꯟꯅꯅꯤꯡꯉꯦ, ꯑꯗꯨꯕꯨ ꯑꯩꯒꯤ ꯐꯥꯏꯅꯥꯟꯁꯤꯌꯦꯜꯂꯤ ꯑꯗꯒꯤ ꯑꯃꯗꯤ ꯑꯩ ꯗꯥꯏꯠꯁꯨ ꯌꯥꯝ ꯋꯥꯠꯄꯅꯤꯅ ꯑꯩ ꯀꯨꯏꯅ ꯁꯥꯟꯅ ꯉꯝꯗꯧꯗꯤ ꯃꯥꯟꯗꯦ꯫ ꯇꯁꯦꯡꯅ ꯑꯁꯦꯡꯕ ꯍꯥꯏꯔꯕꯗ ꯑꯩ ꯍꯛꯆꯥꯡ ꯌꯥꯝ ꯁꯣꯛꯑꯦ ꯍꯧꯖꯤꯛ꯫ ꯍꯛꯆꯥꯡ ꯌꯥꯗ꯭ꯔꯦ ꯍꯥꯏꯇꯥꯔꯦ, ꯌꯥꯗ꯭ꯔꯦ ꯍꯥꯏꯇꯥꯔꯦ, ꯃꯅꯨꯡ ꯁꯨꯛꯌꯥ ꯌꯥꯗ꯭ꯔꯕꯅꯦ꯫ ꯑꯗꯨ ꯑꯩ ꯌꯦꯡꯊꯣꯛꯄꯁꯨ ꯀꯤ, ꯌꯦꯡꯊꯣꯛꯑꯒ ꯂꯦꯞꯄꯨ ꯍꯥꯏꯔꯛꯀꯅꯤ ꯈꯟꯕꯗ ꯑꯩ ꯀꯤ꯫ ꯑꯗꯨꯅ ꯍꯣꯏ, ꯑꯩ ꯁꯥꯟꯅꯕ ꯂꯦꯞꯈꯤꯕꯁꯨ ꯌꯥꯅ ꯂꯩ꯫ ꯑꯩꯒꯤ ꯄ꯭ꯔꯣꯕ꯭ꯂꯦꯝ ꯌꯥꯝ ꯂꯩꯔꯦ, ꯍꯛꯆꯥꯡꯒꯤ ꯄ꯭ꯔꯣꯕ꯭ꯂꯦꯝ ꯌꯥꯝ ꯂꯩꯔꯦ, ꯍꯛꯆꯥꯡꯁꯨ ꯌꯥꯝ ꯉꯝꯗꯦ꯫ ꯑꯗꯨꯒ ꯇꯁꯦꯡꯅ ꯑꯩ ꯋꯥꯟ ꯆꯦꯝꯄꯤꯌꯟꯗ, ꯋꯥꯟ ꯆꯦꯝꯄꯤꯌꯟꯒꯤ ꯐꯥꯏꯇꯔ ꯑꯃ ꯑꯣꯏꯅ ꯑꯩ ꯂꯦꯞꯀꯦꯅ ꯈꯜꯂꯦ꯫ ꯑꯣꯀꯦ, ꯋꯥꯟ ꯆꯦꯝꯄꯤꯌꯟꯒꯤ ꯐꯥꯏꯇꯔ ꯑꯃ ꯑꯣꯏꯅ꯫ ꯑꯣꯀꯦ, ꯑꯩꯈꯣꯏ ꯉꯁꯥꯏꯒꯤ ꯗꯥꯏꯠꯇꯣ ꯐꯖꯗꯕꯅꯤꯅ ꯑꯩ ꯀꯨꯏꯅ ꯕꯝꯕꯝꯅ ꯉꯝꯗꯧ ꯃꯥꯟꯗꯦ꯫ ꯀꯨꯏꯅ, ꯍꯥꯏꯗꯤ ꯆꯍꯤ 5ꯒꯤ ꯃꯇꯨꯡ ꯍꯥꯏꯁꯦ ꯑꯗꯨꯝ ꯁꯥꯡꯉꯕ ꯆꯍꯤ ꯑꯣꯏꯗꯣꯏꯅꯤꯀꯣ꯫ ꯑꯗꯣ ꯑꯩꯈꯣꯏꯒꯤ ISTVꯒꯤ ꯁꯥꯏꯠꯇꯒꯤꯁꯨ ꯑꯩꯈꯣꯏ ꯕꯝꯕꯝꯅ ꯄꯥꯝꯖꯔꯤꯕ ꯉꯁꯥꯏꯒꯤ ꯋꯥꯟ ꯆꯦꯝꯄꯤꯌꯟ ꯍꯥꯏꯔꯤꯕ ꯀꯩꯅꯣꯗꯨꯃꯛ, ꯄꯟꯊꯨꯡꯗꯨꯃꯛ ꯌꯧꯕ ꯑꯣꯏꯕꯤꯌꯨ꯫ ꯍꯣꯏ, ꯑꯣꯏꯖꯒꯦ꯫ ꯂꯦꯞꯄꯁꯨ ꯂꯦꯞꯄꯤꯒꯅꯨ꯫ ꯑꯣꯏꯖꯒꯦ, ꯍꯣꯏ꯫ ꯑꯗꯨꯒ ꯑꯩꯈꯣꯏꯒꯤ ꯗꯥꯏꯠꯁꯨ ꯑꯗꯨꯝ ꯁꯤꯗꯒꯤꯗꯤ ꯌꯥꯝꯅ ꯑꯗꯨꯝ ꯐꯖꯅ, ꯌꯥꯝꯅ ꯐꯖꯕꯤ ꯃꯑꯣꯡꯗ, ꯉꯝꯅꯕ ꯃꯑꯣꯡꯗ ꯍꯨꯟꯅꯕ ꯑꯗꯨꯝ ꯀꯩꯅꯣ ꯍꯣꯠꯅꯕꯤꯌꯨ ꯕꯝꯕꯝꯁꯨꯀꯣ꯫ ꯕꯝꯕꯝ, ꯑꯩꯈꯣꯏꯒꯤ ꯃꯁꯥꯟꯅꯁꯤꯒꯤ, MMAꯒꯤ ꯃꯁꯥꯟꯅꯁꯤ ꯑꯩꯈꯣꯏꯒꯤ ꯄꯕ꯭ꯂꯤꯛꯀꯤ ꯚ꯭ꯌꯨꯗ ꯀꯃꯥꯏꯅ ꯊꯝꯅꯤꯡꯉꯤ? ꯁꯤꯁꯨ ꯑꯝꯇꯪ꯫ ꯁꯤꯒꯤ ꯃꯇꯥꯡꯗ ꯃꯌꯥꯝꯁꯦ, ꯍꯣꯏ, ꯄꯦꯔꯦꯟꯁꯁꯤꯡꯗ ꯍꯥꯏꯔꯒꯦ, ꯑꯉꯥꯡꯁꯤꯡꯁꯦ ꯁꯥꯟꯅꯅꯤꯡꯕ ꯃꯇꯝꯗ MMA ꯁꯥꯟꯅꯔꯒ ꯁꯣꯛꯀꯅꯤ, ꯄꯟꯒꯅꯤꯅ, ꯍꯥꯏꯗꯤ ꯃꯁꯥꯒꯤ ꯑꯄꯥꯝꯕꯗ ꯌꯥꯝ ꯊꯤꯡꯖꯤꯟꯕꯤꯕ ꯑꯗꯨꯝ ꯌꯥꯝ ꯌꯥꯎꯋꯦ꯫ ꯁꯨꯝꯕꯁꯤꯗꯤ ꯑꯩ ꯇꯁꯦꯡꯅ ꯇꯧꯍꯟꯅꯤꯡꯗꯦ꯫ MMA ꯍꯥꯏꯁꯦ, ꯍꯣꯏ, ꯑꯦꯛꯁꯤꯗꯦꯟ ꯍꯥꯏꯁꯦ ꯑꯦꯛꯁꯤꯗꯦꯟꯅꯤ, ꯂꯝꯕꯤ ꯆꯠꯄꯗꯁꯨ ꯑꯗꯨꯝ ꯈꯨꯗꯤ ꯊꯤꯕꯗ ꯑꯗꯨꯝ ꯁꯤꯅꯔꯤ ꯉꯥꯛꯇꯅꯦ꯫ ꯍꯥꯏꯗꯤ ꯃꯉꯥꯡꯅꯕ ꯁꯤꯔꯤꯅꯦ꯫ ꯑꯗꯨꯅ ꯑꯗꯨꯝ ꯁꯤꯒꯤ ꯄꯣꯠꯁꯦ ꯀꯩꯁꯨ ꯀꯤꯅꯤꯡꯉꯥꯏ ꯂꯩꯇꯦ꯫ ꯑꯗꯨꯅ ꯌꯥꯝꯅ ꯀꯤꯕꯒꯤ ꯃꯊꯧꯁꯨ ꯇꯥꯗꯦ ꯍꯥꯏꯇꯥꯔꯦ꯫ ꯑꯇꯣꯞꯄ ꯏꯚꯦꯟꯠꯁꯤꯡꯗꯨꯒ ꯁꯦꯝ ꯆꯞ ꯃꯥꯟꯅꯩ꯫ ꯃꯣꯏ ꯁꯤꯁꯨ ꯒꯦꯝꯅꯦ, ꯆꯞ ꯃꯥꯟꯅꯩ꯫ ꯑꯗꯨꯅ ꯑꯗꯨꯒꯨꯝꯕ ꯈꯤꯇꯪ ꯃꯥꯟꯅꯕ ꯃꯑꯣꯡꯗ ꯍꯥꯏꯇꯥꯔꯦ, ꯌꯦꯡꯍꯟꯅꯤꯡꯉꯦ ꯍꯥꯏꯇꯥꯔꯦ ꯑꯗꯨꯃꯥꯏꯅ꯫ ꯄꯦꯔꯦꯟꯁꯁꯤꯡꯅꯁꯨ ꯃꯆꯥꯁꯤꯡꯅ ꯄꯥꯝꯃꯤꯕꯗꯣ ꯀꯩꯅꯣ ꯈꯪꯗꯣꯛꯄꯤꯔꯒ, ꯍꯣꯏ꯫ ꯃꯥꯅ ꯄꯥꯝꯃꯤꯕꯗꯨꯗ ꯐꯖꯅ ꯁꯞꯄꯣꯔꯠ ꯇꯧꯕꯤꯔꯒꯗꯤ ꯃꯗꯨ ꯄꯟꯊꯨꯡ ꯌꯧꯗꯣꯏꯅꯤ꯫ ꯃꯊꯪꯁꯦ ꯑꯩꯈꯣꯏꯒꯤ ꯒꯚꯔꯟꯃꯦꯟꯠꯀꯤ ꯁꯥꯏꯠꯇꯒꯤꯀꯣ, ꯀꯔꯤ ꯀꯔꯤ ꯊꯕꯛ ꯄꯥꯏꯈꯠꯍꯟꯅꯤꯡꯕꯒ ꯂꯩꯕꯒꯦ ꯍꯥꯏꯕꯗꯨꯁꯨ ꯊꯝꯕꯤꯌꯨ ꯕꯝꯕꯝꯅ꯫ ꯒꯚꯔꯟꯃꯦꯟꯠꯀꯤ ꯁꯥꯏꯠꯇꯒꯤꯁꯦ, ꯍꯣꯏ, ꯑꯩꯒꯤ ꯄꯥꯔꯁꯣꯅꯦꯜ ꯑꯣꯏꯅ ꯄꯥꯏꯈꯠꯄꯒꯤꯗꯤ ꯑꯩꯗꯤ ꯈꯟꯖꯗꯦ꯫ ꯍꯥꯏꯗꯤ ꯈꯟꯖꯗꯦ ꯍꯥꯏꯕꯗꯤ ꯇꯁꯦꯡꯅ ꯑꯩ ꯈꯛꯇꯪ ꯐꯔꯒ, ꯑꯩ ꯈꯛꯇꯪ ꯐꯥꯎꯔꯒ, ꯍꯥꯏꯗꯤ ꯑꯐꯥꯎꯕ, ꯍꯥꯏꯗꯤ ꯃꯅꯤꯄꯨꯔꯁꯦ MMAꯁꯦ ꯑꯐꯥꯎꯕꯗꯤ ꯑꯣꯏ ꯉꯝꯃꯣꯏ꯫ ꯑꯗꯨꯅ ꯌꯥꯝ ꯅꯨꯡꯁꯤꯕꯤꯔꯒꯗꯤ MMA, ꯑꯩꯈꯣꯏꯒꯤ MMAꯁꯤꯕꯨ ꯅꯨꯡꯁꯤꯕꯤꯔꯒꯗꯤ ꯆꯥꯟꯕꯤꯗꯨꯅ ꯑꯩꯈꯣꯏ MMA ꯁꯥꯟꯅꯐꯝ ꯍꯥꯏꯇꯥꯔꯦ, ꯃꯐꯝ ꯑꯃ ꯄꯤꯕꯤꯔꯒꯗꯤ ꯌꯥꯝ ꯅꯨꯡꯉꯥꯏꯅꯤ꯫ ꯍꯥꯏꯗꯤ ꯇꯁꯦꯡꯅ MMA ꯐꯥꯏꯇꯔꯁꯦ ꯁꯥꯟꯅꯅꯤꯡꯕꯗꯤ ꯃꯐꯝ ꯀꯥꯆꯤꯟ ꯀꯣꯌꯥ ꯂꯣꯏ ꯂꯩ꯫ ꯑꯗꯨ ꯃꯈꯣꯏꯅ ꯁꯥꯟꯅꯅꯤꯡꯕ ꯄꯣꯠꯇꯣ ꯁꯥꯟꯅꯕ ꯉꯝꯖꯗꯕ ꯍꯥꯏꯇꯥꯔꯦ꯫ ꯐ꯭ꯔꯤ ꯊꯤꯕ, ꯑꯗꯨꯗꯒꯤ ꯐꯤꯁ ꯊꯤꯕ, ꯑꯗꯨꯗꯒꯤ MMAꯁꯦ ꯌꯥꯝ ꯆꯪꯉꯦ ꯄꯩꯁꯥ ꯍꯥꯏꯇꯥꯔꯦ꯫ ꯒ꯭ꯂꯣꯞꯇꯒꯤ ꯀꯩꯗꯒꯤ ꯏꯀ꯭ꯋꯤꯞꯃꯦꯟꯗꯒꯤ ꯑꯗꯨ ꯌꯥꯝ ꯆꯪꯈ꯭ꯔꯦ꯫ ꯊꯥ ꯊꯥꯒꯤ ꯏꯃꯨꯡ ꯑꯃꯗ ꯂꯨꯄꯥ 5000-6000 ꯊꯣꯛꯄ ꯏꯃꯨꯡꯗꯨꯅ ꯃꯆꯥꯒꯤꯗꯃꯛꯇ ꯂꯨꯄꯥ 2000 ꯈꯥꯏꯗꯣꯛꯈꯤꯕꯗ, 3000 ꯈꯥꯏꯗꯣꯛꯈꯤꯕꯗ ꯏꯃꯨꯡꯗꯣ ꯍꯣꯗꯣꯏꯅꯦꯕ꯫ ꯂꯦꯝꯍꯧꯔꯤꯗꯣ ꯍꯣꯗꯣꯏꯅꯦꯕ꯫ ꯑꯗꯨꯒꯨꯝꯕ ꯑꯃ ꯂꯩꯕꯅꯤꯅ, ꯁꯤꯒꯨꯝꯕ ꯃꯌꯥꯝꯁꯤꯒꯤ ꯌꯦꯡꯕꯤꯔꯒ MMAꯒꯤꯁꯨ ꯃꯐꯝ ꯑꯃ ꯄꯤꯕꯤꯔꯒꯗꯤ ꯑꯩ ꯌꯥꯝ ꯊꯤꯅ ꯅꯨꯡꯉꯥꯏꯅꯤ ꯍꯥꯏꯖꯅꯤꯡꯉꯤ꯫ ꯍꯣꯏ, ꯑꯩꯈꯣꯏꯒꯤ ꯔꯦꯁꯄꯣꯟꯁꯤꯕꯜ ꯄꯔꯁꯟ ꯑꯃꯅ ꯎꯕꯤꯔꯒꯗꯤ ꯑꯩꯈꯣꯏꯒꯤ ꯇꯣꯛ ꯁꯣꯁꯤꯒꯤ ꯃꯇꯦꯡ ꯂꯧꯖꯔꯒ ꯍꯧꯖꯤꯛꯀꯤ ꯕꯝꯕꯝꯅ ꯍꯥꯏꯔꯤꯕ, ꯑꯩꯈꯣꯏꯒꯤ ꯍꯧꯖꯤꯛꯀꯤ ꯃꯐꯝ ꯑꯃ ꯄꯤꯕꯤꯔꯒꯗꯤ ꯅꯨꯡꯉꯥꯏꯒꯅꯤ ꯍꯥꯏꯔꯤꯕ ꯀꯩꯅꯣꯗꯨꯃꯛ ꯊꯨꯡꯕ ꯑꯣꯏꯍꯟꯕꯤꯌꯨꯀꯣ꯫ ꯑꯗꯣ ꯑꯩꯈꯣꯏꯒꯤ MMAꯁꯤꯒꯤ ꯃꯁꯥꯟꯅꯁꯤꯒꯤ ꯐ꯭ꯌꯨꯆꯔꯁꯦ ꯃꯁꯤ ꯀꯗꯥꯏꯗ ꯊꯝꯍꯟꯅꯤꯡꯉꯤ? ꯍꯧꯖꯤꯛꯁꯦ MMAꯁꯦ ꯀꯩꯅꯣ, ꯁ꯭ꯄꯣꯔꯠ ꯀꯩꯅꯣ ꯇꯧꯈꯤꯗꯣꯔꯦ, ꯍꯥꯏꯗꯤ ꯌꯨꯠ ꯑꯦꯁꯤꯌꯥꯟ ꯒꯦꯝꯗꯁꯨ ꯆꯟꯈꯤꯗꯣꯔꯦ꯫ ꯌꯥꯝ ꯅꯨꯡꯉꯥꯏꯕ ꯑꯃꯅ ꯑꯉꯥꯡꯁꯤꯡꯁꯦ ꯍꯥꯏꯇꯥꯔꯦ, ꯇꯁꯦꯡꯅ ꯁꯤꯁꯤꯒꯤ ꯈꯨꯗꯣꯡꯆꯥꯕ ꯃꯌꯥꯝ ꯂꯥꯛꯑꯅꯤ ꯍꯥꯏꯇꯥꯔꯦ꯫ ꯍꯥꯟꯅ ꯐꯪꯉꯝꯗ꯭ꯔꯒꯁꯨ ꯍꯧꯖꯤꯛꯁꯦ ꯈꯨꯗꯣꯡꯆꯥꯕ, ꯑꯦꯃꯦꯆꯔ ꯐꯥꯏꯇꯔꯁꯤꯡꯒꯤꯗꯤ ꯈꯨꯗꯣꯡꯆꯥꯕ ꯌꯥꯝ ꯂꯥꯛꯑꯅꯤ꯫ ꯁꯤꯁꯤꯅ ꯍꯥꯏꯗꯤ ꯑꯦꯁꯤꯌꯥꯟ ꯒꯦꯝꯒ ꯆꯠꯂꯗꯤ ꯊꯕꯛ ꯏꯟꯈꯥꯡ ꯇꯧꯕ, ꯑꯗꯒꯤ ꯈꯤꯇꯪꯗ ꯑꯣꯏꯔꯁꯨ ꯈꯤꯇꯪꯗꯤ ꯀꯩꯅꯣ ꯇꯧꯔꯅꯤ꯫ ꯑꯗꯨꯗꯨꯅ ꯍꯧꯖꯤꯛꯁꯦ MMA ꯆꯥꯎꯈꯠꯂꯛꯇꯣꯔꯦ꯫ ꯑꯗꯨꯅ ꯌꯥꯝ ꯊꯤꯅ ꯀꯩꯅꯣ ꯇꯧꯕ ꯂꯦꯚꯦꯜ ꯑꯃꯗ ꯄꯨꯈꯠꯂꯛꯇꯣꯔꯦ꯫ ꯑꯗꯨꯅ ꯈꯪꯗꯦ, ꯑꯗꯨꯝ ꯃꯐꯝ ꯑꯃ ꯄꯤꯕꯤꯔꯒꯗꯤ ꯍꯥꯏꯇꯥꯔꯦ, ꯉꯁꯥꯏꯒꯤ ꯑꯗꯨꯃꯥꯏꯅ ꯍꯥꯏꯇꯥꯔꯦ, ꯑꯗꯨꯃꯥꯏꯅ ꯑꯗꯨꯝ ꯌꯥꯝ ꯆꯥꯎꯕ ꯂꯦꯚꯦꯜꯁꯦ ꯃꯊꯟꯇ ꯑꯗꯨꯝ ꯀꯥꯈꯠꯂꯛꯀꯅꯤ ꯍꯥꯏꯇꯥꯔꯦ꯫ ꯑꯣꯀꯦ, MMAꯗ ꯑꯩꯈꯣꯏꯒꯤ ꯅꯧꯅ ꯈꯣꯡꯗꯥꯔꯛꯏꯕ ꯑꯩꯈꯣꯏꯒꯤ ꯌꯪ ꯐꯥꯏꯇꯔꯁꯤꯡꯁꯤꯗ ꯀꯔꯝꯕ ꯑꯦꯗꯚꯥꯏꯁꯀꯗꯤ ꯄꯤꯕꯤꯅꯤꯡꯉꯤ? ꯅꯧ ꯍꯧꯒꯠꯂꯛꯏꯕ ꯁꯥꯟꯅꯔꯣꯏꯁꯤꯡꯗ, ꯐꯥꯏꯇꯔꯁꯤꯡꯗ ꯑꯩꯅ ꯍꯥꯏꯅꯤꯡꯕꯗꯤ, MMA ꯈꯛꯇ ꯅꯠꯇꯅ ꯑꯇꯣꯞꯄ ꯏꯚꯦꯟꯠꯁꯤꯡꯗꯁꯨ ꯍꯥꯏꯅꯤꯡꯉꯤ, ꯗꯤꯁꯤꯄ꯭ꯂꯤꯟꯁꯦ ꯌꯥꯝ ꯃꯊꯧ ꯇꯥꯏ꯫ ꯑꯗꯨꯒ ꯍꯣꯏ, ꯗꯤꯁꯤꯄ꯭ꯂꯤꯟꯁꯦ ꯍꯣꯏ, ꯖꯨꯅꯤꯌꯔꯅ ꯁꯦꯅꯤꯌꯔꯗ ꯈꯛꯇꯪ ꯌꯦꯡꯕ ꯅꯠꯇꯕ, ꯁꯦꯅꯤꯌꯔꯅꯁꯨ ꯖꯨꯅꯤꯌꯔꯗꯁꯨ ꯌꯦꯡꯍꯟꯅꯤꯡꯉꯦ꯫ ꯍꯥꯏꯗꯤ ꯃꯔꯝꯗꯤ ꯑꯩꯈꯣꯏ ꯃꯁꯦꯟꯁꯦ ꯑꯃꯠꯇ ꯀꯩꯅꯣꯒꯤ ꯇꯥꯏꯞꯇ ꯍꯥꯏꯇꯥꯔꯦ, ꯌꯦꯡꯊꯤꯅꯕꯒꯤ ꯇꯥꯏꯞꯇ ꯂꯩꯅꯕꯁꯦ ꯑꯩ ꯇꯁꯦꯡꯅ ꯑꯩ ꯁꯤꯗꯤ ꯄꯥꯝꯗꯦ꯫ ꯑꯩ ꯑꯇꯣꯞꯄ ꯏꯚꯦꯟꯗꯁꯨ ꯉꯥꯏꯔꯦ꯫ ꯑꯗꯨꯒ ꯑꯩꯈꯣꯏ ꯑꯃꯅ ꯑꯃꯕꯨ ꯔꯦꯁꯄꯦꯛ ꯇꯧꯕꯤꯕ, ꯑꯩꯈꯣꯏ ꯏꯚꯦꯟ, ꯍꯣꯏ, ꯑꯩꯅ ꯕꯣꯛꯁꯤꯡꯕꯨꯁꯨ ꯔꯦꯁꯄꯦꯛ ꯇꯧꯐꯝ ꯊꯣꯛꯑꯦ, ꯕꯣꯛꯁꯤꯡꯅ ꯑꯩꯕꯨꯁꯨ ꯔꯦꯁꯄꯦꯛ ꯇꯧꯐꯝ ꯊꯣꯛꯑꯦ꯫ ꯍꯦꯛ ꯑꯦꯛꯖꯥꯝꯄꯜꯅꯦ ꯑꯩꯅ ꯑꯗꯨꯃꯥꯏꯅ, ꯁꯨꯃꯥꯏꯅ ꯑꯃꯒ ꯑꯃꯒ ꯌꯥꯝꯅ ꯔꯦꯁꯄꯦꯛ ꯇꯧꯅꯕ ꯃꯇꯝꯗ ꯍꯧꯖꯤꯛꯀꯥꯟꯒꯤ ꯁꯥꯟꯅꯔꯣꯏꯁꯤꯡꯁꯦ ꯌꯥꯝꯅ ꯔꯦꯁꯄꯦꯛ, ꯗꯤꯁꯤꯄ꯭ꯂꯤꯟꯁꯦ ꯌꯥꯝꯅ ꯋꯥꯠꯂꯦ꯫ ꯊꯧꯔꯣꯡ ꯀꯩꯁꯦ ꯌꯥꯝ ꯋꯥꯠꯂꯦ꯫ ꯑꯗꯨꯝ ꯃꯁꯥꯒꯤ ꯑꯗꯨꯝ ꯏꯒꯣꯁꯦ ꯑꯗꯨꯝ ꯃꯄꯥꯟ ꯊꯣꯛꯑꯒ ꯑꯗꯨꯝ ꯆꯠꯂꯦ ꯍꯥꯏꯇꯥꯔꯦ꯫ ꯁꯤꯒꯨꯝꯕ ꯑꯃꯁꯦ ꯇꯧꯍꯟꯅꯤꯡꯗꯦ ꯇꯁꯦꯡꯅ꯫ ꯁꯤ ꯌꯥꯎꯔꯒꯗꯤ ꯍꯥꯏꯇꯥꯔꯦ, ꯃꯥꯏ ꯄꯥꯛꯄꯁꯦ ꯉꯝꯃꯣꯏ꯫ ꯇꯁꯦꯡꯅ ꯀꯟꯅ ꯍꯣꯠꯅꯖꯔꯒꯁꯨ, ꯑꯗꯨꯅ ꯏꯁꯥꯅ ꯀꯟꯇ꯭ꯔꯣꯜ ꯇꯧꯖꯔꯒ ꯆꯠꯄꯤꯔꯒꯗꯤ ꯐꯥꯎꯕ ꯉꯝꯒꯅꯤ꯫ ꯑꯣꯀꯦ, ꯏꯒꯣ ꯌꯥꯎꯗꯕꯤꯗ ꯅꯣꯂꯨꯞꯅ ꯆꯠꯂꯒꯀꯣ꯫ ꯕꯝꯕꯝ, ꯑꯩꯈꯣꯏꯒꯤ ꯐꯥꯏꯇꯤꯡꯒꯤ ꯋꯥꯡꯃꯗ ꯕꯝꯕꯝꯅ ꯀꯩꯒꯨꯝꯕ ꯑꯩꯈꯣꯏꯒꯤ ꯐꯥꯏꯇꯔꯁꯦ ꯑꯣꯏꯔꯝꯗ꯭ꯔꯒꯗꯤꯀꯣ, ꯑꯇꯣꯞꯄ ꯁꯨꯝ ꯂꯩꯗꯅ ꯄ꯭ꯂꯥꯟ, ꯕꯤꯖꯤꯅꯦꯁ ꯄ꯭ꯂꯥꯟꯒꯨꯝꯕ ꯂꯩꯕ꯭ꯔꯥ? ꯑꯗꯒꯤ ꯀꯃꯦꯟꯇ꯭ꯔꯤꯒꯨꯝꯕ, ꯀꯣꯆꯤꯡꯒꯨꯝꯕꯒꯤ ꯍꯥꯡꯗꯣꯛꯀꯦ ꯀꯥꯏꯅꯒ ꯈꯟꯕꯒꯤ ꯄ꯭ꯂꯥꯟ ꯂꯩꯕ꯭ꯔꯥ? ꯀꯃꯥꯏꯅ ꯇꯧꯏ? ꯑꯩꯁꯦ ꯑꯥꯔꯃꯤ ꯑꯣꯏꯕꯁꯦ ꯌꯥꯝ ꯄꯥꯝꯃꯦ꯫ ꯑꯗꯣ ꯇ꯭ꯔꯥꯏꯗꯤ ꯌꯥꯝ ꯇꯧꯖꯔꯝꯃꯦ꯫ ꯍꯣꯏ꯫ ꯁꯤꯐꯥꯏ ꯑꯣꯏꯕꯁꯦ ꯑꯩ ꯌꯥꯝ ꯄꯥꯝꯃꯦ꯫ ꯑꯗꯨꯝ ꯑꯩ ꯋꯥꯈꯟꯗ ꯑꯗꯨꯝ ꯍꯦꯛ ꯄꯤꯛꯏꯉꯩꯗꯒꯤꯁꯨ ꯍꯧꯅ ꯑꯗꯨꯝ ꯄꯥꯝꯖꯔꯛꯑꯦ꯫ ꯑꯗꯨ ꯇ꯭ꯔꯥꯏ ꯃꯌꯥꯝ ꯇꯧꯔꯝꯃꯦ, SSB try ꯇꯧꯔꯝꯃꯦ, CRPF try ꯇꯧꯔꯝꯃꯦ, ꯑꯗꯨꯝ ꯁ꯭ꯄꯣꯔꯠ ꯀꯣꯇꯥꯗꯁꯨ ꯃꯌꯥꯝ ꯇ꯭ꯔꯥꯏ ꯇꯧꯔꯝꯃꯦ꯫ ꯑꯗꯨ ꯑꯩꯒꯤ ꯂꯥꯏꯕꯛ ꯊꯤꯕꯗ ꯑꯩ ꯂꯥꯏꯔꯤꯛ ꯍꯩꯇꯦ ꯍꯥꯏꯇꯥꯔꯃꯤꯅ ꯑꯌꯥꯝꯕꯅ ꯔꯤꯇꯟꯒꯨꯝꯕꯁꯤꯗ ꯌꯥꯝꯅ ꯑꯩ ꯌꯥꯝꯅ ꯈꯠꯇꯣꯔꯛꯑꯦ꯫ ꯃꯦꯗꯤꯀꯦꯜꯗꯁꯨ ꯈꯠꯇꯣꯔꯛꯄ ꯌꯥꯎꯋꯦ ꯔꯤꯇꯟꯗ꯫ ꯑꯗꯨ ꯂꯝꯖꯦꯜ ꯐꯤꯖꯤꯀꯦꯜꯗꯤ ꯑꯌꯥꯝꯕ ꯑꯩ ꯀꯩꯅꯣ ꯑꯣꯏ, ꯄꯥꯔꯐꯦꯛ ꯑꯣꯏ꯫ ꯑꯗꯨꯒ ꯔꯤꯇꯟꯒꯨꯝꯕꯗ ꯌꯥꯝ ꯑꯩ ꯂꯥꯏꯔꯤꯛꯁꯤ ꯇꯁꯦꯡꯅ ꯄꯨꯔꯥ ꯅꯤꯜꯅꯦ ꯍꯥꯏꯇꯥꯔꯦ꯫ ꯅꯤꯜꯅꯦ ꯍꯥꯏꯗꯤ ꯄꯨꯔꯥ ꯍꯥꯏꯇꯥꯔꯦ, ꯂꯥꯏꯔꯤꯛ ꯇꯝꯃꯒꯁꯨ ꯇꯝꯗꯕꯒ ꯆꯞ ꯃꯥꯟꯅꯩ ꯍꯥꯏꯇꯥꯔꯦ꯫ ꯑꯩ ꯑꯗꯨꯝ ꯁꯥꯟꯅꯕꯅ ꯍꯦꯟꯅ ꯂꯨꯏꯌꯦꯅ ꯀ꯭ꯂꯥꯁ ꯌꯥꯎꯈꯤꯗꯕ, ꯑꯦꯛꯖꯥꯝ ꯊꯥꯈꯤꯗꯕ, ꯑꯗꯨꯝꯕ ꯃꯌꯥꯝꯗꯨꯅ ꯑꯩꯉꯣꯟꯗ ꯑꯋꯥꯠꯄ ꯑꯋꯥꯠꯄ ꯉꯥꯛꯇ ꯑꯣꯏꯌꯦꯕ꯫ ꯑꯗꯨ ꯑꯩꯅ ꯁꯥꯟꯅꯕꯁꯦ ꯉꯥꯎꯖꯔꯨꯕꯗꯒꯤ ꯂꯥꯏꯔꯤꯛꯁꯦ ꯀꯩꯝꯇ ꯄꯨꯔꯥ ꯀꯩꯝ ꯈꯪꯗꯦ꯫ ꯑꯗꯨꯅ ꯄꯨꯔꯥ ꯅꯤꯜꯅꯦ꯫ ꯑꯗꯨꯗꯨꯅ ꯊꯕꯛ ꯆꯪꯅꯤꯡꯉꯒꯁꯨ ꯐꯪꯗꯕꯤ, ꯑꯗꯨꯃꯥꯏꯅ ꯆꯪꯒꯦꯗꯤ ꯈꯟꯖꯔꯒ ꯑꯗꯨꯝ ꯐꯪꯉꯛꯇꯕ ꯃꯌꯥꯝꯗꯣ ꯑꯗꯨꯃꯥꯏꯅ ꯂꯩ꯫ ꯑꯗꯨꯕꯨ ꯍꯧꯖꯤꯛ ꯐ꯭ꯌꯨꯆꯔꯗꯗꯤ ꯑꯩ ꯑꯆꯧꯕ, ꯑꯩ ꯍꯧꯖꯤꯛ ꯂꯩꯔꯤꯕ ꯑꯦꯁꯇꯦꯛ ꯐꯥꯏꯠ ꯁ꯭ꯇꯨꯗꯤꯑꯣꯁꯦ, ꯁꯤꯒꯤ ꯆꯥꯎꯅ ꯍꯥꯡꯉꯒ, ꯇꯁꯦꯡꯅ ꯑꯩꯅ ꯉꯁꯤ ꯐꯥꯏꯇꯔ ꯑꯣꯏ ꯉꯝꯖꯩꯁꯦ ꯑꯦꯁꯇꯦꯛ ꯂꯩꯔꯝꯕꯒꯤꯁꯨ ꯑꯣꯏꯔꯤꯅꯦ꯫ ꯑꯗꯨꯝ ꯍꯥꯏꯗꯤ ꯃꯣꯏꯅ ꯑꯦꯁꯇꯦꯛ ꯐꯥꯏꯠ ꯁ꯭ꯇꯨꯗꯤꯑꯣꯅ ꯐꯖꯅ ꯌꯦꯡꯁꯤꯟꯕꯤ꯫ ꯏꯀ꯭ꯋꯤꯞꯃꯦꯟꯗꯒꯤ ꯀꯩꯗꯒꯤ, ꯍꯣꯏ, ꯑꯇꯩ ꯑꯇꯩ ꯉꯝꯗ꯭ꯔꯒꯁꯨ ꯏꯀ꯭ꯋꯤꯞꯃꯦꯟ ꯀꯩ ꯑꯩ ꯑꯝꯇ ꯋꯥꯠꯍꯟꯗꯦ꯫ ꯇ꯭ꯔꯦꯅꯤꯡ, ꯍꯧꯖꯤꯛ ꯑꯩ ꯇ꯭ꯔꯦꯅꯤꯡ ꯑꯩꯅ ꯍꯦꯛ ꯍꯧꯔꯛꯄꯗꯒꯤꯅ ꯉꯁꯤꯐꯥꯎ ꯂꯨꯄꯥ ꯑꯃꯠꯇ ꯇ꯭ꯔꯦꯅꯤꯡ ꯐꯤꯁ ꯂꯧꯕꯤꯗꯅ ꯑꯩ ꯍꯧꯖꯤꯛ ꯇ꯭ꯔꯦꯅꯤꯡ ꯇꯧꯍꯟꯕꯤꯔꯦ꯫ ꯑꯗꯨꯅ ꯑꯦꯁꯇꯦꯛ ꯂꯩꯔꯝꯕꯒꯤ ꯑꯩꯁꯨ ꯁꯥꯟꯅꯕ ꯉꯝꯖꯩꯅꯦ꯫ ꯑꯗꯨꯅ ꯑꯦꯁꯇꯦꯛꯀꯤ ꯃꯈꯥꯗ ꯑꯆꯧꯕ ꯖꯤꯝ ꯑꯃ ꯍꯥꯡꯉꯒ, ꯐ꯭ꯔꯤꯗ, ꯄꯨꯔꯥ ꯐ꯭ꯔꯤꯗ ꯃꯌꯥꯝꯁꯦ ꯄꯨꯔꯥ ꯁꯦꯕꯥ ꯇꯧꯊꯣꯛꯀꯦꯅ ꯈꯜꯂꯦ, ꯑꯗꯨꯃꯥꯏꯅ꯫ ꯌꯥꯝ ꯅꯨꯡꯉꯥꯏꯖꯩ꯫ ꯕꯝꯕꯝꯒꯤ ꯑꯩꯈꯣꯏꯒꯤ ꯍꯧꯖꯤꯛ ꯐꯥꯎꯕꯗ ꯂꯥꯛꯏꯕ ꯖꯔꯅꯤꯁꯤꯗꯀꯣ, ꯀꯅꯥꯗꯒꯗꯤ ꯀ꯭ꯔꯦꯗꯤꯠ ꯄꯤꯅꯤꯡꯉꯤ? ꯑꯩ ꯁꯤꯁꯦ ꯑꯍꯥꯟꯕꯗ ꯑꯩꯒꯤ ꯏꯃꯥ, ꯑꯗꯒꯤ ꯑꯩꯒꯤ ꯐꯦꯃꯤꯂꯤ, ꯑꯗꯒꯤ ꯑꯣꯖꯥ ꯒꯨꯔꯨ, ꯃꯅꯤꯄꯨꯔ ꯃꯌꯥꯝꯗ ꯄꯤꯅꯤꯡꯉꯤ꯫ ꯃꯔꯝꯗꯤ ꯑꯩ ꯏꯃꯥꯅ ꯁꯞꯄꯣꯔꯠ ꯇꯧꯔꯝꯗꯦ, ꯇꯧꯔꯝꯗ꯭ꯔꯒꯁꯨ, ꯇꯧꯗ꯭ꯔꯒꯁꯨ, ꯑꯩꯅ ꯄꯩꯁꯥ ꯀꯣꯏꯊꯤ ꯊꯤꯔꯨꯔꯒ ꯑꯩꯈꯣꯏ ꯂꯩꯔꯛꯇꯕ ꯃꯇꯝꯗꯗꯤ ꯏꯃꯥꯗ ꯅꯠꯇꯅ ꯑꯃꯠꯇ ꯑꯇꯩ ꯑꯝꯇ ꯂꯩꯇꯦ ꯍꯥꯏꯕ ꯑꯃ, ꯑꯗꯨꯅ ꯕꯕꯥꯁꯨ ꯂꯩꯈꯤꯗ꯭ꯔꯦ꯫ ꯑꯗꯨꯅ ꯏꯃꯥꯗ ꯅꯠꯇ꯭ꯔꯗꯤ ꯑꯩꯒꯤ ꯅꯤꯡꯉꯥꯏ ꯇꯧꯐꯝꯁꯦ ꯂꯩꯇꯦ꯫ ꯑꯩꯈꯣꯏ ꯃꯥꯅ ꯍꯥꯏꯅꯤ, "ꯅꯪꯅ ꯑꯩꯉꯣꯟꯗ ꯅꯞꯁꯤꯜꯂꯛꯏꯁꯦ, ꯑꯩꯅ ꯄꯩꯁꯥ ꯍꯥꯏꯔꯝꯗꯥꯏꯁꯦ ꯑꯩꯈꯣꯏ ꯃꯥꯏ ꯇꯝꯄꯥꯛꯇ ꯍꯦꯛ ꯇꯨꯝꯃꯦ꯫ ꯑꯩꯈꯣꯏ ꯃꯥꯏ ꯈꯨꯗꯥꯡꯁꯦ ꯍꯦꯛꯇ ꯉꯥꯔꯒ ꯑꯗꯨꯝ ꯉꯥꯔꯗꯣꯏꯅꯤ꯫ ꯅꯪꯅ ꯑꯩꯉꯣꯟꯗ ꯅꯞꯄꯛꯏꯁꯦ ꯄꯩꯁꯥ ꯍꯥꯏꯔꯝꯗꯥꯏ ꯑꯣꯏꯔꯝꯒꯅꯤꯅꯦ" ꯍꯥꯏꯗꯣꯏꯅꯦ꯫ ꯑꯩꯅ "ꯃꯥꯅꯦ" ꯍꯥꯏꯗꯣꯏꯅꯦ꯫ ꯑꯗꯨꯅ ꯑꯩꯈꯣꯏ ꯃꯥꯅ ꯑꯗꯨꯝ ꯍꯥꯏꯇꯥꯔꯦ, ꯑꯁ, ꯑꯩꯒꯤ ꯎꯄꯥꯏ ꯂꯩꯔꯛꯇꯕ ꯃꯇꯝꯗꯗꯤ ꯏꯃꯥ ꯅꯠꯇꯅ ꯀꯅꯥꯝ ꯂꯩꯇꯦ꯫ ꯑꯗꯨꯅ ꯏꯃꯥ ꯑꯃꯗꯤ ꯑꯗꯒꯤ ꯑꯩꯒꯤ ꯐꯦꯃꯤꯂꯤꯁꯤꯡꯁꯨ ꯌꯥꯝ ꯀꯩꯅꯣꯗꯣ ꯄꯤꯅꯤꯡꯉꯦ꯫ ꯑꯗꯨꯒ ꯑꯣꯖꯥ ꯒꯨꯔꯨꯁꯦ ꯂꯩꯔꯝꯗ꯭ꯔꯒꯗꯤ ꯑꯩꯅ ꯉꯁꯤ ꯁꯨꯃꯥꯏꯅ ꯊꯣꯛꯆꯩꯁꯦ ꯊꯣꯛꯄꯁꯨ ꯐꯪꯉꯝꯃꯣꯏ꯫ ꯑꯗꯨꯒ ꯃꯅꯤꯄꯨꯔ ꯃꯤꯌꯥꯝꯅ ꯑꯩꯕꯨ ꯄꯨꯊꯣꯛꯄꯤꯕꯅꯦ꯫ ꯑꯩꯗꯤ ꯀꯩꯁꯨ ꯍꯥꯏꯗꯤ ꯑꯩꯅ ꯏꯟꯇꯔꯅꯦꯁꯅꯦꯜ ꯆꯠꯄ ꯀꯥꯏꯁꯦ ꯑꯩ ꯇꯁꯦꯡꯅ ꯉꯝꯖꯗꯦ ꯍꯥꯏꯇꯥꯔꯦ꯫ ꯑꯗꯨ ꯑꯩ ꯐꯥꯏꯠ ꯈꯔ ꯅꯦꯁꯅꯦꯜ ꯐꯥꯏꯠ ꯃꯌꯥꯝ ꯁꯥꯟꯅꯅꯕ ꯍꯣꯠꯅꯕꯗ ꯏꯁꯥꯒꯤ ꯂꯧꯕꯧ ꯌꯣꯟꯊꯣꯛꯑꯒ ꯁꯥꯟꯅꯔꯛꯑꯕꯅꯦ ꯍꯥꯏꯇꯥꯔꯦ꯫ ꯑꯩꯒꯤ ꯆꯥꯛ ꯆꯦꯡ ꯄꯨꯊꯣꯛꯏꯕ ꯍꯥꯏꯇꯥꯔꯦ, ꯑꯩꯒꯤ ꯅꯣꯡꯃꯒꯤ ꯆꯥꯔꯤꯕ ꯊꯣꯛꯐꯝ ꯍꯥꯏꯇꯥꯔꯦ, ꯂꯧꯁꯤꯐꯥꯎ ꯌꯣꯟꯊꯣꯛꯑꯒ ꯑꯩ ꯁꯥꯟꯅꯕꯒꯤ ꯊꯥꯗꯈ꯭ꯔꯕꯅꯦ꯫ ꯑꯗ ꯄꯨꯂꯣꯏ ꯂꯣꯏꯔꯦ꯫ ꯑꯗꯣ ꯑꯗꯨꯝ ꯍꯥꯏꯅ ꯃꯊꯪꯗꯤ ꯀꯩ ꯌꯣꯟꯗꯣꯏꯅꯣ ꯑꯩ ꯈꯪꯗ꯭ꯔꯦ ꯍꯥꯏꯗꯤ ꯏꯁꯥꯗ ꯑꯗꯨꯝ ꯅꯨꯡꯉꯥꯏꯖꯗꯕ, ꯍꯥꯏꯗꯤ ꯌꯣꯟꯅꯤꯡꯉꯥꯏ ꯂꯩꯁꯜꯂꯛꯇ꯭ꯔꯦ ꯍꯥꯏꯇꯥꯔꯦ꯫ ꯑꯩꯅ ꯁꯤꯁꯤꯃ ꯍꯣꯠꯅꯅꯕ ꯍꯣꯠꯅꯔꯛꯄꯗ ꯑꯗꯨꯅ ꯑꯗꯨꯃꯥꯏꯅ ꯇꯧꯋꯦ꯫ ꯑꯗꯨꯅ ꯃꯅꯤꯄꯨꯔ ꯃꯤꯌꯥꯝꯅ ꯑꯩ ꯄꯨꯊꯣꯛꯄꯤꯕꯅꯦ꯫ ꯑꯩꯒꯤꯗꯤ ꯀꯩꯝꯇ ꯂꯩꯖꯗ꯭ꯔꯦ, ꯑꯩ ꯍꯧꯖꯤꯛ ꯂꯣꯏ ꯂꯣꯏꯔꯦ, ꯑꯩ ꯄꯨꯔꯥ ꯀꯣꯏ ꯍꯥꯏꯇꯥꯔꯦ꯫ ꯑꯗꯣ ꯄꯩꯁꯥ ꯈꯔ ꯐꯪꯉꯛꯄꯗꯨꯁꯨ ꯑꯗꯨꯝ ꯄꯨꯊꯣꯛꯈꯤꯕ ꯄꯩꯁꯥꯗꯨ ꯑꯗꯨꯝ ꯍꯟꯖꯤꯟꯅꯕ ꯍꯣꯠꯅꯕꯗ ꯉꯝꯗꯦ ꯇꯁꯦꯡꯅ꯫ ꯑꯗꯨꯅ ꯑꯍꯣꯕ ꯑꯃꯗꯤ ꯑꯗꯨꯝ ꯑꯍꯣꯕ ꯑꯃꯗꯤ ꯑꯗꯨꯝ ꯂꯩꯔꯦ ꯍꯥꯏꯇꯥꯔꯦ꯫ ꯑꯗꯨꯃꯥꯏꯅ ꯂꯩꯕꯅꯤꯅ ꯁꯤꯁꯤ ꯄꯨꯈꯠꯂꯛꯅꯕ ꯍꯣꯠꯅꯕꯗ ꯌꯥꯝ ꯋꯥꯏ꯫ ꯑꯗꯨꯅ ꯇꯁꯦꯡꯅ ꯑꯗꯨꯅ ꯃꯅꯤꯄꯨꯔ ꯃꯤꯌꯥꯝꯅ ꯇꯁꯦꯡꯅ ꯄꯨꯊꯣꯛꯄꯤꯕꯅꯦ ꯑꯩꯗꯤ꯫ ꯑꯗꯨꯅ ꯃꯌꯥꯝꯒꯤ ꯁꯞꯄꯣꯔꯠ ꯃꯇꯨꯡꯗꯁꯨ ꯉꯥꯏꯖꯔꯤ꯫ ꯃꯌꯥꯝ ꯌꯥꯎꯗ꯭ꯔꯒꯗꯤ ꯑꯩꯅ ꯆꯠꯅꯤꯡꯉꯤꯕ, ꯌꯧꯅꯤꯡꯉꯤꯕ ꯃꯐꯝꯁꯤꯡꯁꯦ ꯌꯧꯕ ꯉꯝꯃꯣꯏ꯫ ꯁꯤꯃꯁꯨ ꯍꯥꯏꯖꯅꯤꯡꯉꯤ꯫ ꯃꯇꯨꯡꯗꯁꯨ ꯁꯞꯄꯣꯔꯠ ꯇꯧꯕꯤꯌꯣꯅ ꯍꯥꯏꯖꯅꯤꯡꯉꯤ꯫ ꯕꯝꯕꯝꯁꯦ ꯑꯗꯨꯝ ꯃꯌꯥꯝꯅꯁꯨ ꯍꯦꯟꯅ ꯁꯛ ꯈꯪꯅꯔꯦ ꯍꯧꯖꯤꯛꯇꯤꯀꯣ꯫ ꯃꯌꯥꯝꯅꯁꯨ ꯅꯨꯡꯁꯤꯕꯤꯔꯒ ꯁꯞꯄꯣꯔꯠ ꯍꯟꯖꯟ ꯍꯟꯖꯟꯅꯕꯨꯗꯤ ꯍꯥꯏ꯫ ꯃꯌꯥꯝꯅꯁꯨ ꯅꯨꯡꯁꯤꯕꯤꯔꯒ ꯕꯝꯕꯝꯒꯨꯝꯕ ꯑꯃ ꯐꯥꯏꯇꯔꯁꯤ ꯂꯦꯝꯅ ꯃꯥꯡꯍꯟꯅꯤꯡꯗꯦ꯫ ꯑꯗꯨꯗꯨꯅ ꯕꯝꯕꯝꯗ ꯑꯩꯈꯣꯏ ꯃꯌꯥꯝ ꯆꯪꯉꯒ ꯃꯇꯦꯡ ꯄꯥꯡꯍꯟꯅꯤꯡꯕꯒꯤ ꯃꯇꯥꯡ ꯑꯗꯨꯅꯤ ꯍꯥꯏꯖꯔꯤꯁꯦ꯫ ꯕꯝꯕꯝ, ꯑꯩꯈꯣꯏ ꯍꯧꯖꯤꯛ ꯕꯝꯕꯝꯁꯦ ꯃꯌꯥꯝꯅ ꯑꯗꯨꯝ ꯁꯛ ꯈꯪꯕꯤꯔꯦ꯫ ꯑꯗꯨꯅ ꯕꯝꯕꯝꯒꯤꯁꯨ ꯐꯦꯟꯁ ꯃꯌꯥꯝ ꯑꯃꯗꯤ ꯂꯩꯔꯝꯗꯣꯏꯅꯦꯕ꯫ ꯐꯦꯟꯁꯁꯤꯡꯁꯤꯗ ꯑꯩꯈꯣꯏ ꯕꯝꯕꯝꯒꯤ ꯁꯥꯏꯠꯇꯒꯤ ꯀꯔꯤ ꯃꯦꯁꯦꯖꯀꯗꯤ ꯄꯤꯅꯤꯡꯉꯤ? ꯇꯁꯦꯡꯅ ꯑꯩꯈꯣꯏ ꯑꯩꯒꯤꯗꯤ ꯀꯩ ꯍꯥꯏꯇꯥꯔꯦ, ꯑꯗꯨꯝ ꯑꯩꯒꯤ ꯐꯦꯟꯁꯤꯡꯁꯦ ꯀꯃꯦꯟ ꯄꯤꯕꯗ ꯁꯨꯝ ꯍꯥꯏꯔꯒꯦ, ꯑꯗꯨꯝ ꯕꯦꯗ ꯀꯃꯦꯟ ꯄꯤꯕꯤꯔꯛꯄꯁꯤꯡꯁꯤꯁꯨ ꯑꯩꯒꯤ ꯀꯩꯅꯣ ꯂꯣꯏ ꯂꯧꯋꯦ꯫ ꯑꯩꯒꯤꯗꯤ ꯄꯨꯝꯅꯃꯛ ꯑꯩꯒꯤ ꯃꯤ ꯉꯥꯛꯇꯅꯦ ꯍꯥꯏꯇꯥꯔꯦ꯫ ꯑꯩꯒꯤ ꯃꯤ ꯉꯥꯛꯇꯅꯦ꯫ ꯑꯗꯨꯝ ꯍꯥꯏꯗꯤ ꯐꯠꯇꯕ ꯍꯥꯏꯕꯤꯔꯁꯨ ꯑꯩꯗꯤ ꯄꯣꯖꯤꯇꯤꯕ ꯂꯣꯝꯗ ꯂꯣꯏ ꯑꯩꯅ ꯎꯏꯌꯦ꯫ ꯑꯗꯨꯝ ꯍꯥꯏꯗꯤ ꯑꯐꯕ ꯂꯣꯝꯗ ꯂꯣꯏ, ꯑꯐꯕ ꯃꯥꯏꯀꯩꯗ ꯂꯣꯏ ꯎꯏ꯫ ꯑꯗꯨꯅ ꯃꯌꯥꯝꯗ ꯑꯩ ꯍꯥꯏꯖꯅꯤꯡꯕꯁꯤꯗꯤ ꯍꯦꯟꯅ ꯍꯦꯟꯅ ꯑꯩꯕꯨ ꯆꯩꯕꯤꯌꯨ, ꯍꯦꯟꯅ ꯍꯦꯟꯅ ꯉꯥꯡꯕꯤꯌꯨ꯫ ꯇꯁꯦꯡꯅ ꯍꯣꯏ, ꯑꯩꯅ ꯁꯣꯁꯦꯜ ꯃꯦꯗꯤꯌꯥ ꯄꯥꯏꯔꯤꯁꯤꯁꯨ ꯑꯇꯩꯒꯤ ꯅꯠꯇꯦ꯫ ꯑꯩꯗꯤ ꯍꯣꯏ, ꯀꯅꯥꯒꯨꯝꯕ ꯑꯝꯇꯗꯤ ꯇꯝꯃꯨꯕ ꯂꯩꯇꯕꯅꯤꯅ ꯑꯩꯅ ꯇꯧꯔꯤꯕ, ꯅꯨꯡꯇꯤꯒꯤ ꯇꯧꯔꯤꯕ ꯄꯣꯠꯇꯣ ꯑꯞꯂꯣꯗ ꯇꯧꯔꯒ ꯃꯌꯥꯝꯅ ꯁꯦꯝꯗꯣꯛꯄꯤꯔꯛꯄ, ꯃꯌꯥꯝꯅ ꯉꯥꯡꯕꯤꯔꯛꯄ, "ꯑꯦ ꯕꯝ, ꯅꯪ ꯑꯗꯨ ꯄꯥꯝꯗꯦ, ꯑꯗꯨ ꯇꯧꯒꯅꯨ, ꯑꯗꯨ ꯇꯧꯒꯅꯨ, ꯇ꯭ꯔꯦꯅꯤꯡ ꯇꯧꯔꯒ ꯑꯗꯨꯃꯥꯏꯅ ꯇꯧꯕ ꯌꯥꯗꯦ"꯫ ꯍꯨꯃꯥꯡꯃꯛꯇ ꯁꯨꯝꯃꯒꯁꯨ ꯑꯣꯖꯥꯈꯩ ꯑꯗꯨꯝ ꯂꯩ ꯃꯌꯥꯝ, "ꯑꯁ, ꯅꯪ ꯍꯨꯃꯥꯡ ꯁꯨꯝꯕ ꯐꯠꯇꯦ, ꯅꯁꯥ ꯁꯣꯛꯀꯅꯤ, ꯑꯗꯨ ꯆꯥꯕ ꯌꯥꯏ, ꯌꯥꯗꯦ"꯫ ꯑꯩꯉꯣꯟꯗ ꯑꯗꯨꯃꯥꯏꯅ ꯄꯤꯕꯤꯔꯛꯄꯗꯨꯅ ꯑꯩ ꯉꯁꯤ ꯐꯥꯎꯗ ꯑꯩꯒꯤ ꯀꯩꯅꯣ ꯑꯣꯏꯔꯒ ꯍꯥꯏꯇꯥꯔꯦ, ꯁꯦꯝꯗꯣꯛꯆꯔꯒ ꯆꯠꯆꯔꯤꯅꯤ꯫ ꯑꯗꯨꯅ ꯃꯌꯥꯝꯅ ꯆꯩꯕꯤꯔꯛꯄ, ꯉꯥꯡꯕꯤꯔꯛꯄ, ꯑꯩ ꯇꯁꯦꯡꯅ ꯑꯩ ꯊꯃꯣꯏ ꯁꯦꯡꯅ ꯑꯩ ꯂꯧꯁꯤꯟꯖꯔꯤ꯫ ꯑꯗꯨ ꯃꯈꯥ ꯇꯥꯅꯁꯨ ꯑꯗꯨꯝ ꯃꯌꯥꯝꯅ ꯆꯩꯕꯤꯔꯤ, ꯉꯥꯡꯕꯤꯔꯤ ꯈꯨꯗꯤꯡꯒꯤ ꯑꯩ ꯍꯦꯟꯅ ꯍꯦꯟꯅ ꯑꯐꯕꯁꯨ ꯑꯣꯏꯗꯣꯏꯅꯤ꯫ ꯑꯗꯨꯅ ꯑꯩꯗꯤ ꯃꯌꯥꯝ ꯑꯗꯨꯝ, ꯑꯩ ꯑꯗꯨꯝ ꯍꯥꯟꯅꯒꯨꯝꯅ ꯑꯗꯨꯝ ꯀꯩꯅꯣ ꯇꯧꯕꯤꯌꯣ꯫ ꯑꯗꯨꯅ ꯑꯩꯒꯤ ꯄꯨꯟꯁꯤꯗ ꯑꯗꯨꯝ ꯏꯒꯣ ꯑꯗꯩ ꯅꯥꯄꯜ ꯌꯥꯎꯗꯅ ꯆꯠꯄꯁꯨ ꯉꯝꯕ ꯑꯣꯏꯖꯒꯦ꯫ ꯑꯗꯨꯅ ꯑꯗꯨꯝ ꯃꯌꯥꯝꯅ ꯑꯗꯨꯝ ꯀꯩꯅꯣ ꯇꯧꯕꯤꯌꯣ ꯍꯥꯏ꯫ ꯃꯌꯥꯝꯁꯤꯅ ꯍꯥꯏꯔꯛꯇꯣꯏꯅꯦ ꯑꯩꯒꯤ ꯑꯁꯣꯏꯕ ꯑꯔꯥꯟꯕꯗꯣ, ꯑꯗꯨꯗꯒꯤ ꯇꯝꯖꯗꯣꯏꯅꯦꯕ꯫ ꯃꯥꯅꯦ, ꯑꯗꯨꯝ ꯍꯥꯏꯕꯤ ꯑꯩꯒꯤꯗꯤ, ꯑꯗꯨꯝ ꯃꯌꯥꯝꯁꯨ ꯑꯗꯨꯝ ꯇꯧꯕꯤ꯫ ꯑꯗ ꯑꯩꯅ ꯀꯩꯅꯣꯝ ꯍꯥꯏꯕꯁꯦ ꯑꯗꯨꯝ ꯗꯦꯂꯤꯒꯤ ꯑꯗꯨꯝ ꯑꯩ ꯇ꯭ꯔꯦꯅꯤꯡ ꯇꯧꯕꯗꯣ ꯊꯥꯒꯠꯂꯦ꯫ "ꯑꯦ, ꯅꯪꯒꯤꯗꯣ ꯑꯗꯨ ꯁꯣꯏꯔꯦ", ꯑꯗꯨꯝ ꯆꯤꯟꯊꯣꯛꯄꯤꯔꯛꯄ ꯂꯩ꯫ ꯑꯗꯨ ꯅꯠꯇ꯭ꯔꯗꯤ ꯑꯩꯁꯨ ꯇ꯭ꯔꯦꯅꯤꯡ ꯇꯧꯕ ꯈꯣꯠꯄ ꯑꯩꯒꯤ ꯇꯧꯐꯝ ꯂꯩꯇꯕꯅꯤꯅ ꯑꯩ ꯌꯥꯝ ꯋꯥꯏ꯫ ꯑꯗꯨꯅ ꯑꯗꯨꯃꯥꯏꯅ ꯃꯌꯥꯝ ꯁꯦꯝꯗꯣꯛꯄꯤꯔꯛꯄꯗꯨꯅ ꯑꯩꯉꯣꯟꯗ ꯑꯃꯨꯛ, ꯑꯩꯁꯨ ꯑꯃꯨꯛ ꯁꯦꯝꯗꯣꯛꯆꯕ ꯏꯁꯥꯅ꯫ ꯑꯗꯨꯃꯥꯏꯅ ꯌꯥꯝ ꯅꯣꯂꯦꯖ ꯇꯧꯋꯦ꯫ ꯑꯃ ꯑꯣꯏꯗꯣꯏꯕ꯫ ꯄꯥꯔꯁꯣꯅꯦꯜ ꯑꯣꯏꯅ ꯃꯦꯁꯦꯖꯀꯁꯨ ꯊꯥꯕꯤꯔꯛꯄ ꯌꯥꯎꯋꯦ꯫ "ꯑꯦ, ꯁꯨꯃꯥꯏꯅ ꯇꯧ, ꯁꯨꯃꯥꯏꯅ ꯇꯧ, ꯁꯤ ꯁꯦꯝꯗꯣꯛꯑꯣ"꯫ ꯍꯣꯏ, ꯊꯤꯅ ꯉꯥꯡꯕꯤꯔꯛꯄ ꯑꯣꯏꯇꯥꯔꯁꯨ ꯑꯩꯗꯤ ꯑꯗꯨꯝ ꯃꯤꯅ ꯁꯤ ꯄꯥꯝꯗ ꯃꯥꯜꯂꯦ ꯍꯥꯏ ꯑꯗꯨꯝ ꯁꯦꯝꯗꯣꯛꯆꯕ ꯑꯗꯨꯃꯥꯏꯅ ꯇꯧꯋꯦ꯫ ꯑꯩꯈꯣꯏ ꯃꯊꯪꯒꯤ ꯕꯝꯕꯝꯒꯤ ꯂꯟꯗꯟꯗ ꯆꯠꯀꯗꯧꯔꯤꯕ ꯏꯟꯇꯔꯅꯦꯁꯅꯦꯜ ꯐꯥꯏꯠꯁꯤꯗꯁꯨ ꯃꯥꯏ ꯄꯥꯛꯄ ꯑꯣꯏꯕꯤꯔꯛꯎ ꯍꯥꯏꯅꯁꯨ ꯊꯝꯖꯔꯤ꯫ ꯑꯗꯨꯒ ꯕꯝꯕꯝꯒꯤ ꯑꯆꯤꯟꯕ ꯃꯇꯝ ꯃꯌꯥꯝ ꯑꯃ ꯀꯥꯏꯊꯣꯛꯄꯤꯔꯒ ꯑꯩꯈꯣꯏꯒꯤ ꯁ꯭ꯇꯨꯗꯤꯑꯣꯗ ꯂꯦꯡꯕꯤꯔꯛꯂꯒ ꯑꯩꯈꯣꯏꯒ ꯉꯥꯏꯍꯥꯛꯇꯪ ꯋꯥꯔꯤ ꯋꯥꯇꯥꯏ ꯁꯥꯕꯒꯤ ꯇꯥꯟꯖꯥ ꯑꯃ ꯐꯪꯖꯕꯁꯤꯁꯨ ꯍꯥꯏꯅꯤꯡꯉꯥꯏ ꯂꯩꯇꯅ ꯊꯥꯒꯠꯆꯔꯤ꯫ ꯕꯝꯕꯝꯅ ꯇꯧ ꯇꯧꯔꯨꯕ ꯈꯨꯗꯤꯡꯃꯛꯇꯁꯨ ꯑꯐꯕ ꯃꯥꯏ ꯄꯥꯛꯄ ꯃꯥꯡꯒꯣꯜ ꯑꯣꯏꯕ ꯑꯣꯏꯕꯤꯌꯨ ꯍꯥꯏꯅ ꯑꯩꯈꯣꯏꯒꯤ ISTVꯒꯤ ꯁꯥꯏꯠꯇꯒꯤꯁꯨ ꯋꯤꯁ ꯄꯤꯖꯔꯤ꯫ ꯊꯥꯒꯠꯆꯔꯤ ꯕꯝꯕꯝ꯫ ꯉꯁꯤꯒꯤ ꯑꯣꯏꯅꯗꯤ ꯈꯨꯟꯅꯥꯏꯁꯤꯒꯤ ꯃꯅꯤ ꯍꯥꯏꯔꯤꯕ ꯊꯧꯔꯝ ꯑꯁꯤ ꯂꯣꯏꯁꯤꯜꯂꯛꯄꯒꯤ ꯃꯇꯥꯡ ꯑꯗꯨ ꯌꯧꯁꯤꯜꯂꯛꯂꯦ꯫ ꯃꯊꯪ ꯑꯅꯧꯕ ꯒꯦꯁ ꯑꯃꯃꯨꯛ ꯄꯨꯗꯨꯅ ꯂꯥꯛꯆꯒꯦ꯫ ꯉꯁꯤꯒꯤ ꯑꯣꯏꯅꯗꯤ ꯀꯥꯏꯅꯅꯕ ꯌꯥꯊꯪ ꯅꯤꯖꯔꯤ꯫